ꯁꯣꯟꯅꯔꯝꯃꯤ ꯍꯥꯏꯅꯔꯝꯃꯤ꯫ ꯍꯧꯖꯤꯛ ꯑꯃꯁꯨꯡ ꯀꯌꯥꯃꯠ ꯐꯥꯎꯕꯒꯤ ꯑꯣꯏꯅ ꯂꯥ ꯏꯂꯥꯍ ꯏꯜꯂꯜꯂꯥꯍꯒ ꯂꯣꯏꯅꯕꯅ ꯀꯔꯤ ꯋꯥꯍꯩꯅꯣ? ꯃꯨꯍꯝꯃꯗꯨ ꯔꯁꯨꯂꯨꯜꯂꯥꯍ꯫ ꯑꯅꯤꯃꯛꯁꯤ ꯌꯥꯗꯕ ꯇꯥꯔꯗꯤ ꯂꯥ ꯏꯂꯥꯍ ꯏꯜꯂꯜꯂꯥꯍꯗꯤ ꯌꯥꯔꯦꯀꯣ, ꯑꯜꯂꯥꯍꯗꯒꯤ ꯍꯦꯟꯅ ꯂꯥꯠꯄꯗ ꯃꯇꯤꯛ ꯆꯥꯕ ꯀꯅꯥꯝꯇ ꯂꯩꯇꯦꯅꯦ ꯍꯥꯏꯔꯒ ꯃꯨꯍꯝꯃꯗꯨ ꯔꯁꯨꯂꯨꯜꯂꯥꯍ ꯍꯥꯏꯁꯤ ꯌꯥꯗꯕ ꯇꯥꯔꯗꯤ ꯃꯍꯥꯛ ꯃꯨꯁꯜꯃꯥꯟ ꯑꯣꯏꯒꯗ꯭ꯔꯥ? ꯑꯣꯏꯔꯣꯏ꯫ ꯇꯣ ꯃꯨꯍꯝꯃꯗ ꯑꯜꯂꯥꯍꯒꯤ ꯔꯁꯨꯜꯅꯤ ꯍꯥꯏꯕꯁꯤꯁꯨ ꯊꯃꯣꯏꯗ ꯆꯦꯠꯅ ꯊꯥꯖꯕ, ꯑꯣꯔ ꯃꯥꯒꯤ ꯃꯇꯧ ꯇꯝꯃꯒꯇ ꯍꯤꯡꯒꯅꯦꯅ ꯈꯟꯕ, ꯁꯤꯁꯨ ꯖꯔꯨꯔꯤꯅꯦꯕ, ꯏꯃꯥꯟꯒꯤ ꯁꯔꯨꯛ ꯑꯃꯅꯤ, ꯄꯥꯔꯠ ꯑꯃꯅꯤ꯫ ꯇꯣ ꯚꯥꯏ, ꯑꯄꯪꯕ ꯕꯟꯗꯤꯁꯤꯡꯅ ꯃꯁꯤꯒꯤ ꯋꯥꯐꯝꯁꯤꯕꯨ ꯈꯟꯊꯗꯕꯤꯗ ꯏꯄꯥ ꯏꯄꯨꯒꯤ ꯆꯠꯅꯕꯤꯅꯤ, ꯃꯈꯣꯏꯅ ꯂꯥꯠꯂꯝꯕꯁꯤꯡꯗꯨ ꯑꯩꯈꯣꯏꯁꯨ ꯂꯥꯠꯀꯗꯕꯅꯤ, ꯂꯥꯠꯅꯔꯤ ꯃꯌꯥꯝꯁꯦ ꯃꯔꯥꯏꯕꯛ ꯊꯤꯔꯝꯂꯦ꯫ ꯗꯨꯅꯤꯌꯥꯒꯤ ꯑꯣꯏꯅ ꯑꯐ ꯐꯠꯇ ꯂꯣꯏꯅ ꯈꯟꯊꯕ ꯉꯝꯃꯤ, ꯕ꯭ꯔꯦꯟ ꯋꯥꯡꯉꯤ, ꯅꯣꯂꯦꯖ ꯋꯥꯡꯉꯤ, MAꯅꯤ, BAꯅꯤ, ꯂꯦꯀꯤꯟ ꯃꯄꯨꯒꯤ ꯃꯇꯥꯡꯗ ꯔꯤꯁꯔꯆ ꯇꯧꯗꯦ, ꯊꯤꯖꯤꯟꯗꯦ꯫ ꯃꯄꯨꯁꯤ ꯀꯅꯥꯅ ꯑꯣꯏꯕ ꯌꯥꯒꯦ? ꯇꯣ ꯚꯥꯏ, ꯑꯜꯂꯥꯍ ꯄꯥꯛꯅ ꯑꯩꯈꯣꯏ ꯅꯈꯣꯏꯕꯨ ꯀꯔꯤꯝꯇ ꯊꯤꯖꯤꯜ ꯍꯨꯝꯖꯤꯜꯂꯨꯗꯕꯤꯗ, ꯀꯔꯤꯝꯇ ꯃꯦꯍꯅꯠ ꯇꯧꯔꯨꯗꯕꯤꯗ, ꯑꯩꯈꯣꯏꯒꯤ ꯏꯄꯥ ꯏꯄꯨꯁꯤꯡ ꯏꯃꯥꯟ ꯋꯥꯂꯥ ꯑꯣꯏꯔꯝꯃꯦ, ꯑꯩꯈꯣꯏꯕꯨꯁꯨ ꯏꯃꯥꯟ ꯋꯥꯂꯥ ꯑꯣꯏꯍꯜꯂꯦ꯫ ꯑꯩꯈꯣꯏꯅ ꯒ꯭ꯌꯥꯟ ꯇꯥꯔꯕ ꯃꯇꯨꯡꯗꯁꯨ ꯑꯩꯈꯣꯏꯅ ꯈꯟꯊꯕꯗꯁꯨ ꯆꯨꯝꯃꯤ ꯃꯁꯤ꯫ ꯑꯜꯂꯥꯍ ꯈꯛꯅ ꯃꯄꯨꯅꯤ ꯍꯥꯏꯁꯦ ꯅꯠꯇꯅ ꯑꯃꯠꯇ ꯍꯥꯏꯅꯤꯡꯉꯥꯏ ꯂꯩꯇꯦ, ꯑꯩꯈꯣꯏ ꯌꯥꯔꯦ꯫ ꯃꯤꯠ ꯇꯨꯝꯃꯒ ꯑꯣꯏꯕ ꯅꯠꯇꯦ꯫ ꯏꯄꯥ ꯏꯄꯨ ꯃꯨꯁꯜꯃꯥꯟ ꯑꯣꯏꯔꯦꯗꯅ ꯑꯩꯈꯣꯏ ꯃꯤꯠ ꯇꯨꯝꯃꯒ ꯑꯗꯨ ꯑꯣꯏꯕ ꯅꯠꯇꯦ꯫ ꯑꯩꯈꯣꯏꯅꯁꯨ ꯈꯟꯊꯔꯒ ꯆꯨꯝꯃꯤ, ꯑꯩꯈꯣꯏ ꯏꯄꯥ ꯏꯃꯥꯅ ꯆꯠꯂꯝꯃꯤꯕꯁꯦ, ꯏꯁꯂꯥꯝꯁꯦ ꯃꯁꯤ ꯅꯠꯇꯅ ꯑꯆꯨꯝꯕ ꯑꯝꯇ ꯂꯩꯇꯦ꯫ ꯇꯣ ꯃꯨꯁꯜꯃꯥꯟ ꯑꯃꯒꯤꯗꯃꯛꯇ ꯃꯇꯝ ꯃꯇꯝꯒꯤ ꯑꯣꯏꯕ ꯊꯕꯛ ꯊꯧꯔꯝ ꯈꯨꯗꯤꯡꯃꯛꯇ ꯃꯇꯧ ꯑꯁꯨꯝꯅ ꯈꯟꯊꯔꯒ, ꯊꯤꯖꯤꯜꯂꯒ, ꯍꯨꯝꯖꯤꯜꯂꯒ ꯑꯆꯨꯝꯕꯗꯨ ꯃꯗꯨ ꯆꯠꯀꯗꯕꯅꯦ꯫ ꯑꯔꯥꯟꯕ ꯑꯣꯏꯔꯝꯃꯗꯤ ꯏꯕ꯭ꯔꯥꯍꯤꯝ ꯑꯂꯩꯍꯤꯁꯁꯂꯥꯝꯒꯤ ꯃꯄꯥ ꯏꯕꯨꯡꯉꯣꯗꯨ ꯃꯈꯨꯠꯅ ꯌꯣꯜꯂꯤꯅꯤ ꯃꯥꯔꯀꯦꯠꯇ, ꯂꯩꯔ ꯂꯩꯔꯒ, ꯁꯦꯝꯃ ꯁꯦꯝꯃꯒ, ꯃꯁꯥꯅꯁꯨ ꯁꯥꯕ, ꯃꯤꯉꯣꯟꯗꯁꯨ ꯂꯩꯕ, ꯑꯗꯨꯒ ꯊꯥꯏꯂꯥ ꯒꯥꯔꯤꯗ ꯏꯜꯂ ꯏꯜꯂꯒ ꯌꯣꯜꯂꯤꯅꯦ꯫ ꯃꯄꯨꯅꯦꯗꯅ ꯐꯖ ꯐꯖꯕ ꯁꯛꯇꯝ ꯃꯨꯔꯇꯤ ꯁꯥꯔ ꯁꯥꯔꯒ ꯃꯁꯤ ꯃꯄꯨꯅꯦ, ꯂꯨꯄꯥ 1ꯗ ꯂꯧ, ꯁꯤꯀꯤ 1ꯗ ꯂꯧ ꯌꯣꯜꯂꯤꯅꯦ꯫ ꯂꯩ ꯂꯩꯔꯒ ꯃꯗꯨ ꯃꯌꯥꯝ ꯂꯥꯠꯇꯅ ꯃꯥꯁꯨ ꯂꯥꯠꯂꯝꯃꯤꯅꯦ꯫ ꯂꯦꯀꯤꯟ ꯏꯕ꯭ꯔꯥꯍꯤꯝꯅ ꯑꯩꯈꯣꯏꯒꯤ ꯕꯕꯥ ꯂꯥꯠꯂꯝꯃꯤ, ꯂꯥꯠꯄ꯭ꯔꯣ? ꯅꯪ ꯕꯕꯥꯅ ꯇꯧꯔꯤꯁꯤ ꯑꯣꯟꯅꯔꯦ꯫ ꯃꯄꯨ ꯅꯠꯇꯕꯗ ꯃꯄꯨꯅꯦꯅ ꯂꯥꯠꯄꯁꯤ ꯑꯣꯟꯅꯔꯦ꯫ ꯇꯣ ꯃꯍꯥꯛꯅ ꯃꯄꯥꯁꯨ ꯇꯕ꯭ꯂꯤꯛ ꯇꯧꯈꯤꯕ, ꯃꯥꯁꯤ ꯑꯣꯟꯅꯔꯦ꯫ ꯃꯄꯥꯅ ꯌꯥꯈꯤꯗꯦ, ꯌꯥꯗ꯭ꯔꯦ ꯇꯣ꯫ ꯌꯥꯕꯤꯌꯨ, ꯌꯥꯕꯤꯌꯨ, ꯌꯥꯕꯤꯌꯨ꯫ ꯍꯦꯛ ꯏꯕ꯭ꯔꯥꯍꯤꯝ ꯑꯂꯩꯍꯤꯁꯁꯂꯥꯝꯅ ꯃꯄꯥ ꯁꯤꯗ꯭ꯔꯤ ꯐꯥꯎ ꯑꯗꯨꯝ ꯍꯥꯏꯕꯗꯤ ꯂꯦꯞꯇꯦ꯫ ꯁꯨꯃꯥꯏꯅ ꯏꯕꯨꯡꯉꯣ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯍꯦꯛ ꯃꯇꯣꯟ ꯑꯕꯨ ꯇꯥꯂꯤꯕ ꯂꯝꯆꯠ ꯁꯥꯖꯠꯇꯤ ꯐꯈ꯭ꯔꯕ, ꯇꯞ ꯏꯪꯈ꯭ꯔꯕ, ꯏꯕꯨꯡꯉꯣꯒꯤ ꯃꯇꯦꯡꯁꯤ ꯌꯥꯝꯅ ꯇꯧꯕ꯫ ꯂꯦꯀꯤꯟ ꯉꯁꯥꯏꯒꯤ ꯂꯥꯠꯄꯁꯤ ꯃꯇꯥꯡꯗꯗꯤ ꯃꯄꯥ ꯃꯄꯨꯒꯤ ꯆꯠꯅꯕꯤꯒꯤ ꯏꯔꯥꯠ ꯄꯨꯖꯥꯗꯣ ꯑꯗꯨ ꯇꯣꯛꯑꯣ ꯌꯥꯗꯕ꯫ ꯕꯥꯔ ꯕꯥꯔ ꯑꯜꯂꯥꯍꯒꯤ ꯅꯕꯤ ꯑꯂꯩꯍꯤꯁꯁꯂꯥꯝ, "ꯆꯆꯥ, ꯆꯆꯥ, ꯆꯆꯥ, ꯇꯧꯒꯅꯨ, ꯇꯧꯒꯅꯨ꯫ ꯂꯥ ꯏꯂꯥꯍ ꯏꯜꯂꯜꯂꯥꯍ ꯁꯤ ꯁꯣꯜꯂꯨ꯫ ꯅꯪ ꯃꯥꯏ ꯄꯥꯛꯀꯅꯤ꯫ ꯑꯜꯂꯥꯍꯒꯤ ꯃꯅꯥꯛꯇ ꯑꯩ ꯅꯍꯥꯛꯄꯨ ꯁꯐꯥꯑꯠ ꯇꯧꯕ ꯌꯥꯅꯕ, ꯗꯣꯖꯈꯇꯒꯤ ꯀꯟꯕꯤꯅꯕ ꯍꯥꯏꯖꯕ ꯌꯥꯅꯕꯒꯤꯗꯃꯛꯇ ꯑꯃꯨꯛꯇꯗꯤ ꯃꯁꯤ ꯁꯣꯜꯂꯨ꯫" ꯂꯦꯀꯤꯟ ꯏꯄꯥ ꯏꯄꯨꯒꯤ ꯆꯠꯅꯕꯤ ꯊꯥꯗꯣꯛꯄ ꯉꯝꯃꯔꯣꯏ, ꯆꯠꯈ꯭ꯔꯦ, ꯀꯗꯥꯏ ꯆꯠꯈ꯭ꯔꯦ? ꯖꯍꯟꯅꯝ ꯆꯠꯈ꯭ꯔꯦ꯫ ꯇꯣ ꯖꯍꯟꯅꯝꯗ ꯆꯥꯛꯇꯅ ꯂꯩꯔꯤꯕ ꯃꯌꯥꯝꯗꯨꯒꯤ ꯃꯅꯨꯡꯗ ꯈ꯭ꯋꯥꯏꯗꯒꯤ ꯍꯦꯟꯅ ꯂꯥꯏꯕ ꯁꯖꯥ ꯐꯪꯕꯁꯦ ꯑꯕꯨ ꯇꯥꯂꯤꯕꯅ ꯍꯥꯏꯔꯝꯃꯦ꯫ ꯃꯥꯅ ꯑꯜꯂꯥꯍꯒꯤ ꯅꯕꯤꯗ ꯃꯇꯦꯡ ꯇꯧꯈꯤꯕ ꯃꯌꯥꯝꯗꯣ, ꯅꯨꯡꯁꯤꯕꯤꯈꯤꯕ, ꯆꯥꯟꯕꯤꯈꯤꯕ ꯃꯌꯥꯝꯗꯣ, ꯑꯗꯨꯒꯤ ꯕꯗꯂꯥꯗ ꯑꯕꯨ ꯇꯥꯂꯤꯕꯁꯤ ꯗꯣꯖꯈꯀꯤ ꯈ꯭ꯋꯥꯏꯗꯒꯤ ꯑꯔꯥꯏꯕ ꯑꯖꯥꯕ ꯑꯃ ꯄꯤꯔꯒ ꯃꯥꯁꯤ ꯂꯩ꯫ ꯃꯥꯒꯤ ꯑꯔꯥꯏꯕ ꯑꯖꯥꯕ ꯑꯁꯤ ꯀꯩꯅꯣ? ꯃꯥꯒꯤ ꯈꯣꯡꯎꯞꯇꯣ ꯑꯗꯨ ꯈꯛꯇꯪ ꯗꯣꯖꯈꯀꯤ ꯃꯩꯒꯤꯅꯦ꯫ ꯃꯁꯥ ꯄꯨꯝꯅꯃꯛ ꯃꯩꯗ ꯆꯨꯗꯦ, ꯗꯣꯖꯈ ꯃꯌꯥꯏꯗ ꯂꯪꯁꯤꯟꯗꯦ꯫ ꯇꯧꯕꯇꯕꯨ ꯃꯥꯒꯤ ꯈꯣꯡꯎꯞꯁꯤ ꯃꯩꯒꯤꯅꯦ꯫ ꯇꯣ ꯃꯩꯒꯤ ꯈꯣꯡꯎꯞ ꯇꯣꯡꯉꯤ ꯃꯤꯁꯤꯕꯨ ꯇꯨꯝꯕ ꯍꯤꯞꯄ ꯌꯥꯈꯤꯗ꯭ꯔꯣ? ꯑꯜꯂꯥꯍꯒꯤ ꯅꯕꯤ ꯑꯂꯩꯍꯤꯁꯁꯂꯥꯇꯨ ꯋꯁꯁꯂꯥꯝꯅ ꯍꯥꯏ, ꯃꯥꯒꯤ ꯂꯋꯥꯏ ꯊꯣꯞꯁꯦ, ꯃꯥꯅ ꯇꯣꯡꯉꯤꯕ ꯃꯩꯒꯤ ꯈꯣꯡꯎꯞꯇꯨꯅ ꯃꯔꯝ ꯑꯣꯏꯔꯒ ꯀ꯭ꯔꯨꯛ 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 ꯁꯧꯋꯦ꯫ ꯀꯃꯤꯔꯖꯂꯤꯜ ꯀ꯭ꯔꯤꯗꯔ ꯍꯥꯏꯕꯀꯣ, ꯆꯐꯨꯅ ꯁꯧꯕꯗꯣ, ꯃꯈꯥꯗ ꯃꯩ ꯊꯥꯕ ꯃꯔꯝꯗꯒꯤ ꯏꯁꯤꯡ ꯑꯣꯏꯔꯣ, ꯌꯨꯕꯤ ꯑꯣꯏꯔꯣ, ꯀ꯭ꯔꯨꯛ ꯀ꯭ꯔꯨꯛ ꯁꯧꯕꯅꯦ꯫ ꯑꯗꯨꯃꯥꯏꯅ ꯑꯕꯨ ꯇꯥꯂꯤꯕꯀꯤ ꯃꯊꯣꯞ ꯑꯁꯤ ꯁꯧꯗ ꯂꯩ ꯍꯥꯏ꯫ ꯆꯦꯟ ꯁꯨꯀꯨꯟ ꯁꯦꯀꯦꯟ ꯑꯃ ꯄꯣꯊꯥ ꯐꯪꯗꯕꯗ ꯍꯃꯦꯁꯥ ꯂꯩꯈ꯭ꯔꯗꯕꯅꯦ, ꯁꯣꯜꯍꯧꯗꯕꯗꯒꯤ ꯀꯂꯤꯃꯥꯗꯨꯀꯣ, ꯑꯆꯨꯝꯕꯕꯨ ꯌꯥꯍꯧꯗꯕꯒꯤ꯫ ꯑꯁꯨꯃꯥꯏꯅ ꯑꯕꯨ ꯂꯍꯕ ꯍꯥꯏꯕ ꯅꯤꯄꯥꯁꯤ ꯑꯣꯛꯈꯤꯗ꯭ꯔꯕ ꯃꯤ ꯑꯃꯅꯦ꯫ ꯌꯦꯡꯉꯨ, ꯗꯤꯟ ꯑꯃꯁꯨꯡ ꯗꯤꯟꯒ ꯃꯔꯤ ꯂꯩꯅꯕ ꯊꯕꯛ ꯈꯤꯇꯪ ꯇꯧꯍꯧꯕ꯫ ꯑꯕꯨ ꯇꯥꯂꯤꯕ ꯀꯂꯤꯃꯥꯃꯛ ꯁꯣꯜꯍꯧꯗ꯭ꯔꯦ, ꯑꯗꯨꯒꯤ ꯃꯔꯝꯗꯒꯤ ꯗꯣꯖꯈ ꯃꯌꯥꯏꯗ ꯊꯝꯗꯦ, ꯃꯁꯥ ꯄꯨꯝꯅꯃꯛ ꯆꯥꯛꯊꯦꯛꯍꯟꯗꯦ, ꯈꯣꯡꯎꯞ ꯑꯃꯈꯛ ꯇꯣꯡꯍꯜꯂꯒ ꯀꯂꯤꯃꯥ ꯌꯥꯎꯗꯕꯅꯤꯅ ꯗꯣꯖꯈ ꯖꯟꯅꯠꯇꯗꯤ ꯁꯨꯛꯄꯨ ꯄꯨꯈꯠꯂꯔꯣꯏ꯫ ꯈꯖꯤꯛꯇ ꯃꯃꯜ ꯇꯥꯅ ꯐꯪꯉꯦ꯫ ꯗꯤꯟꯗꯥꯔ ꯑꯃ, ꯅꯕꯤ ꯑꯃ ꯁꯧꯒꯠꯄꯒꯤꯗꯃꯛ꯫ ꯁꯨꯃꯥꯏꯅ ꯑꯕꯨ ꯂꯍꯕꯁꯦ ꯑꯣꯛꯈꯤꯗ꯭ꯔꯕ ꯃꯥꯁꯨ ꯕꯦꯏꯃꯥꯟ ꯃꯨꯁꯔꯤꯛ ꯀꯥꯐꯤꯔ ꯑꯃꯅꯦ꯫ ꯑꯕꯨ ꯂꯍꯕꯀꯤ ꯃꯇꯥꯡꯗꯁꯨ ꯕꯨꯈꯥꯔꯤ ꯁꯔꯤꯐꯇ ꯂꯥꯛꯏ꯫ ꯑꯕꯨ ꯂꯍꯕꯅ ꯍꯥꯏ, ꯑꯩ ꯅꯤꯡꯊꯧꯀꯥꯕ ꯅꯨꯃꯤꯠ ꯈꯨꯗꯤꯡꯒꯤ ꯏꯁꯤꯡ ꯗ꯭ꯔꯣꯞ ꯑꯃꯃꯝꯇꯪ ꯄꯤꯊꯛꯄꯤ꯫ ꯑꯣꯔ ꯅꯤꯡꯊꯧꯀꯥꯕ ꯅꯨꯃꯤꯠꯁꯦ ꯃꯥꯒꯤꯗꯃꯛꯇ ꯑꯖꯥꯕ ꯈꯤꯇꯪ ꯌꯥꯡꯊꯣꯛꯍꯟꯕꯤ ꯍꯥꯏꯕ꯫ ꯀꯔꯤ ꯃꯔꯝꯗꯒꯤꯅꯣ ꯍꯪꯉꯤ꯫ ꯀꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯄꯣꯛꯄꯁꯦ ꯅꯤꯡꯊꯧꯀꯥꯕ ꯅꯨꯃꯤꯠꯅꯦꯕ꯫ ꯑꯣꯔ ꯃꯍꯥꯛꯅ ꯏꯕꯨꯡꯉꯣ ꯔꯁꯨꯂꯨꯜꯂꯥꯍꯁꯤ ꯄꯣꯛꯄ ꯃꯇꯝꯁꯤꯗ ꯅꯨꯄꯤ ꯑꯉꯥꯡ ꯎꯅꯐꯝꯗ ꯂꯩꯔꯤꯕ ꯅꯨꯄꯤꯁꯤꯡꯒꯤ ꯃꯅꯨꯡꯗꯒꯤ ꯁꯧꯕꯤꯌꯥ ꯀꯧꯕꯤ ꯃꯥꯒꯤ ꯃꯤꯅꯥꯏ ꯅꯨꯄꯤ ꯑꯣꯏꯅ ꯂꯩꯔꯝꯕꯤ ꯑꯁꯤꯅ ꯆꯦꯟꯊꯣꯔꯛꯑꯒ ꯄꯥꯎ ꯇꯝꯃꯦꯕ, "ꯁꯥꯍꯦꯕ, ꯁꯥꯍꯦꯕ, ꯁꯨꯃꯥꯏꯅ ꯇꯧꯗꯅ ꯑꯃꯤꯅꯥꯒꯤ ꯄꯨꯛꯇꯒꯤ, ꯍꯥꯏꯗꯤ ꯅꯪꯒꯤ ꯚꯇꯤꯖꯥ, ꯅꯪꯒꯤ ꯅꯅꯥꯎ ꯅꯨꯄꯥꯒꯤ ꯃꯁꯨ ꯃꯆꯥ ꯑꯃ ꯍꯥꯏꯇꯥꯔꯦ, ꯐꯪꯉꯦ, ꯑꯕꯗꯨꯜꯂꯥꯒꯤ ꯃꯆꯥ, ꯅꯅꯥꯎ ꯅꯨꯄꯥ ꯍꯥꯏꯇꯥꯔꯦ, ꯅꯨꯄꯥ ꯑꯃ ꯄꯣꯛꯑꯦ" ꯁꯤꯅꯦ꯫ ꯑꯗꯨꯗ ꯑꯕꯨ ꯂꯍꯕꯁꯤꯅ ꯍꯔꯥꯎꯈꯤꯗꯅ ꯃꯤꯅꯥꯏ ꯅꯨꯄꯤ ꯑꯣꯏꯔꯝꯕ ꯁꯧꯕꯤꯌꯥꯁꯦ, "ꯉꯁꯤꯗꯒꯤ ꯁꯧꯕꯤꯌꯥ, ꯅꯪ ꯃꯤꯅꯥꯏ ꯑꯣꯏꯔꯝꯕꯁꯦ ꯅꯅꯤꯡꯇꯝꯕ ꯐꯪꯍꯟꯕꯤꯔꯦ꯫ ꯃꯨꯍꯝꯃꯗ ꯄꯣꯛꯄꯒꯤ ꯍꯔꯥꯎꯕ ꯈꯨꯁꯤꯗ ꯅꯪꯕꯨ ꯑꯩꯅ ꯐ꯭ꯔꯤ ꯇꯧꯔꯦ, ꯅꯪ ꯅꯤꯡꯇꯝꯕ ꯅꯨꯄꯤ ꯑꯃ ꯑꯣꯏꯖꯈ꯭ꯔꯣ, ꯃꯤꯅꯥꯏ ꯑꯣꯏꯅ ꯂꯩꯔꯅꯨ, ꯊꯥꯗꯣꯛꯄꯤꯒꯦ"꯫ ꯇꯣ ꯔꯁꯨꯂꯨꯜꯂꯥꯍ ꯄꯣꯛꯄꯗ ꯃꯥꯅ ꯍꯔꯥꯎꯈꯤꯕ, ꯃꯤꯅꯥꯏ ꯅꯨꯄꯤ ꯑꯃ ꯊꯥꯗꯣꯛꯈꯤꯕꯗꯣ, ꯑꯗꯨꯒꯤ ꯈꯖꯤꯛꯇꯪ ꯅꯦꯀꯤ ꯑꯣꯏꯕ ꯊꯕꯛ ꯑꯃ ꯇꯧꯔꯨꯕꯁꯦ, ꯃꯁꯤꯅ ꯃꯔꯝ ꯑꯣꯏꯔꯒ ꯗꯣꯖꯈꯇ ꯁꯥꯊꯤꯅ ꯑꯖꯥꯕ ꯄꯤꯗꯅ ꯂꯩꯔꯤꯕ ꯃꯍꯥꯛꯄꯨ ꯖꯟꯅꯠꯀꯤ ꯏꯁꯤꯡ ꯗ꯭ꯔꯣꯞ ꯑꯃ ꯊꯛꯄ ꯐꯪꯉꯤ꯫ ꯑꯣꯔ ꯑꯖꯥꯕ ꯈꯤꯇꯪ ꯌꯥꯡꯊꯣꯛꯍꯟꯕꯤ ꯍꯥꯏꯔꯝꯃꯦ꯫ ꯄꯨꯔꯥ ꯄꯨꯔꯥ ꯀꯜꯃꯥ ꯁꯣꯜꯍꯧꯔꯒ ꯅꯃꯥꯖ, ꯔꯣꯖꯥ, ꯏꯃꯥꯟ, ꯑꯃꯜ ꯄꯨꯔꯒ ꯁꯤꯈꯤꯕ ꯇꯥꯔꯗꯤ ꯑꯜꯂꯥꯍ ꯄꯥꯛꯅ ꯗꯣꯖꯈꯇꯩ ꯄꯨꯔꯥ ꯄꯨꯔꯥ ꯀꯥꯏꯊꯣꯛꯄꯤꯔꯒ ꯍꯃꯦꯁꯥ ꯍꯃꯦꯁꯥꯒꯤ ꯅꯨꯡꯉꯥꯏꯗꯨꯅꯇ ꯂꯩꯈ꯭ꯔꯗꯕ ꯖꯟꯅꯠꯇꯨ ꯊꯝꯕꯤꯗꯧꯔꯤꯕꯅꯦ꯫ ꯃꯣꯏ ꯄꯨꯔꯥ ꯄꯨꯔꯥ ꯗꯤꯟꯗ ꯆꯠꯂꯒ ꯑꯩꯈꯣꯏ ꯄꯨꯔꯥ ꯄꯨꯔꯥ ꯗꯣꯖꯈꯇꯒꯤ ꯍꯤꯡꯕ, ꯄꯨꯔꯥ ꯄꯨꯔꯥ ꯖꯟꯅꯠꯇ ꯂꯩꯈꯤꯕꯁꯤ ꯄꯥꯝꯗꯕ꯭ꯔꯥ ꯍꯥꯏꯕ? ꯇꯣ ꯀꯔꯤꯒꯤꯅꯣ ꯑꯩꯈꯣꯏꯅ ꯄꯨꯔꯥ ꯃꯨꯁꯜꯃꯥꯟ ꯑꯣꯏ ꯄꯥꯝꯗ꯭ꯔꯤꯁꯦ? ꯏꯁꯂꯥꯝꯒꯤ ꯊꯕꯛ ꯈꯔꯁꯨ ꯇꯧꯏ, ꯀꯨꯐꯔꯒꯤ ꯊꯕꯛ ꯈꯔꯁꯨ ꯇꯧꯏ꯫ ꯔꯁꯨꯂꯨꯜꯂꯥꯍꯒꯤ ꯁꯨꯟꯅꯠꯀꯤ ꯊꯕꯛ ꯈꯔꯁꯨ ꯇꯧꯏ, ꯏꯄꯥ ꯏꯄꯨꯒꯤ ꯆꯠꯅꯕꯤ ꯕꯤꯗꯠ ꯃꯌꯥꯝ ꯑꯃꯁꯨ ꯇꯧꯏ꯫ ꯏꯔꯣꯟꯒꯤ ꯆꯠꯅꯕꯤ, ꯍꯣꯔꯥꯡꯆꯥꯎꯒꯤ ꯆꯠꯅꯕꯤ, ꯃꯌꯥꯝ ꯆꯠꯅꯕꯤ ꯃꯌꯥꯝ ꯇꯧꯏ, ꯗꯤꯟ ꯅꯠꯇꯕ꯫ ꯂꯣꯏ ꯈꯪꯉꯤꯁꯤ ꯗꯤꯟ ꯅꯠꯇꯦ꯫ ꯆꯠꯅꯕꯤꯅꯤ ꯃꯅꯤꯄꯨꯔꯒꯤ꯫ ꯗꯤꯟꯗꯤ ꯅꯠꯇꯦ꯫ ꯀꯨꯔꯥꯟ ꯍꯗꯤꯁ ꯑꯝꯇ ꯌꯥꯎꯗꯦ꯫ ꯑꯗꯨ ꯑꯣꯏꯔꯁꯨ ꯏꯄꯥ ꯏꯄꯨꯒꯤ ꯆꯠꯅꯕꯤ ꯆꯠꯅꯔꯤ꯫ ꯇꯣ ꯁꯤ ꯄꯨꯔꯥ ꯄꯨꯔꯥ ꯗꯤꯟꯗ ꯆꯠꯂꯒ ꯄꯨꯔꯥ ꯄꯨꯔꯥ ꯖꯟꯅꯠꯇ ꯂꯩꯈꯤꯕꯁꯤ ꯄꯥꯝꯗꯕ꯭ꯔꯥ? ꯑꯩꯈꯣꯏꯒꯤ ꯊꯕꯛꯁꯤꯅ ꯇꯥꯛꯏꯗꯤ ꯄꯥꯝꯗꯦ ꯍꯥꯏꯕꯅꯤ, ꯆꯤꯟꯅꯕꯨꯗꯤ ꯅꯥꯏ ꯅꯥꯏ꯫ ꯄꯨꯔꯥ ꯄꯨꯔꯥ ꯖꯟꯅꯠꯇ ꯄꯥꯝꯃꯤ ꯂꯩꯕ, ꯄꯨꯔꯥ ꯄꯨꯔꯥ ꯗꯣꯖꯈꯇ ꯍꯤꯡꯕꯁꯨ ꯄꯥꯝꯃꯤ ꯍꯥꯏꯒꯅꯤ꯫ ꯃꯤ ꯈꯨꯗꯤꯡꯃꯛ ꯍꯥꯏꯒꯅꯤ, ꯑꯄꯪꯕ ꯑꯣꯏꯔꯁꯨ, ꯑꯉꯥꯡ ꯑꯣꯏꯔꯁꯨ꯫ ꯂꯦꯀꯤꯟ ꯊꯕꯛꯁꯤꯅ ꯇꯥꯛꯏꯁꯤꯗꯤ, ꯊꯕꯛꯁꯤꯅ ꯄ꯭ꯔꯨꯐ ꯑꯣꯏꯔꯤꯁꯤ ꯀꯔꯤꯅꯣ? ꯑꯩꯈꯣꯏꯁꯤ ꯄꯨꯔꯥ ꯗꯣꯖꯈꯇ ꯍꯤꯡꯕ ꯄꯥꯝꯗꯦ꯫ ꯖꯟꯅꯠꯇ ꯄꯨꯔꯥ ꯅꯨꯡꯉꯥꯏ ꯂꯩꯈꯤꯕꯁꯨ ꯄꯥꯝꯗꯦ꯫ ꯑꯗꯨꯒꯤ ꯈꯨꯗꯝ ꯅꯠꯇ꯭ꯔꯣ? ꯑꯄꯥꯝꯕ ꯈꯔꯁꯨ ꯇꯧꯕ꯫ ꯗꯤꯟ, ꯏꯃꯥꯟꯅꯤ ꯃꯨꯁꯜꯃꯥꯟ ꯑꯣꯏꯖꯔꯨꯔꯕꯅꯤꯅ ꯁꯤꯁꯨ ꯇꯧꯗꯕ, ꯈꯔ ꯑꯃꯁꯨ ꯏꯁꯂꯥꯝꯒꯤ ꯇꯧꯕ꯫ ꯁꯤꯗꯤ ꯁꯣꯏꯔꯦ꯫ ꯑꯗꯨꯅ ꯃꯔꯝ ꯑꯣꯏꯔꯒ ꯑꯜꯂꯥꯍ ꯇꯥꯂꯥꯅ ꯀꯨꯔꯥꯟ ꯀꯔꯤꯝꯗ ꯍꯥꯏꯕꯤꯈꯤ ꯃꯇꯝꯗꯨꯗꯀꯣ, "يا أيها الذين آمنوا ادخلوا في السلم كافة"꯫ ꯑꯣ ꯏꯃꯥꯟ ꯄꯨꯔꯛꯂꯤꯕ ꯃꯤꯑꯣꯏꯁꯤꯡ, ꯅꯈꯣꯏ ꯄꯨꯔꯥ ꯏꯃꯥꯟꯗ ꯆꯪꯉꯣ꯫ ꯃꯨꯁꯜꯃꯥꯟ ꯑꯣꯏꯔꯗꯤ ꯄꯛꯀꯥ ꯃꯨꯁꯜꯃꯥꯟ ꯑꯣꯏꯔꯣ꯫ ꯏꯁꯂꯥꯝꯒꯤ ꯊꯕꯛ ꯈꯨꯗꯤꯡꯃꯛ ꯂꯣꯏꯅ ꯁꯨꯅ ꯇꯧꯔꯣꯕ꯫ ꯈꯔ ꯇꯧ, ꯈꯔ ꯇꯧꯗ, ꯃꯗꯨ ꯇꯧꯔꯅꯣ꯫ ꯈꯨꯗꯝ ꯑꯣꯏꯅ ꯕꯨꯖꯨꯔꯒ ꯑꯃꯒꯤ ꯃꯅꯥꯛꯇ ꯅꯧꯅ ꯃꯨꯁꯜꯃꯥꯟ ꯑꯣꯜꯂꯛꯄ ꯕꯟꯗꯥ ꯑꯃ ꯇꯣ ꯕꯨꯖꯨꯔꯒꯇꯨꯗ ꯕꯥꯏꯌꯠ ꯂꯥꯡ ꯇꯧꯗꯅ ꯀꯜꯃꯥ ꯅꯃꯥꯖ ꯇꯝꯗꯅ ꯐꯖꯅ ꯂꯩꯔꯦ꯫ ꯕꯨꯖꯨꯔꯒꯇꯨꯅꯗꯤ ꯃꯁꯤ ꯃꯥ ꯄꯛꯀꯥ ꯑꯣꯏꯔ ꯃꯥꯜꯂꯦ ꯈꯜꯂꯗꯅ ꯌꯥꯝꯅ ꯃꯥꯕꯨ ꯁꯦꯕꯥ ꯁꯦꯕꯤ ꯇꯧꯕꯤ, ꯃꯇꯦꯡ ꯇꯧꯕꯤ꯫ ꯑꯗꯣ ꯕꯨꯖꯨꯔꯒꯁꯤꯒ ꯅꯣꯡꯃ ꯂꯝꯕꯤꯗ ꯂꯪꯐꯩ ꯑꯃ ꯆꯠꯃꯤꯟꯅꯕ ꯀꯥꯟꯗ, ꯂꯝꯕꯤꯗ ꯃꯥꯅ ꯍꯥꯟꯅ ꯕꯦ-ꯏꯃꯥꯟ ꯑꯣꯏꯔꯤꯉꯩꯗ ꯂꯥꯛꯂꯝꯕ ꯃꯟꯗꯤꯔ ꯑꯃ ꯌꯧꯔꯦ, ꯂꯥꯏꯁꯪ ꯑꯃꯀꯣ꯫ ꯇꯣ ꯕꯨꯖꯨꯔꯒꯁꯤꯅ ꯃꯥꯡꯗ ꯆꯠꯂꯤ, ꯃꯥꯅ ꯇꯨꯡꯗ ꯑꯗꯨꯝ ꯂꯥꯛꯍꯧꯏ꯫ ꯇꯣ ꯇꯨꯡꯗ ꯀꯗꯥꯏ ꯌꯧꯔ ꯂꯩꯔꯦ ꯀꯥꯟꯗꯗꯤ ꯃꯟꯗꯤꯔ ꯃꯄꯥ ꯌꯧꯔꯀꯥꯟꯗ ꯃꯥꯗꯤ ꯂꯣꯏ ꯑꯣꯟꯁꯤꯟꯗꯅ ꯂꯥꯠꯂꯤꯗ꯫ ꯕꯨꯖꯨꯔꯒꯁꯤꯅ ꯆꯩ ꯍꯥꯏꯒꯠꯂꯦ, "ꯅꯥꯕ ꯅꯪ ꯀꯜꯃꯥ ꯁꯣꯜꯂꯝ ꯇꯧꯔꯀꯥꯟ ꯇꯧꯁꯤꯗ꯫" ꯆꯨꯝꯃꯤ, ꯍꯥꯏꯔ ꯁꯣꯜꯂꯦ, ꯁꯣꯜꯂꯦ, ꯍꯥꯟꯅ ꯁꯤꯁꯨ ꯍꯦꯛ ꯄꯨꯝꯊꯥ ꯊꯥꯗꯣꯛꯇ ꯅꯨꯡꯉꯥꯏꯇꯅ ꯇꯧꯅꯦ꯫ ꯚꯥꯏ ꯑꯣꯏꯔꯕ꯭ꯔꯥ ꯃꯥꯁꯦ ꯄꯛꯀꯥ ꯑꯣꯏꯗ꯭ꯔꯤ, ꯏꯃꯥꯟꯗꯥꯔ ꯄꯛꯀꯥ ꯑꯣꯏꯗ꯭ꯔꯤ꯫ ꯇꯣ ꯍꯥꯟꯅꯩꯁꯨ ꯈꯔ ꯂꯥꯟ, ꯀꯣꯟꯅꯩꯁꯨ ꯈꯔ ꯂꯥꯟ, ꯑꯆꯨꯝꯕꯁꯨ ꯂꯥꯟ, ꯑꯔꯥꯟꯕꯁꯨ ꯂꯥꯟ, ꯑꯅꯤ ꯌꯥꯎꯔꯦ꯫ ꯁꯤꯗ ꯚꯥꯞ ꯇꯥꯈ꯭ꯔꯣ꯫ ꯍꯧꯖꯤꯛ ꯃꯧꯂꯥꯅꯥ ꯌꯥꯀꯨꯕꯅ ꯍꯥꯏꯈꯤꯕ ꯋꯥꯐꯝ ꯃꯌꯥꯝ ꯑꯃꯁꯨ ꯂꯩꯈ꯭ꯔꯦ꯫ ꯑꯀꯜ ꯂꯩꯔꯗꯤ ꯚꯥꯞ ꯇꯥꯈ꯭ꯔꯣ꯫ العاقل تكفيه الإشارة꯫ ꯒ꯭ꯌꯥꯟ ꯂꯩꯕ ꯃꯤꯁꯤꯗꯤ ꯏꯁꯥꯔꯥ ꯈꯛ ꯇꯧꯕꯗ ꯀꯥꯐꯤꯅꯤ, ꯑꯣꯛꯑꯦ ꯍꯥꯏꯔꯤꯅ꯫ ꯑꯗꯣ ꯒ꯭ꯌꯥꯟ ꯂꯩꯔꯦ ꯍꯥꯏꯅ ꯄꯨꯡ 5 ꯕꯌꯥꯟ ꯇꯧꯔꯁꯨ, ꯂꯩꯂꯥ ꯃꯖꯅꯨꯟꯒꯤ ꯕꯌꯥꯟ ꯇꯧꯋꯦ ꯃꯃꯥꯡꯉꯩꯗꯅ ꯌꯥꯝ ꯇꯧꯔꯝꯃꯤꯗꯅ꯫ ꯌꯨꯁꯨꯐ ꯖꯨꯂꯩꯈꯥꯒꯤ, ꯂꯩꯂꯥ ꯃꯖꯅꯨꯟꯒꯤ ꯁꯨꯝꯕꯁꯤ ꯍꯔꯥꯎꯅ ꯇꯥꯈ꯭ꯔꯤ ꯃꯌꯥꯝꯁꯦ꯫ ꯑꯩꯅ ꯅꯣꯡꯃ ꯈꯦꯇ꯭ꯔꯤꯒꯥꯎꯗ ꯉꯁꯤꯗꯩ ꯆꯍꯤ 30 40ꯒꯤ ꯃꯃꯥꯡꯒꯤ ꯋꯥꯔꯤꯅꯦ꯫ ꯀꯥꯡꯊꯣꯟꯕꯥꯟꯒꯤ ꯕꯌꯥꯟ ꯇꯧꯅꯔꯤꯉꯩ, ꯖꯃꯥꯠꯁꯦ ꯅꯪ ꯊꯤꯅ ꯂꯥꯛꯇ꯭ꯔꯤꯉꯩ ꯋꯥꯔꯤꯅꯦ꯫ ꯈꯦꯇ꯭ꯔꯤꯒꯥꯎꯗ ꯕꯌꯥꯟ ꯑꯃ ꯇꯧꯋꯦ, ꯀꯥꯡꯊꯣꯟꯕꯥꯟꯒꯤ ꯕꯌꯥꯟ꯫ ꯑꯗꯨ ꯃꯅꯨꯡꯗꯒꯤ ꯅꯨꯄꯤ ꯑꯃ ꯈꯔ ꯆꯦ ꯏꯔꯒ ꯊꯥꯗꯣꯔꯛꯑꯦ꯫ ꯁꯥꯕ, ꯂꯩꯂꯥ ꯃꯖꯅꯨꯟꯒꯤ ꯃꯇꯥꯡ ꯕꯌꯥꯟ ꯇꯧꯕꯤꯔꯣ꯫ ꯅꯨꯡꯉꯥꯏꯈꯤ ꯃꯣꯏꯗꯤ ꯀꯜꯄꯅꯥ ꯑꯣꯏꯅ, ꯀꯔꯤ ꯑꯣꯏꯅ ꯂꯤꯅꯕꯗꯣ, ꯇꯥꯕꯗ ꯅꯨꯡꯉꯥꯏꯈꯤ, ꯂꯩꯂꯥ ꯃꯖꯅꯨꯟ ꯏꯁ꯭ꯀ ꯃꯣꯍꯕꯠ ꯑꯗꯨ ꯑꯗꯥ꯫ ꯇꯣ ꯑꯥꯜ ꯏꯃꯥꯝꯅ ꯑꯗꯨꯃꯥꯏꯅ ꯂꯩꯂꯥ ꯃꯖꯅꯨꯟꯒꯤ ꯕꯌꯥꯟꯁꯦ ꯁꯥꯡꯅ ꯇꯧꯔꯦ꯫ ꯈꯟ ꯐꯔꯣꯏꯕ ꯑꯄꯪꯕ ꯃꯤꯗꯨ ꯍꯤꯗꯥꯛ ꯂꯩꯇꯕꯅ ꯑꯩꯅ ꯍꯥꯏꯖꯔꯤꯁꯦ꯫ ꯑꯗꯨꯝ ꯍꯥꯏꯇꯥꯔꯦ, ꯂꯣꯏꯁꯤꯜꯂꯛꯄ ꯃꯦꯁꯥꯞ ꯉꯁꯥꯏꯗꯒꯤ ꯂꯤꯈ꯭ꯔ ꯃꯌꯥꯝꯁꯤꯕꯨ ꯂꯩꯂꯥꯅ ꯀꯔꯝꯕ ꯅꯤꯄꯥꯔ, ꯃꯖꯅꯨꯟꯅ ꯅꯤꯄꯥꯔ, ꯀꯔꯝꯕ ꯅꯤꯄꯥ ꯅꯨꯄꯤꯅꯣ ꯍꯧꯖꯤꯛ ꯍꯥꯏꯗꯣꯔꯦ, ꯍꯪꯉꯛꯏꯌꯦ꯫ ꯉꯁꯥꯏꯗꯤ ꯄꯨꯡ 2-3 ꯕꯌꯥꯟꯗꯨ ꯀꯔꯤ ꯀꯥꯟꯅꯕ? ꯅꯤꯄꯥꯔ ꯅꯨꯄꯤꯔ ꯑꯗꯨꯝ ꯋꯥꯔꯤ ꯈꯪꯉꯝꯗ꯭ꯔꯤꯑꯕ꯫ ꯈꯟ ꯐꯔꯣꯏ, ꯚꯥꯞ ꯇꯥꯔꯣꯏ ꯍꯥꯏꯕꯗꯤ ꯁꯣꯔ ꯂꯣꯜꯂꯦꯕ ꯑꯀꯜꯁꯦ꯫ ꯃꯤꯑꯣꯏꯕꯒꯤ ꯀꯣꯛꯁꯤꯗ ꯁꯣꯔ ꯂꯣꯜꯂꯦꯕ, ꯁꯩꯇꯥꯟꯅ ꯂꯣꯜꯂꯦꯕ꯫ ꯑꯆꯨꯝꯕꯁꯤ ꯚꯥꯞ ꯇꯥꯔꯅꯨ, ꯈꯜꯂꯨꯔꯅꯨ꯫ ꯇꯣ ꯁꯤꯒꯤ ꯁꯣꯔ ꯂꯣꯟꯕꯒꯤ ꯋꯥꯐꯝꯁꯤ ꯀꯨꯔꯥꯟꯗꯁꯨ ꯑꯜꯂꯥꯍꯅ ꯍꯥꯏꯔꯤꯕ, "أفلا يتدبرون القرآن أم على قلوب أقفالها؟" ꯀꯔꯤꯒꯤꯅꯣ ꯕꯦ ꯏꯃꯥꯟ, ꯃꯨꯁꯔꯤꯛ, ꯑꯄꯪꯕ ꯃꯌꯥꯝꯁꯤꯅ ꯀꯨꯔꯥꯟꯗ ꯈꯟꯊꯗ꯭ꯔꯤꯁꯦ? ꯀꯨꯔꯥꯟꯗꯗꯤ ꯑꯆꯨꯝ ꯑꯆꯨꯝꯕ ꯁꯦꯡꯅ ꯁꯦꯡꯅ ꯍꯥꯏꯕꯤꯔꯦ꯫ ꯑꯆꯨꯝꯕ ꯑꯔꯥꯟꯕ, ꯍꯛ ꯕꯥꯇꯤꯜ ꯂꯣꯏꯅ ꯍꯥꯏꯕꯤꯔꯦ꯫ ꯑꯗꯨꯗꯁꯨ ꯈꯟꯊꯗ꯭ꯔꯤꯕ, ꯑꯣꯔ ꯈꯪꯗ꯭ꯔꯤꯁꯤ ꯀꯔꯤ ꯃꯔꯝꯒꯤꯅꯣ? "أم على قلوب أقفالها", ꯃꯈꯣꯏꯒꯤ ꯊꯃꯣꯏꯁꯤꯡꯗꯨꯗ ꯁꯣ ꯂꯣꯟꯈ꯭ꯔꯕꯁꯤꯅ ꯑꯜꯂꯥꯍ ꯄꯥꯛꯅ ꯍꯥꯏꯔꯤꯁꯤ꯫ ꯁꯣ ꯂꯣꯟꯅꯗꯤ ꯈꯪꯐꯝ ꯊꯣꯛꯑꯦꯕ꯫ ꯑꯗꯨ ꯈꯪꯉꯔꯣꯏ, ꯈꯪꯗ꯭ꯔꯁꯤꯟꯗꯤ ꯑꯩ ꯈꯪꯉꯔꯣꯏꯕ꯫ ꯉꯁꯥꯏꯒꯤ ꯏꯄꯥ ꯏꯄꯨꯒꯤ ꯍꯥꯏꯕ ꯆꯠꯅꯕꯤ ꯑꯃꯗ ꯍꯦꯛꯇ ꯗꯂꯤꯜ ꯑꯣꯏꯖꯒꯅꯤ꯫ ꯐꯅ ꯌꯥꯝ ꯆꯨꯝꯅ ꯇꯥꯔꯒꯁꯨ, ꯑꯗꯨ ꯑꯣꯏꯔꯁꯨ ꯉꯁꯥꯝꯅ ꯍꯥꯏꯔꯁꯨ ꯌꯥꯏ, ꯆꯨꯝꯗꯤ ꯆꯨꯝꯃꯦ, ꯑꯗꯨ ꯑꯣꯏꯔꯁꯨꯅꯦ, ꯍꯥꯟꯅ ꯁꯤ ꯊꯥꯏꯅ ꯊꯣꯛꯄ ꯍꯦꯛ ꯌꯥꯗꯕ꯫ ꯑꯗꯨ ꯁꯤꯗ ꯂꯩꯔꯤꯕꯣ? ꯑꯗꯨꯅ ꯍꯥꯏꯕꯤꯕ ꯗꯣꯁꯇꯣ, ꯑꯜꯂꯥꯍ ꯔꯕꯨꯜ ꯑꯥꯂꯃꯤꯟꯅ ꯏꯟꯁꯥꯟ ꯑꯩꯈꯣꯏꯕꯨ ꯈ꯭ꯋꯥꯏꯗꯒꯤ ꯃꯇꯤꯛ ꯃꯒꯨꯟ ꯂꯩꯕ ꯀꯥꯡꯂꯨꯞ ꯑꯃ ꯁꯦꯝꯕꯤꯔꯦ꯫ ꯑꯩꯈꯣꯏꯒꯤ ꯏꯔꯛꯇ ꯅꯕꯤ ꯔꯁꯨꯜ ꯂꯣꯏꯅ ꯊꯥꯔꯛꯈꯤꯕꯅꯤ, ꯑꯜꯂꯥꯍ ꯄꯥꯛꯅ ꯑꯩꯈꯣꯏꯗ ꯀꯨꯔꯥꯟ ꯊꯥꯔꯛꯈꯤꯕꯅꯤ꯫ ꯑꯗꯨꯒ ꯐꯔꯤꯁꯇꯥꯗꯁꯨ ꯀꯤꯇꯥꯕ ꯊꯥꯗꯦ, ꯖꯤꯟꯅꯥꯗꯁꯨ ꯀꯤꯇꯥꯕ ꯊꯥꯗꯦ, ꯐꯔꯤꯁꯇꯥꯗ ꯅꯕꯤ ꯁꯦꯝꯗꯦ, ꯑꯗꯩ ꯖꯤꯟꯅꯥꯗ ꯅꯕꯤ ꯁꯦꯝꯗꯦ, ꯏꯟꯁꯥꯟꯗ ꯁꯦꯝꯃꯦ꯫ ꯇꯣ ꯏꯟꯁꯥꯟ ꯑꯩꯈꯣꯏꯅ ꯑꯐꯕ ꯀꯥꯡꯂꯨꯞ ꯑꯃ ꯑꯣꯏꯔꯒ ꯀꯔꯤꯒꯨꯝꯕꯁꯤꯡ ꯑꯆꯨꯝꯕ ꯑꯐꯕ ꯇꯧꯍꯧꯔꯗꯤ ꯐꯩꯌꯦꯕ, ꯑꯗꯨꯁꯨ ꯃꯈꯥꯗ ꯂꯥꯛꯏ꯫ ꯀꯔꯤꯒꯨꯝꯕ ꯑꯆꯨꯝꯕ ꯆꯠꯍꯧꯗ꯭ꯔꯕ, ꯑꯐꯕ ꯇꯧꯍꯧꯗ ꯇꯥꯔꯗꯤ, ꯐꯖꯅ ꯁꯦꯝꯂꯕ ꯏꯟꯁꯥꯟꯁꯦ, ꯁꯛ ꯐꯖꯈ꯭ꯔꯕ ꯏꯟꯁꯥꯟꯁꯦ, ꯐꯖꯕꯅꯤꯅꯦ ꯐꯩ, ꯈꯨꯗꯥꯅ ꯃꯤꯑꯣꯏꯕꯁꯤ ꯐꯖꯍꯟꯕꯁꯤ, ꯍꯖꯔꯠ ꯌꯨꯁꯨꯐ ꯑꯂꯩꯍꯤꯁꯁꯂꯥꯝꯒꯤ ꯐꯖꯕꯗꯨ, ꯍꯧꯖꯤꯛ ꯐꯖꯕ 1000 ꯄꯨꯜꯂꯁꯨ ꯑꯗꯨ ꯑꯃ ꯉꯝꯃꯔꯣꯏ, ꯌꯨꯁꯨꯐꯀꯨꯝꯕ ꯁꯛ ꯑꯃ ꯐꯖꯕ ꯉꯝꯃꯔꯣꯏ꯫ ꯇꯣ ꯌꯨꯁꯨꯐ ꯑꯂꯩꯍꯤꯁꯁꯂꯥꯝꯅ ꯐꯖꯔꯤꯗꯨ ꯂꯥꯈꯣ ꯅꯨꯄꯤ ꯃꯌꯥꯝ ꯑꯃ, ꯃꯥ ꯍꯦꯛ ꯎꯕ ꯀꯥꯟꯗ ꯖꯨꯂꯦꯈꯥꯅ ꯃꯥꯅ ꯅꯨꯡꯁꯤꯔꯨꯗꯅ ꯌꯨꯁꯨꯐꯀꯤ ꯃꯥꯏꯀꯩꯗ ꯑꯔꯥꯟꯕ ꯋꯥꯈꯜ ꯈꯜꯂꯨꯕ, ꯌꯨꯁꯨꯐꯄꯨ ꯃꯥꯒꯤ ꯂꯥꯡꯗ ꯊꯣꯟꯅꯕ ꯍꯣꯠꯅꯔꯨꯕ ꯀꯌꯥ ꯀꯌꯥ ꯇꯧꯔꯨꯕꯗꯨꯗ ꯃꯤꯁꯔꯒꯤ ꯅꯨꯄꯤ ꯄꯨꯝꯅꯃꯛ ꯃꯥꯕꯨ ꯅꯣꯛꯅꯔꯦ꯫ "ꯅꯪꯕꯨ ꯂꯥꯏꯅ ꯆꯣꯞꯄꯦꯗꯀꯣ, ꯅꯤꯡꯊꯧꯒꯤ ꯅꯨꯄꯤ ꯑꯣꯏꯔꯒ ꯅꯪ ꯁꯨꯃꯥꯏꯅ ꯇꯧꯗꯅ ꯃꯤꯅꯥꯏ ꯅꯤꯄꯥꯅꯤꯅ ꯊꯝꯃꯤꯕ ꯑꯗꯨꯗꯕꯨ ꯁꯨꯃꯥꯏ ꯁꯨꯃꯥꯏꯅ ꯇꯧ꯫" ꯑꯗꯨꯗ ꯖꯨꯂꯦꯈꯥꯅ ꯈꯪꯒꯅꯤꯗꯣ, ꯅꯈꯣꯏ ꯑꯩ ꯑꯃꯨꯛꯇꯪ ꯊꯦꯛ ꯇꯧꯒꯦꯅ꯫ ꯑꯩꯈꯣꯏꯒꯤ ꯑꯆꯧ ꯑꯁꯥꯡ VIP, MLA, ꯍꯧꯖꯤꯛꯀꯤ ꯃꯇꯝꯗ ꯍꯥꯏꯔꯒꯅ MP, minister, ꯋꯥꯖꯤꯔ, ꯁꯤꯒꯨꯝꯕ ꯃꯌꯥꯝꯁꯤꯒꯤ ꯅꯨꯄꯤ ꯃꯌꯥꯝꯗꯣ, ꯕꯦꯒꯝ ꯃꯌꯥꯝꯗꯣ ꯗꯥꯋꯠ ꯇꯧꯔꯦ꯫ ꯃꯈꯣꯏꯒꯤ ꯃꯤꯁꯔꯒꯤ ꯑꯔꯕꯀꯤ ꯆꯠꯅꯕꯤꯗ ꯗꯥꯋꯠ ꯇꯧꯕ ꯀꯥꯟꯁꯤꯗ ꯎꯍꯩ ꯋꯥꯍꯩꯁꯤ ꯄꯣꯂꯥꯡ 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 ꯊꯥꯖꯤꯜꯂꯒ ꯄꯤꯖꯕꯒꯤꯁꯨ ꯇꯧꯔꯤ꯫ ꯁꯥꯎꯗꯤꯗ ꯑꯩꯈꯣꯏ ꯗꯥꯋꯠ ꯃꯌꯥꯝ ꯑꯃ ꯇꯧꯔꯒ ꯆꯥꯕ ꯌꯥꯎꯋꯦ꯫ ꯑꯆꯥ ꯑꯊꯛꯇꯒꯤ ꯎꯍꯩ ꯋꯥꯍꯩꯅ ꯍꯦꯜꯂꯦ ꯃꯈꯣꯏꯗ ꯆꯥꯕ ꯄꯥꯝꯕꯁꯦ꯫ ꯎꯍꯩ ꯋꯥꯍꯩꯗꯣ ꯈꯥꯏꯔ ꯈꯣꯠꯂ ꯄꯨꯊꯣꯔꯛꯄꯗꯤ ꯄꯣꯂꯥꯡ ꯄꯣꯂꯥꯡ ꯊꯥꯡꯗꯣꯔꯛꯈꯤ꯫ ꯃꯈꯜ ꯃꯈꯜꯒꯤ ꯎꯍꯩꯁꯦ ꯗꯁꯇꯔꯈꯥꯟ ꯊꯝꯒꯅꯤ꯫ ꯁꯣꯔꯤ ꯊꯝꯒꯅꯤ, ꯁꯣꯔꯤ ꯃꯆꯥ ꯃꯆꯥ, ꯃꯁꯥ ꯃꯁꯥꯅ ꯈꯣꯛꯑꯒꯔ ꯀꯛꯑꯒꯔ ꯆꯥꯅꯤꯡꯕ ꯆꯥꯎꯁꯤꯅꯦ꯫ ꯑꯗꯨꯃꯥꯏꯅ ꯃꯤꯁꯔꯒꯤ ꯑꯆꯧ ꯑꯁꯥꯡ VIPꯁꯤꯡꯒꯤ ꯅꯨꯄꯤ ꯃꯈꯩ ꯗꯥꯋꯠ ꯇꯧꯔꯦ꯫ ꯐꯜ ꯐꯨꯔꯨꯞ ꯆꯥꯃꯤꯟꯅꯅꯕ ꯊꯝꯃꯦ꯫ ꯌꯨꯁꯨꯞꯁꯤ ꯃꯈꯣꯏ ꯃꯌꯥꯝꯅ ꯎꯕ ꯅꯠꯇ꯭ꯔꯦ, ꯃꯤꯡꯗ ꯇꯥꯕꯅꯦꯕ꯫ ꯖꯨꯂꯦꯈꯥꯒꯤ ꯅꯨꯄꯤ ꯑꯃ, ꯅꯤꯄꯥ ꯃꯆꯥ ꯑꯃ ꯃꯤꯅꯥꯏ ꯑꯣꯏꯅ ꯄꯨꯔꯛꯇ ꯂꯩꯔꯦ꯫ ꯑꯗꯨꯗ ꯁꯨꯃꯥꯏꯅ ꯃꯥꯅ ꯑꯔꯥꯟ ꯎꯍꯩ ꯋꯥꯈꯜ ꯇꯧꯕꯗꯤ ꯁꯨꯝ ꯇꯧꯔ ꯁꯨꯝ ꯇꯧꯔ ꯕꯗꯅꯥꯝ ꯑꯣꯏꯔꯁꯤꯅꯦ꯫ ꯑꯗꯨ ꯌꯨꯁꯨꯞ ꯑꯂꯩꯍꯤꯁꯁꯂꯥꯝ ꯌꯨꯝꯒꯤ ꯃꯅꯨꯡꯗ ꯂꯩ, ꯄꯨꯊꯣꯔꯛꯇ꯭ꯔꯤ, ꯀꯧꯊꯣꯔꯛꯇ꯭ꯔꯤ꯫ ꯅꯨꯄꯤ ꯈꯨꯗꯤꯡꯃꯛꯇ ꯈꯥꯏꯔꯒ ꯆꯥꯕ ꯌꯥꯕ ꯁꯦꯕ ꯑꯣꯏꯔꯣ, ꯑꯗꯒꯤ ꯀꯣꯝꯂꯥ ꯑꯣꯏꯔꯣ, ꯁꯨꯝꯕ ꯑꯃꯃꯝ ꯂꯣꯏꯅ ꯄꯥꯏꯍꯜꯂꯒ ꯁꯣꯔꯤꯁꯨ ꯄꯥꯏꯍꯜꯂꯦ꯫ ꯑꯗꯨꯒꯤ ꯃꯇꯨꯡꯗ ꯌꯨꯁꯨꯞ ꯑꯂꯩꯍꯤꯁꯁꯂꯥꯝꯁꯤ ꯖꯨꯂꯦꯈꯥꯅ ꯀꯧꯊꯣꯛꯑꯦ, "ꯌꯨꯁꯨꯞ, ꯑꯝꯇ ꯁꯣꯝꯗ ꯂꯦꯡꯊꯣꯛꯄꯤꯔꯛꯑꯣ꯫" ꯌꯨꯁꯨꯞ ꯑꯂꯩꯍꯤꯁꯁꯂꯥꯝ ꯂꯦꯡꯊꯣꯛꯄ ꯀꯥꯟꯁꯤꯗ ꯅꯨꯄꯤ ꯃꯈꯩꯗꯣ ꯍꯦꯛꯇ ꯌꯨꯁꯨꯞꯀꯤ ꯐꯖꯕꯁꯤꯗ ꯉꯥꯎꯈꯤꯗꯅ, ꯃꯈꯣꯏ ꯅꯨꯄꯤ ꯃꯌꯥꯝꯅ ꯀꯔꯤ ꯍꯥꯏ? "ما هذا بشرا إلا ملك كريم." ꯑꯁ, ꯁꯤꯗꯤ ꯏꯟꯁꯥꯟ ꯅꯠꯇꯦꯅꯦ, ꯏꯃꯥ ꯏꯃꯥ꯫ ꯑꯣꯟꯊꯣꯛꯅ ꯐꯖꯈ꯭ꯔ ꯐꯔꯤꯁꯇꯥꯅꯤ ꯍꯥꯏꯌꯦꯕ꯫ ꯑꯗꯨ ꯍꯥꯏꯔ ꯌꯨꯁꯨꯞꯇ ꯌꯦꯡꯉꯤꯉꯩꯗ ꯌꯦꯡ ꯌꯦꯡꯅ ꯁꯦꯞꯇꯨ ꯀꯛꯄꯗ, ꯁꯦꯞ ꯀꯛꯇ ꯂꯣꯏ ꯈꯨꯗꯣꯝꯕꯤ ꯀꯛꯅꯔꯤꯅꯦ꯫ ꯉꯥꯎꯈꯤꯕꯁꯦ꯫ ꯍꯖꯔꯠ ꯑꯥꯏꯁꯥꯅ ꯍꯥꯏ, ꯖꯨꯂꯦꯈꯥꯅ ꯉꯥꯎꯔꯨꯕ ꯌꯨꯁꯨꯞꯇꯣ, ꯑꯗꯨꯗꯒꯤꯗꯤ ꯑꯩꯒꯤ ꯃꯍꯕꯨꯕ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯑꯃꯨꯛꯀ ꯂꯥꯈ ꯍꯦꯟꯅ ꯐꯖꯩꯌꯦ꯫ ꯚꯥꯞ ꯇꯥꯕ꯭ꯔꯥ? ꯃꯨꯍꯝꯃꯗꯨ ꯔꯁꯨꯂꯨꯜꯂꯥꯍꯅ ꯌꯨꯁꯨꯞꯀꯤ ꯑꯗꯨꯛ ꯐꯖꯕ ꯁꯛꯆꯝꯗꯨꯗꯒꯤꯁꯨ ꯂꯥꯈ ꯍꯦꯟꯅ ꯐꯖꯩꯌꯦ꯫ ꯃꯔꯝꯗꯤ ꯑꯩꯒꯤ ꯃꯍꯕꯨꯕ, ꯑꯩꯒꯤ ꯑꯥꯀꯥ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯃꯍꯥꯛꯀꯤ ꯃꯥꯏꯊꯣꯡꯅ ꯉꯥꯟꯕꯁꯦ ꯎꯝꯃꯦ ꯁꯜꯃꯥ ꯔꯖꯤꯌꯜꯂꯥꯍꯨ ꯇꯥꯂꯥ ꯑꯟꯍꯥꯅ ꯍꯥꯏ, ꯅꯣꯡꯃ ꯃꯍꯥꯛꯀꯤ ꯀꯥꯗꯨꯗ ꯃꯥꯅ ꯐꯤ ꯐꯣꯠꯄꯗ ꯃꯥꯏ ꯌꯦꯇꯨꯝꯁꯤ ꯃꯥꯡꯈ꯭ꯔꯦ꯫ ꯊꯤꯕ ꯌꯥꯝ ꯊꯤꯔꯦ, ꯊꯣꯡ ꯍꯥꯡꯗꯣꯛꯇꯅ, ꯏꯃꯤꯡ ꯊꯣꯡ ꯍꯥꯡꯗꯣꯛꯇꯅ, ꯃꯑꯣꯡ ꯃꯑꯣꯡꯒꯤ ꯊꯣꯡꯅꯥꯎ ꯍꯥꯡꯗꯣꯛꯇꯅ ꯊꯤ ꯎꯗ꯭ꯔꯦ, ꯐꯪꯗ꯭ꯔꯦ꯫ ꯇꯣ ꯑꯍꯤꯡꯗ ꯑꯜꯂꯥꯍꯒꯤ ꯅꯕꯤ ꯑꯂꯩꯍꯤ ꯁꯂꯥꯝ ꯃꯥꯒꯤ ꯌꯨꯝꯗ ꯂꯩꯕꯒꯤ ꯄꯥꯂꯤ ꯇꯥꯏ ꯅꯨꯃꯤꯠꯇꯣ, ꯑꯜꯂꯥꯍꯒꯤ ꯅꯕꯤ ꯑꯂꯩꯍꯤ ꯁꯂꯥꯝ ꯂꯦꯡꯁꯤꯟꯕꯤꯔꯒ ꯎꯝꯃꯦ ꯁꯜꯃꯥꯒꯤ ꯐꯃꯨꯡꯗ ꯍꯤꯞꯄꯁꯤꯗ ꯏꯕꯨꯡꯉꯣꯒꯤ ꯃꯥꯏꯊꯣꯡꯗꯤ ꯉꯥꯟꯕ ꯐꯖꯕꯁꯦ, ꯃꯁꯤ ꯃꯉꯥꯜꯁꯤꯗ ꯑꯁ ꯁꯤꯗꯒ ꯑꯩ ꯌꯦꯇꯨꯝ ꯊꯤꯔꯝ ꯊꯤꯔꯝ ꯐꯪꯉꯦ꯫ ꯑꯁꯨꯛ ꯑꯁꯨꯛ ꯑꯜꯂꯥꯍꯅ ꯐꯖꯍꯜꯂꯦ꯫ ꯁꯨꯃꯥꯏꯅ ꯅꯨꯄꯤꯗ, ꯅꯨꯄꯥꯗ, ꯑꯉꯥꯡ ꯃꯆꯥꯗ ꯀꯌꯥꯝ ꯀꯌꯥꯝ ꯐꯖꯕ ꯂꯩꯔꯦ ꯑꯜꯂꯥꯍꯅ ꯐꯖꯍꯜꯂꯤꯁꯤ, ꯑꯜꯂꯥꯍꯅ ꯁꯦꯝꯕꯁꯤ꯫ ꯑꯁꯨꯛ ꯐꯖꯍꯜꯂꯕ ꯏꯟꯁꯥꯟ ꯑꯩꯈꯣꯏꯕꯨ ꯀꯔꯤꯒꯨꯝꯕ ꯑꯩꯈꯣꯏꯅ ꯑꯆꯨꯝꯕ ꯆꯠꯍꯧꯗ꯭ꯔꯕꯗꯤ, ꯁꯨꯝꯃ ꯔꯗꯗꯅꯥꯍꯨ ꯑꯁꯐꯂ ꯁꯥꯐꯤꯂꯤꯟ, ꯑꯁꯨꯛ ꯐꯖꯍꯜꯂꯕ ꯏꯟꯁꯥꯟ, ꯁꯑꯣꯡ ꯁꯥꯗꯥ ꯆꯨꯝꯈ꯭ꯔꯕ, ꯃꯈꯣꯡ ꯃꯔꯤ ꯄꯥꯟꯕꯁꯨ ꯑꯣꯏꯍꯜꯂꯝꯗꯦ ꯑꯩꯈꯣꯏꯕꯨꯀꯣ, ꯆꯣꯡ ꯆꯣꯡ ꯆꯠꯄ ꯃꯈꯣꯡ ꯑꯅꯤ ꯄꯥꯟꯕ ꯎꯆꯦꯛ ꯋꯥꯌꯥꯁꯨ ꯑꯣꯏꯍꯜꯂꯝꯗꯦ, ꯃꯕꯨꯛꯅ ꯁꯤꯠꯂꯒ ꯂꯤꯟ ꯀꯥꯡꯁꯨ ꯑꯩꯈꯣꯏꯕꯨ ꯑꯣꯏꯍꯜꯂꯝꯗꯦ꯫ ꯑꯗꯒꯤ ꯁꯥꯃꯨꯒꯨꯝ, ꯏꯔꯣꯏꯒꯨꯝ ꯁꯛꯇꯝꯗꯣ ꯁꯦꯝꯕꯤꯕꯁꯨ ꯑꯣꯏꯔꯝꯗꯦ꯫ ꯃꯣꯏꯒꯤ ꯐꯖꯕ ꯁꯛꯇꯝꯗ ꯏꯟꯁꯥꯟ ꯄꯨꯝꯅꯃꯛ ꯁꯦꯝꯃꯦ꯫ ꯈꯔ ꯃꯨꯕ ꯉꯧꯕ ꯈꯦꯠꯅꯕ ꯇꯣꯉꯥꯟꯕ ꯃꯁꯥꯅꯤꯀꯣ꯫ ꯑꯁꯨꯛ ꯌꯥꯝꯅ ꯐꯖꯅ ꯁꯦꯝꯕꯁꯤꯗꯁꯨ ꯑꯆꯨꯝꯕ ꯆꯠꯍꯧꯗꯕ ꯇꯥꯔꯗꯤ, ꯁꯨꯝꯃ ꯔꯗꯗꯅꯥꯍꯨ ꯑꯁꯐꯂ ꯁꯥꯐꯤꯂꯤꯟ꯫ ꯑꯃꯨꯛ ꯍꯟꯅ ꯑꯩꯅ ꯁꯤꯒꯤ ꯏꯟꯁꯥꯟꯁꯤꯕꯨ ꯈ꯭ꯋꯥꯏꯗꯒꯤ ꯍꯟꯊꯕ, ꯈ꯭ꯋꯥꯏꯗꯒꯤ ꯁꯥꯊꯤꯕ ꯃꯐꯝꯗ ꯂꯩꯈꯥ ꯇꯥꯍꯟꯒꯅꯤ ꯁꯤꯅꯦ꯫ ꯐꯠꯇ ꯈꯨꯗꯤꯡꯃꯛꯀꯤ ꯃꯈꯥꯗ ꯂꯩꯈ꯭ꯔꯅꯤ꯫ ꯑꯣꯛꯇ ꯈꯨꯗꯤꯡꯃꯛꯀꯤ ꯃꯈꯥꯗ꯫ ꯑꯣꯛꯇ ꯈꯨꯗꯤꯡꯃꯛꯇ ꯑꯍꯦꯟꯕ ꯑꯣꯛꯇꯕ, ꯐꯠꯇ ꯈꯨꯗꯤꯡꯃꯛꯇ ꯍꯦꯟꯅ ꯐꯠꯇꯕ ꯑꯣꯏꯈꯤꯗꯣꯔꯤ ꯀꯅꯥ? ꯁꯤꯒꯤ ꯏꯟꯁꯥꯟꯁꯤ꯫ ꯏꯟꯁꯥꯟꯁꯤꯅ ꯃꯥꯒꯤ ꯑꯆꯨꯝꯕ ꯃꯊꯧꯗꯨ ꯇꯧꯍꯧꯗ ꯇꯥꯔꯗꯤ, ꯏꯟꯁꯥꯟꯁꯤꯗꯤ ꯍꯦꯟꯅ ꯆꯣꯞꯄ ꯑꯃꯒ ꯂꯩꯔꯣꯏ꯫ ꯑꯁꯨꯃꯥꯏꯅ ꯁꯥ ꯎꯆꯦꯛ, ꯁꯥꯃꯨ, ꯌꯦꯟ ꯉꯥꯅꯨ ꯑꯃꯐꯥꯎ ꯗꯣꯖꯈ ꯇꯥꯔꯣꯏ꯫ ꯂꯦꯀꯤꯟ ꯏꯟꯁꯥꯟꯁꯤꯅ ꯑꯣꯛꯇ꯭ꯔꯗꯤ ꯗꯣꯖꯈ ꯇꯥꯗꯣꯔꯤꯕꯅꯤ꯫ ꯑꯣ, ꯗꯣꯖꯈꯇꯁꯨ ꯑꯩ ꯁꯥꯊꯤꯕ ꯗꯣꯖꯈꯀꯤ ꯁꯤ ꯃꯔꯝ ꯇꯔꯦꯠꯅꯦ꯫ ꯚꯥꯏ, ꯏꯟꯁꯥꯟ, ꯑꯩꯈꯣꯏꯕꯨ ꯑꯜꯂꯥꯍꯅ ꯏꯟꯁꯥꯟ ꯑꯣꯏꯍꯜꯂꯒ, ꯏꯟꯁꯥꯟ ꯑꯃ ꯑꯣꯏꯕꯒꯤ ꯇꯧꯐꯝ ꯊꯣꯛꯄ ꯊꯕꯛꯇꯨ ꯇꯧꯍꯧꯗ꯭ꯔꯕꯗꯤ, ꯁꯥꯊꯤꯕ, ꯇꯝꯊꯤꯕ ꯑꯖꯥꯕ ꯐꯪꯒꯗꯧꯔꯤꯕꯅꯤ꯫ ꯑꯁꯐꯂ ꯁꯥꯐꯤꯂꯤꯟ, ꯁꯥꯊꯤꯔꯕ ꯂꯩꯔꯣꯟ ꯂꯩꯔꯣꯟ ꯀꯌꯥꯒꯤ ꯃꯈꯥꯗ, ꯗꯣꯖꯈꯀꯤ ꯃꯈꯥꯗ ꯌꯧꯊꯅꯤ ꯍꯥꯏꯔꯤꯕꯅꯤ꯫ ꯑꯜꯂꯥꯍꯅ ꯑꯩꯈꯣꯏꯕꯨ ꯀꯟꯕꯤꯁꯅꯨ꯫ ꯑꯗꯨꯕꯨ ꯗꯣꯖꯈꯀꯤ ꯇꯝꯊꯤꯔꯕ ꯑꯖꯥꯕꯇꯨꯗꯒꯤ ꯑꯆꯣꯠꯄ ꯃꯌꯥꯝ ꯑꯃ ꯐꯪꯒꯗꯕ, ꯑꯗꯨꯗꯒꯤ ꯀꯟꯕꯤꯒꯗꯕꯁꯤ ꯀꯔꯝ ꯀꯥꯟꯗꯅꯣ? ꯄꯣꯠꯂꯝ ꯈꯔ ꯇꯧꯔꯒ ꯂꯩ꯫ ꯑꯗꯨ ꯀꯟꯕꯤꯅꯕꯒꯤꯗꯃꯛꯇ ꯑꯩꯈꯣꯏꯅ ꯇꯧꯒꯗꯕ ꯊꯕꯛꯁꯤ ꯀꯔꯤꯅꯣ? إلا الذين آمنوا, ꯏꯟꯁꯥꯟ ꯑꯃ ꯑꯣꯏꯔꯒ ꯏꯃꯥꯟ ꯄꯨꯔꯛꯑꯕ, وعملوا الصالحات, ꯑꯗꯨꯒ ꯑꯐ ꯑꯐꯕ ꯑꯃꯜꯁꯨ ꯇꯧꯔꯕ꯫ ꯑꯗꯨ ꯑꯣꯏꯇꯥꯔꯗꯤ ꯏꯃꯥꯟ ꯄꯨꯔꯛꯑꯒ ꯑꯐ ꯑꯐꯕ ꯑꯃꯜ ꯇꯧꯔ ꯄꯨꯟꯁꯤ ꯂꯦꯟꯕ ꯃꯤꯁꯛꯁꯦ, ꯃꯁꯤꯒꯤꯗꯃꯛꯇ فلهم أجر غير ممنون, ꯃꯈꯣꯏꯒꯤꯗꯃꯛꯇ ꯑꯜꯂꯥꯍ ꯇꯥꯂꯥꯅ ꯄꯤꯒꯅꯤ ꯕꯗꯂꯥ, ꯇꯧꯕꯃꯜ, ꯈꯨꯠꯁꯨꯃꯟ ꯑꯜꯂꯥꯍꯅ ꯄꯤꯒꯅꯤ꯫ ꯀꯌꯥꯝꯅ ꯄꯤꯒꯅꯤ? غير ممنون, ꯑꯃꯨꯛ ꯍꯟꯅ ꯑꯊꯤꯡꯕ ꯂꯩꯔꯣꯏꯗꯕ, ꯃꯈꯣꯏꯗ ꯄꯤꯒꯗꯧꯔꯤꯕ ꯕꯗꯂꯥꯁꯦ ꯑꯗꯨꯝꯇꯪ ꯃꯇꯤꯛ ꯃꯒꯨꯟ ꯆꯥꯎꯕ, ꯊꯥꯛ ꯋꯥꯡꯕ, ꯑꯃꯨꯛꯇꯪ ꯄꯤꯈꯤꯕ ꯃꯇꯝꯗ ꯑꯗꯨꯒꯤ ꯕꯗꯂꯥ ꯐꯪꯈ꯭ꯔ ꯃꯇꯨꯡ ꯃꯈꯣꯏꯕꯨ ꯑꯃꯨꯛ ꯍꯟꯅ ꯆꯣꯞꯍꯜꯂꯔꯣꯏ, ꯕꯦꯏꯖꯠ ꯑꯣꯏꯍꯜꯂꯔꯣꯏꯕ꯫ ꯍꯃꯦꯁ ꯍꯃꯦꯁ ꯖꯟꯅꯠꯀꯤ ꯅꯨꯡꯉꯥꯏ ꯐꯪꯈ꯭ꯔꯅꯤ꯫ ꯂꯣꯏꯕ ꯅꯥꯏꯔꯣꯏꯗꯕ ꯕꯗꯂꯥ꯫ ꯍꯥꯏꯗꯤ ꯖꯟꯅꯠ ꯄꯤꯔꯅꯤ, ꯖꯟꯅꯠꯁꯨ ꯂꯣꯏꯕ ꯅꯥꯏꯗ꯭ꯔꯣ? ꯁꯨꯛꯂꯣꯏ ꯂꯣꯏꯕ ꯅꯥꯏꯔꯣꯏ꯫ ꯅꯦꯀꯤ ꯄꯤꯒꯅꯤ, ꯅꯦꯀꯤꯁꯨ ꯂꯣꯏꯕ ꯅꯥꯏꯔꯣꯏ, ꯑꯗꯨꯝ ꯐꯪꯗ ꯂꯩꯒꯅꯤ꯫ ꯑꯗꯨꯅ ꯂꯣꯏꯕ ꯅꯥꯏꯔꯣꯏꯗꯕ ꯕꯗꯂꯥ ꯄꯤꯒꯅꯤ ꯑꯜꯂꯥꯍ ꯄꯥꯛꯅ꯫ ꯂꯣꯏꯕ ꯕꯗꯂꯥ꯫ ꯅꯤꯡꯇꯝꯕ, ꯅꯨꯡꯉꯥꯏ ꯌꯥꯏꯐꯕ, ꯖꯟꯅꯠ, ꯍꯨꯔ, ꯅꯤꯌꯥꯃꯠ, ꯍꯥꯏꯗꯤ ꯈꯨꯗꯤꯡꯃꯛ ꯃꯌꯥꯝ ꯐꯪꯍꯟꯒꯅꯤ꯫ إلا الذين آمنوا وعملوا الصالحات꯫ ꯑꯁꯤ ꯑꯩꯈꯣꯏ ꯀꯥꯎꯔꯣꯏꯁꯦ꯫ ꯑꯩꯈꯣꯏ ꯃꯨꯁꯜꯃꯥꯟ ꯑꯣꯏꯕ ꯈꯛꯅ ꯌꯥꯔꯣꯏ꯫ ꯃꯥꯏ ꯄꯥꯛꯅꯕꯒꯤꯗꯃꯛꯇ وعملوا الصالحات ꯗꯔꯀꯥꯔꯅꯤ꯫ صالحات، وعملوا الصالحات꯫ ꯑꯐꯕ ꯑꯃꯜ ꯗꯔꯀꯥꯔꯅꯤ꯫ ꯑꯩꯈꯣꯏꯅ ꯇꯧꯔꯤꯁꯤ ꯑꯐꯕ ꯑꯃꯜ ꯀꯌꯥꯝ ꯌꯥꯎꯏ, ꯐꯠꯇꯕ ꯀꯌꯥꯝ ꯌꯥꯎꯏ, ꯁꯤ ꯆꯦꯛ ꯇꯧꯁꯦ꯫ ꯑꯩꯈꯣꯏꯒꯤ ꯑꯃꯜꯁꯦ ꯅꯣꯡꯃꯗꯅꯦ ꯄꯨꯡ 24ꯗ ꯇꯧꯔꯤꯕ ꯑꯃꯜꯁꯤ ꯑꯐꯕ ꯀꯌꯥꯝ ꯌꯥꯎꯏ, ꯐꯠꯇꯕ ꯀꯌꯥꯝ ꯌꯥꯎꯏ? ꯈꯨꯗꯝ ꯑꯣꯏꯅ ꯅꯣꯡꯉꯥꯜꯂꯛꯄꯗꯒꯤ ꯉꯟꯅ ꯍꯧꯒꯠꯇꯅ ꯅꯃꯥꯖ ꯐꯖꯔ ꯁꯣꯜꯍꯧꯔꯦ, ꯑꯜꯍꯝꯗꯨꯂꯤꯜꯂꯥꯍ, ꯀꯨꯔꯥꯟ ꯇꯤꯂꯥꯋꯠ ꯇꯧꯔꯦ, ꯇꯁꯕꯤꯍ ꯇꯧꯔꯦ, ꯑꯁꯨꯃꯥꯏꯅ ꯕꯕꯥ ꯏꯃꯥ ꯑꯁꯣꯜ ꯑꯅꯥꯒꯤ ꯁꯦꯕꯥ ꯁꯦꯕꯤ ꯇꯧꯔꯦ, ꯑꯁꯨꯃꯥꯏꯅ ꯑꯐꯕ ꯊꯕꯛ ꯃꯌꯥꯝ ꯑꯃ ꯇꯧꯔꯝꯃꯒ ꯁꯔꯚꯤꯁ ꯇꯧꯕ, ꯕꯤꯖꯤꯅꯦꯁ ꯇꯧꯕ ꯑꯣꯏꯇꯥꯔꯣ, ꯍꯂꯥꯜ ꯀꯃꯥꯏꯅ ꯈꯜꯂꯒ ꯇꯧꯕ ꯆꯠꯂꯦ꯫ ꯁꯔꯚꯤꯁ ꯇꯧꯕ, ꯕꯤꯖꯤꯅꯦꯁ ꯇꯧꯕ ꯆꯠꯄꯗꯁꯨ ꯑꯔꯥꯝꯕ ꯅꯨꯄꯤ ꯅꯍꯥ ꯌꯦꯡꯗꯅ ꯐꯥꯒꯤ ꯖꯨꯒꯥꯏ ꯇꯧꯗꯅ ꯇꯧꯕ ꯇꯧꯗꯦ꯫ ꯃꯤꯠꯀꯤ ꯍꯦꯐꯥꯖꯠ ꯇꯧꯗꯅ ꯆꯠꯂꯤ, ꯏꯃꯥꯟꯒꯤ ꯍꯦꯐꯥꯖꯠ ꯇꯧꯗꯅ ꯆꯠꯂꯤ꯫ ꯑꯣꯐꯤꯁꯇ ꯐꯝꯃꯦ, ꯁ꯭ꯀꯨꯜꯗ ꯐꯝꯃꯦꯅ ꯑꯜꯂꯥꯍꯕꯨ ꯀꯥꯎꯗꯦ꯫ ꯅꯃꯥꯖ ꯃꯇꯝ ꯑꯣꯏꯔꯛꯄ ꯅꯃꯥꯖ ꯁꯣꯜꯂꯤ, ꯔꯝꯖꯥꯟ ꯑꯣꯏꯔꯦ ꯔꯣꯖꯥ ꯍꯦꯜꯂꯤ꯫ ꯑꯁꯨꯃꯥꯏꯅ ꯃꯄꯥꯟꯒꯤ ꯊꯕꯛꯁꯨ ꯇꯧꯏ, ꯃꯅꯨꯡꯒꯤ ꯊꯕꯛꯁꯨ ꯇꯧꯏ꯫ ꯑꯁꯨꯝꯅ ꯑꯐ ꯑꯐꯕ ꯑꯃꯜꯒꯤ ꯊꯕꯛꯁꯦ ꯇꯧꯔꯒ ꯄꯨꯟꯁꯤ ꯂꯦꯟ ꯇꯥꯔꯗꯤ ꯃꯈꯣꯏꯗꯨꯒꯤꯅ ꯍꯧꯖꯤꯛ ꯍꯥꯏꯔꯤꯕ ꯖꯟꯅꯠ ꯅꯤꯌꯥꯃꯠ ꯃꯌꯥꯝꯁꯦ꯫ ꯀꯔꯤꯒꯨꯝꯕ ꯈꯨꯗꯥ ꯅꯈꯥꯁꯇ ꯅꯣꯡꯉꯥꯜꯂꯦ, ꯅꯃꯥꯖ ꯁꯣꯟꯗꯦ, ꯀꯨꯔꯥꯟ ꯁꯣꯟꯗꯦ, ꯇꯁꯕꯤ ꯇꯧꯗꯦ, ꯏꯃꯥ ꯕꯕꯥꯒꯤ ꯑꯋꯥꯠ ꯑꯄꯥꯁꯨ ꯍꯪꯗꯦ, ꯅꯨꯄꯤ ꯅꯍꯥꯒꯤ ꯑꯋꯥꯠ ꯑꯄꯥꯁꯨ ꯍꯪꯗꯦ꯫ ꯇꯨꯝꯗꯅ ꯂꯩꯔꯦ ꯄꯨꯡ 9 ꯐꯥꯎ, ꯍꯧꯒꯠꯂꯒ 9 ꯇꯔꯨꯛ ꯃꯃꯥꯏ ꯇꯥꯔ ꯑꯣꯐꯤꯁ ꯆꯠꯈ꯭ꯔꯦ꯫ ꯄꯥꯏꯈꯠꯇꯅ ꯄꯣꯡꯈꯠꯇꯅ ꯃꯃꯥ ꯃꯄꯥꯗ ꯁꯂꯥꯝ ꯇꯧꯕꯒꯤ ꯋꯥ ꯂꯩꯇꯦ, ꯕꯕꯥ ꯆꯠꯂꯨꯒꯦ ꯗꯨꯋꯥ ꯇꯧꯕꯤꯔꯣ ꯍꯥꯏꯔꯝꯕꯒꯤ ꯋꯥ ꯂꯩꯇꯦ, ꯏꯃꯥ ꯅꯪ ꯀꯔꯤ ꯑꯋꯥꯠꯄ ꯂꯩ ꯍꯪꯕꯒꯤ ꯋꯥ ꯂꯩꯇꯦ꯫ ꯍꯧꯖꯤꯛ ꯑꯩ ꯑꯣꯐꯤꯁꯥꯔꯅꯤ, ꯑꯩ ꯑꯣꯖꯥꯅꯤ ꯃꯨꯛꯇꯅ ꯆꯠꯂꯤꯃꯦꯕ꯫ ꯀꯩꯁꯨꯃꯥꯏꯅ ꯑꯣꯐꯤꯁꯇ ꯀꯧꯝꯒꯤ ꯅꯨꯄꯤ ꯑꯣꯏꯔꯣ, ꯑꯩꯈꯣꯏꯒꯤ ꯅꯨꯄꯤ ꯑꯣꯏꯔꯣ, ꯐꯥꯒꯤꯒ ꯖꯨꯒꯥꯏꯒ ꯀꯣꯏ ꯄꯔꯗꯥ ꯂꯩꯇꯦ꯫ ꯔꯤꯁ꯭ꯋꯠ, ꯀꯔꯞꯁꯟ ꯄꯦꯔꯩ ꯂꯣꯏ ꯗꯃꯥꯗꯝ ꯑꯔꯥꯛ ꯃꯈꯣꯏ ꯍꯥꯞꯄꯨ ꯍꯥꯞꯄꯨ ꯖꯦꯞꯇ ꯍꯥꯞꯆꯤꯜꯂꯦ꯫ ꯇꯣ ꯁꯨꯃꯥꯏꯅ ꯃꯊꯣꯛ ꯅꯥꯏꯗ ꯄꯨꯟꯁꯤ ꯂꯦꯜꯂꯤ꯫ ꯑꯗꯨ ꯑꯣꯏꯇꯥꯔꯦ ꯑꯩꯈꯣꯏ ꯀꯔꯝ ꯍꯥꯏꯅ ꯃꯥꯏ ꯄꯥꯛꯀꯗꯧꯔꯤꯕ? ꯇꯣ ꯁꯤ ꯆꯣꯏ ꯆꯥꯡ ꯇꯧ꯫ ꯍꯣꯔꯦꯟ ꯅꯨꯃꯤꯗꯥꯡ ꯍꯟꯖꯤꯜꯂꯛꯑꯒ ꯇꯨꯝꯃꯝꯗꯥꯏꯁꯤꯗ ꯚꯥꯏ ꯂꯣꯡ ꯍꯤꯞꯄꯣ꯫ ꯈꯜꯂꯨ, ꯅꯣꯡꯉꯥꯟꯕꯗ ꯅꯨꯃꯤꯠ ꯇꯥꯕꯗ ꯑꯩ ꯀꯔꯝ ꯀꯔꯝ ꯑꯐꯕ ꯊꯕꯛ ꯇꯧꯏ? ꯑꯐꯕ ꯇꯧꯈꯤꯕꯗꯨꯅ ꯑꯜꯂꯥꯍꯕꯨ ꯊꯥꯒꯠꯂꯨ, ꯑꯜꯂꯥꯍ ꯅꯪꯅ ꯉꯝꯍꯟꯕꯤꯕꯗꯒꯤ ꯃꯁꯤ ꯇꯧꯖꯈꯤꯕꯅꯤ, ꯅꯪꯅ ꯀꯕꯨꯜ ꯇꯧꯕꯤꯌꯨ꯫ ꯒꯨꯅꯥꯁꯨ ꯃꯌꯥꯝ ꯌꯥꯎꯈ꯭ꯔꯦ, ꯑꯗꯨ ꯆꯦꯛ ꯇꯧ꯫ ꯒꯨꯅꯥ ꯇꯧꯈ꯭ꯔꯦ, ꯃꯤꯠꯀꯤ ꯒꯨꯅꯥ, ꯆꯤꯟꯒꯤ ꯒꯨꯅꯥ, ꯃꯤꯒꯤ ꯐꯠꯇꯕ ꯉꯥꯡꯕꯒꯤ, ꯆꯦꯔꯣꯟ ꯆꯠꯂꯨꯕꯒꯤ, ꯑꯁꯨꯃꯥꯏꯅ ꯆꯥꯔꯨꯕ, ꯍꯔꯥꯝ ꯆꯥꯔꯨꯔꯦ, ꯀꯔꯞꯁꯟ ꯆꯥꯔꯨꯔꯦ, ꯔꯤꯁ꯭ꯋꯠ ꯆꯥꯔꯨꯔꯦ꯫ ꯑꯗꯨ ꯑꯣꯏꯇꯥꯔꯗꯤ ꯄꯨꯝꯅꯃꯛꯁꯤ ꯒꯨꯅꯥ ꯑꯆꯧ ꯑꯆꯧꯕ ꯑꯣꯏꯈ꯭ꯔꯦ꯫ ꯑꯜꯂꯥꯍ ꯑꯩꯕꯨ ꯃꯥꯐ ꯇꯧ, ꯑꯩ ꯇꯧꯕ ꯇꯧꯔꯤ, ꯑꯩ ꯃꯇꯨꯡ ꯇꯧꯖꯔꯣꯏ꯫ ꯁꯨꯃꯥꯏꯅ ꯅꯨꯃꯤꯠ ꯈꯨꯗꯤꯡ ꯑꯜꯂꯥꯍꯗ ꯒꯨꯅꯥꯗꯒꯤꯅ ꯇꯧꯕ, ꯅꯦꯀꯤꯒꯤꯅ ꯑꯜꯂꯥꯍꯒꯤ ꯁꯨꯀꯔ꯫ ꯑꯁꯨꯃꯥꯏꯅ ꯇꯧꯔꯒ ꯒꯨꯅꯥ ꯃꯌꯥꯝꯗꯨ ꯑꯗꯨꯅ ꯏꯀꯥꯏꯕ ꯎꯠꯂꯣ ꯑꯜꯂꯥꯍ ꯇꯥꯂꯥꯗ꯫ ꯑꯩ ꯁꯤꯗꯪ ꯑꯩ ꯌꯥꯝ ꯁꯣꯏꯈ꯭ꯔꯦ, ꯃꯇꯨꯡ ꯇꯧꯖꯔꯣꯏ, ꯑꯜꯂꯥꯍ ꯍꯌꯦꯡ ꯇꯧꯔꯣꯏ꯫ ꯅꯦꯀꯤ ꯇꯧꯔꯨꯕꯗꯨꯅ ꯑꯜꯂꯥꯍꯕꯨ ꯊꯥꯒꯠꯂꯤ, ꯑꯜꯂꯥꯍ ꯁꯤꯗ ꯍꯦꯟꯅ ꯇꯧꯕ ꯉꯝꯍꯟꯗꯦ꯫ ꯇꯣ ꯅꯦꯀꯤꯗꯨꯅ ꯍꯦꯟꯅ ꯇꯧꯕ ꯉꯝꯍꯟꯕꯤꯌꯨ ꯗꯨꯋꯥ ꯇꯧꯕ꯫ ꯒꯨꯅꯥ ꯃꯌꯥꯝꯗ ꯅꯤꯡꯁꯤꯡꯉꯒꯅꯤ, ꯑꯜꯂꯥꯍ ꯃꯇꯨꯡ ꯑꯃꯨꯛ ꯍꯟꯅ ꯁꯤꯒꯤ ꯒꯨꯅꯥꯁꯦ ꯇꯧꯗꯕ ꯉꯝꯍꯟꯕꯤꯔꯣ ꯗꯨꯋꯥ ꯇꯧ꯫ ꯇꯣ ꯁꯨꯃꯥꯏꯅ ꯄꯨꯟꯁꯤ ꯂꯦꯜꯂꯗꯤ ꯑꯐꯕ ꯍꯦꯟꯒꯠꯂꯛꯀꯅꯤ, ꯐꯠꯇꯕꯅ ꯁꯨꯝ ꯁꯨꯝ ꯊꯥꯗꯣꯛꯈ꯭ꯔꯒ ꯃꯃꯩꯊꯪꯗ ꯏꯟꯁꯥ ꯑꯜꯂꯥꯍ ꯑꯩꯈꯣꯏ ꯃꯨꯠꯇꯀꯤ ꯄꯔꯍꯦꯖꯒꯥꯔ ꯑꯣꯏꯅ ꯑꯜꯂꯥꯍꯕꯨ ꯀꯤꯕ ꯃꯤ ꯑꯃ ꯑꯣꯏꯅ ꯒꯨꯅꯥꯒꯤ ꯊꯕꯛꯇ ꯍꯤꯡꯕ ꯉꯝꯒꯅꯤ꯫ ꯑꯜꯂꯥꯍ, ꯑꯜꯂꯥꯍ꯫ ꯑꯩꯈꯣꯏ ꯃꯅꯤꯄꯨꯔꯁꯤꯗ ꯍꯧꯈꯤꯕ ꯈꯨꯗꯥꯏ ꯄꯥꯈꯪ ꯑꯗꯨ ꯚꯥꯏ, ꯑꯥꯂꯤꯝ ꯅꯠꯇꯦ, ꯍꯥꯐꯤꯖ ꯅꯠꯇꯦ, ꯃꯧꯂꯕꯤꯁꯤꯡ ꯃꯔꯛꯇ ꯑꯃꯅꯦ꯫ ꯇꯣ ꯃꯥꯒꯤ ꯃꯇꯥꯡꯗ ꯑꯈꯪ ꯑꯍꯩ ꯃꯌꯥꯝꯅ ꯂꯤꯔꯤ, ꯑꯩꯈꯣꯏꯅ ꯃꯥꯁꯨ ꯀꯌꯥꯔꯛ ꯎꯍꯧꯏ, ꯂꯤꯍꯧꯏ, ꯃꯥꯕꯨ ꯋꯥꯔꯤꯁꯨ ꯁꯥꯟꯅꯩ꯫ ꯑꯗꯨ ꯃꯥꯁꯤ ꯁꯥꯔꯚꯤꯁ ꯇꯧꯔꯝꯃꯤ ꯒꯣꯔꯃꯦꯟꯒꯤ꯫ ꯇꯣ ꯃꯥꯕꯨ ꯗ꯭ꯌꯨꯇꯤ ꯊꯥꯔꯛꯄ ꯃꯐꯝꯁꯦ, ꯃꯁꯤ ꯌꯧꯕꯗ ꯃꯥ ꯍꯃꯦꯁꯥ ꯍꯧꯔꯛꯇ ꯒꯥꯔꯤꯗ ꯊꯥꯔꯛꯄꯁꯨ ꯌꯥꯎꯏ꯫ ꯀꯗꯥꯏ ꯀꯗꯥꯏ ꯁꯦꯅꯥꯄꯇꯤꯗ, ꯀꯥꯡꯄꯣꯛꯄꯤ ꯊꯥꯔꯛꯄꯁꯨ ꯌꯥꯎꯏ꯫ ꯃꯥꯁꯨ ꯍꯥꯏꯔꯝꯃꯦ, ꯑꯣꯐꯤꯁꯥꯔꯁꯤꯡꯗ ꯌꯧꯕ ꯍꯥꯟꯅ ꯃꯥ ꯁꯥꯔꯇ ꯇꯧꯏ, "ꯁꯥꯔ, ꯑꯩ ꯃꯨꯁꯜꯃꯥꯟꯅꯤ, ꯑꯩꯒꯤ ꯗ꯭ꯌꯨꯇꯤꯁꯨ ꯇꯥꯔꯦ, ꯑꯩ ꯃꯇꯝ ꯃꯉꯥ ꯅꯃꯥꯖ ꯁꯣꯟꯒꯅꯤ, ꯁꯤ ꯅꯃꯥꯖ ꯁꯣꯟꯕꯒꯤ ꯑꯌꯥꯕ ꯄꯤꯕꯤꯌꯨ꯫ ꯅꯃꯥꯖ ꯁꯣꯟꯕꯤ ꯃꯐꯝ ꯑꯃ ꯁꯤꯟꯕꯤꯌꯨ, ꯑꯩ ꯑꯣꯐꯤꯁꯇ ꯑꯩ ꯅꯃꯥꯖ ꯁꯣꯟꯒꯅꯤ꯫ ꯇꯨꯁꯨꯃꯅ ꯁꯥꯔ ꯇꯧꯔꯒꯦ, ꯇꯧ, ꯇꯧ꯫ ꯑꯗꯨꯃꯥꯏꯅ ꯇꯧꯔꯒ ꯃꯥꯁꯤ ꯁꯥꯔꯚꯤꯁ ꯇꯧꯔꯝꯃꯤ, ꯄꯦꯟꯁꯤꯟ ꯐꯪꯗ꯭ꯔꯤ ꯐꯥꯎꯕ꯫ ꯀꯅꯥꯁꯨ ꯊꯤꯡꯉꯛꯇꯦ, ꯃꯥ ꯅꯃꯥꯖ ꯁꯣꯟꯕ ꯔꯣꯖꯥ ꯍꯦꯝꯗ ꯑꯩ ꯇꯧꯖꯔꯗꯤ ꯂꯣꯏ ꯉꯝꯕꯅꯦ꯫ ꯇꯧꯔꯦ ꯍꯥꯏꯕꯒꯤꯗꯃꯛꯇ ꯃꯍꯥꯛꯅ ꯃꯌꯥꯝ ꯑꯃꯅ ꯑꯩꯁꯤ ꯀꯥꯏꯗ ꯀꯝꯅ ꯅꯣꯛꯅꯩ ꯈꯣꯠꯅꯩ ꯑꯗꯨ ꯑꯗꯥ ꯁꯣꯟꯗꯦ꯫ ꯁꯤ ꯀꯩꯅꯣ ꯑꯜꯂꯥꯍꯕꯨ ꯀꯤꯗꯕꯒꯤ ꯈꯨꯗꯝꯅꯦ ꯁꯣꯟꯗ꯭ꯔꯤꯁꯦ꯫ ꯑꯗꯨꯅ ꯚꯥꯏ, ꯑꯩꯈꯣꯏ ꯏꯟꯁꯥꯟꯅꯤ ꯍꯥꯏꯗꯅ ꯍꯦꯛꯇ ꯑꯩꯈꯣꯏ ꯂꯣꯏꯅ ꯐꯔꯅꯤ ꯍꯥꯏꯕ ꯃꯔꯝ ꯂꯩꯇꯦ, ꯖꯕ ꯇꯛꯀꯤ ꯑꯐꯕ ꯑꯃꯜ ꯇꯧꯗ꯭ꯔꯤ ꯐꯥꯎꯕ꯫ ꯏꯟꯁꯥ ꯑꯜꯂꯥꯍ ꯑꯩꯈꯣꯏ ꯈꯨꯗꯤꯡ ꯑꯐꯕ ꯑꯃꯜ ꯌꯥꯝꯅ ꯇꯧꯅꯕ ꯍꯣꯠꯅꯁꯤ꯫ ꯐꯠꯇꯕ ꯊꯕꯛꯁꯦ ꯊꯥꯗꯣꯛꯅꯕ ꯍꯣꯠꯅꯁꯤ꯫ إلا الذين آمنوا وعملوا الصالحات꯫ ꯏꯃꯥꯟ ꯄꯨꯔꯛꯑꯒ ꯑꯐꯕ ꯑꯃꯜ ꯇꯧꯔꯗꯤ ꯗꯣꯖꯈꯇꯩ ꯀꯟꯕꯤꯔꯅꯤ, ꯑꯆꯣꯠꯄꯗꯩ ꯀꯟꯕꯤꯔꯅꯤ, ꯗꯣꯖꯈ ꯂꯩꯔꯣꯟ ꯇꯔꯦꯠ ꯃꯈꯥ ꯇꯥꯅꯤꯗꯩꯁꯨ ꯀꯟꯕꯤꯔꯅꯤ ꯀꯣ꯫ فلهم أجر غير ممنون꯫ ꯑꯐꯕ ꯑꯃꯜ ꯏꯕꯥꯗꯠ ꯇꯧꯔꯤꯕꯁꯤꯡꯗꯨꯒꯤꯗꯃꯛꯇ ꯂꯟ ꯄꯤꯒꯗꯧꯔꯤꯕ ꯈꯨꯠꯁꯨꯃꯟꯗꯨꯗꯤ ꯂꯣꯏꯕ ꯈꯪꯕ ꯅꯥꯏꯔꯣꯏꯗꯕ, ꯑꯊꯤꯡꯕ ꯑꯝꯇ ꯂꯩꯔꯣꯏꯗꯕ, ꯑꯗꯨꯛ ꯌꯥꯝꯅ ꯑꯗꯨꯝ ꯍꯃꯦꯁꯥ ꯅꯨꯡꯉꯥꯏꯗꯅ ꯍꯔꯥꯎ ꯂꯩꯒꯗꯕ ꯄꯣꯠꯁꯛꯇꯨꯅꯤ꯫ أليس الله بأحكم الحاكمين꯫ ꯃꯈꯥ ꯇꯥꯅꯀꯣ, ꯑꯜꯂꯥꯍ ꯄꯥꯛꯅ ꯋꯥꯍꯪ ꯇꯧꯔꯤ ꯏꯟꯁꯥꯟ ꯑꯩꯈꯣꯏꯗ꯫ ꯂꯩꯔꯤꯕ꯭ꯔꯥ? أليس الله بأحكم الحاكمين꯫ ꯑꯜꯂꯥꯍ ꯅꯠꯇꯕꯗ ꯇꯥꯏꯕꯪ ꯄꯨꯝꯅꯃꯛꯁꯤꯒꯤ ꯁꯥꯁꯣꯟ ꯇꯧꯕ, ꯅꯤꯡꯊꯧ ꯄꯨꯝꯅꯃꯛꯀꯤꯁꯨ ꯅꯤꯡꯊꯧ ꯑꯣꯏꯕꯁꯤ ꯀꯅꯥ ꯂꯩꯕꯅꯣ? ꯑꯜꯂꯥꯍ ꯅꯠꯇꯕꯗ꯫ ꯑꯜꯂꯥꯍꯅ ꯋꯥꯍꯪ ꯇꯧꯔꯛꯏ꯫ ꯀꯅꯥꯁꯨ ꯂꯩꯇꯦ꯫ ꯑꯗꯨ ꯑꯣꯏꯇꯥꯔꯗꯤ ꯇꯥꯏꯕꯪ ꯄꯨꯝꯅꯃꯛꯀꯤ ꯅꯤꯡꯊꯧ, ꯄꯨꯝꯅꯃꯛꯀꯁꯨ ꯅꯤꯡꯊꯧ, ꯖꯃꯤꯟ ꯑꯁꯃꯥꯟ ꯂꯣꯏꯅꯃꯛꯀꯤ ꯅꯤꯡꯊꯧ ꯃꯥꯅ ꯍꯥꯏꯕ ꯏꯟꯗ꯭ꯔꯤꯁꯤ ꯀꯔꯤꯒꯤꯅꯣ? ꯗꯨꯅꯤꯌꯥꯒꯤ ꯅꯤꯡꯊꯧ ꯃꯆꯥ ꯑꯃ ꯍꯥꯏꯕꯗꯤ ꯀꯤꯗꯅ ꯏꯜꯂꯤ, ꯖꯦꯜꯗ ꯊꯥꯖꯤꯜꯂꯛꯀꯅꯦꯅ ꯃꯥꯅ ꯍꯥꯏꯕ ꯏꯜꯍꯧꯗ꯭ꯔꯗꯤ ꯄꯨꯂꯤꯁ ꯊꯥꯖꯤꯜꯂꯛꯀꯅꯤ ꯀꯤꯌꯦꯀꯣ꯫ ꯑꯗꯣ ꯇꯥꯏꯕꯪ ꯄꯨꯝꯅꯃꯛꯀꯤ ꯅꯤꯡꯊꯧ, ꯅꯤꯡꯊꯧ ꯄꯨꯝꯅꯃꯛꯀꯤꯁꯨ ꯅꯤꯡꯊꯧ, ꯂꯣꯏꯅꯃꯛ ꯉꯝꯕ ꯃꯄꯨ, ꯁꯨꯄꯔ ꯄꯥꯋꯔ ꯄꯥꯏꯔꯤꯕ ꯃꯄꯨ ꯃꯍꯥꯛꯅ ꯍꯥꯏꯕ ꯏꯟꯗ꯭ꯔꯤꯁꯤ ꯀꯔꯤꯒꯤꯅꯣ? ꯑꯗꯣ ꯁꯤ ꯍꯦꯛ ꯁꯣꯟꯕ ꯃꯇꯝꯗ ꯎꯂꯃꯥꯁꯤꯡꯅ ꯏꯔꯤ, بلى ربنا لا نكذب، بلى ربنا لا نكذب بحكمك يا رب العالمين꯫ ꯁꯨꯃꯥꯏꯅ ꯍꯥꯏꯌꯦ꯫ ꯀꯔꯤꯒꯤ ꯅꯠꯇꯅꯤ ꯄ꯭ꯔꯣꯚꯨ, ꯅꯪꯅ ꯇꯥꯏꯕꯪ ꯄꯨꯝꯅꯃꯛꯇꯒꯤ ꯈ꯭ꯋꯥꯏꯗꯒꯤ ꯑꯍꯦꯟꯕ ꯅꯤꯡꯊꯧꯅꯤ꯫ ꯑꯗꯨꯅ ꯅꯪꯒꯤ ꯌꯥꯊꯪ ꯑꯩꯈꯣꯏ ꯏꯟꯀꯥꯔ ꯇꯧꯖꯔꯣꯏ, ꯅꯪꯅ ꯍꯥꯏꯕ ꯏꯟꯗꯕ ꯇꯧꯖꯔꯣꯏꯅ ꯍꯥꯏꯕꯁꯤ ꯃꯨꯁꯇꯍꯕꯅꯤ ꯍꯥꯏꯔꯤꯕ꯫ ꯑꯇꯣꯞꯄ ꯁꯝꯅꯕꯗ ꯑꯜꯂꯥꯍꯅ ꯏꯟꯁꯥꯟ ꯑꯩꯈꯣꯏꯕꯨ ꯑꯋꯥꯡꯕ ꯊꯥꯛꯇ ꯁꯦꯝꯕꯤꯔꯦ꯫ ꯑꯗꯣ ꯏꯁꯥꯒꯤ ꯋꯥꯡꯉꯤꯕ ꯊꯥꯛꯁꯦ ꯅꯦꯝꯍꯟꯗꯕ ꯀꯔꯝ ꯄꯣꯠꯇꯩꯅꯣꯕ? ꯑꯐꯕ ꯑꯃꯜ ꯇꯧ ꯊꯥꯗꯣꯛꯑꯗꯤ ꯊꯥꯛ ꯅꯦꯝꯈ꯭ꯔꯅꯤ, ꯒꯨꯅꯥ ꯇꯧꯔꯗꯤ ꯊꯥꯛ ꯅꯦꯝꯈ꯭ꯔꯅꯤ꯫ ꯑꯐꯕ ꯑꯣꯏꯅꯕ ꯍꯣꯠꯅꯕꯁꯤꯅꯦ ꯋꯥꯔꯤꯁꯤ꯫ ꯄꯥꯁ ꯇꯧꯅꯕ ꯍꯣꯠꯅꯕꯗꯅꯦ ꯁꯥꯇ꯭ꯔ ꯃꯈꯣꯏ ꯋꯥꯔꯤꯁꯤ꯫ ꯐꯦꯜ ꯑꯣꯏꯅꯕꯒꯤꯗꯃꯛꯇ ꯍꯣꯠꯅꯕ ꯃꯊꯧ ꯇꯥꯗꯦꯅ, ꯍꯥ? ꯍꯣꯠꯅꯕ ꯇꯣꯛꯄꯗ ꯃꯁꯥ ꯃꯊꯟꯇ ꯑꯗꯨꯝ ꯐꯦꯜ ꯑꯣꯏꯖꯔꯅꯤ꯫ ꯑꯩꯈꯣꯏꯁꯨ ꯑꯐꯕ ꯃꯨꯁꯜꯃꯥꯟ ꯑꯃ ꯑꯣꯏꯅꯕꯒꯤꯗꯃꯛꯇ ꯅꯃꯥꯖ, ꯔꯣꯖꯥ, ꯍꯖ, ꯖꯀꯥꯠ, ꯗꯤꯟꯒꯤ ꯊꯕꯛꯁꯤꯡꯁꯦ ꯇꯧꯔꯦ꯫ ꯑꯐꯕ ꯃꯨꯁꯜꯃꯥꯟ ꯑꯣꯏꯔꯦ, ꯊꯥꯛ ꯁꯨꯝ ꯁꯨꯝ ꯋꯥꯡꯈꯠꯀꯅꯤ꯫ ꯁꯤꯒꯤ ꯇꯧꯕꯗ ꯊꯕꯛꯁꯦ ꯊꯥꯗꯣꯛꯑꯦ, ꯃꯁꯥ ꯃꯊꯟꯇ ꯂꯩꯈꯥ ꯇꯥꯔꯛꯀꯅꯤ꯫ ꯐꯠꯇꯕ ꯃꯤ ꯑꯃ ꯑꯣꯏꯕꯅꯦ꯫ ꯑꯗꯨ ꯃꯍꯩ ꯑꯩꯈꯣꯏ ꯂꯣꯏꯅꯃꯛ ꯅꯤꯌꯠ ꯇꯧꯁꯤ꯫ ꯄꯨꯡ 24ꯒꯤ ꯄꯨꯟꯁꯤ, ꯄꯨꯟꯁꯤ ꯆꯨꯞꯄꯁꯤꯗ ꯏꯟꯁꯥ ꯑꯜꯂꯥꯍ ꯑꯩꯈꯣꯏ ꯑꯐꯕ ꯊꯕꯛꯇ ꯇꯧꯒꯅꯤ, ꯐꯠꯇꯕ ꯊꯕꯛ ꯑꯃꯐꯥꯎ ꯇꯧꯔꯣꯏꯅ ꯑꯩꯈꯣꯏ ꯅꯤꯌꯠ ꯇꯧꯁꯦ꯫ ꯀꯔꯤꯒꯨꯝꯕ ꯐꯠꯇꯕ ꯊꯕꯛ ꯑꯃ ꯌꯥꯎꯈ꯭ꯔꯦ, ꯇꯧꯈ꯭ꯔꯦ, ꯃꯗꯨ ꯈꯨꯗꯛꯇ ꯑꯃꯨꯛꯀ ꯇꯧꯕ ꯇꯤꯜꯂꯥ ꯇꯧꯍꯧꯁꯦ꯫ ꯑꯩꯈꯣꯏ ꯑꯜꯂꯥꯍ ꯀꯣꯛꯄꯤꯅꯦ, ꯑꯜꯂꯥꯍ ꯔꯍꯃꯥꯟ ꯔꯍꯤꯝꯅꯦ꯫ ꯋꯥꯐꯝ ꯑꯃꯅ ꯗꯣꯁꯇꯣ, ꯑꯩꯈꯣꯏꯒꯤ ꯏꯒꯨꯟ ꯍꯦꯟꯒꯠꯀꯗꯕꯁꯤ, ꯑꯜꯂꯥꯍꯅ ꯊꯥꯛ ꯋꯥꯡꯈꯠꯅ ꯊꯝꯕꯁꯤ ꯑꯃꯨꯛꯀ ꯍꯦꯟꯅ ꯊꯥꯛ ꯋꯥꯡꯈꯠꯀꯗꯕꯁꯤ ꯑꯐꯕ ꯑꯃꯜ ꯇꯧꯔꯒꯅꯤ꯫ ꯑꯗꯨ ꯑꯣꯏꯇꯥꯔꯗꯤ ꯑꯐꯕ ꯑꯃꯜꯁꯤꯡꯗꯨꯒꯤ ꯃꯅꯨꯡꯗ ꯑꯃꯔ ꯕꯤꯜ ꯃꯥꯔꯨꯐ ꯅꯍꯤ ꯑꯅꯤꯜ ꯃꯨꯟꯀꯔ ꯍꯥꯏꯕꯁꯤ ꯑꯃꯅꯤ꯫ ꯅꯃꯥꯖ, ꯔꯣꯖꯥ, ꯑꯇꯩ ꯑꯇꯩ ꯂꯣꯏ ꯂꯩꯈ꯭ꯔꯦ꯫ ꯇꯦꯝꯇꯦꯁꯟ ꯑꯃ꯫ ꯐꯠꯇꯕꯗꯒꯤ ꯊꯤꯡꯕ, ꯑꯐꯕ ꯇꯧꯍꯟꯅꯕ ꯍꯣꯠꯅꯕ꯫ ꯏꯁꯥꯁꯨ ꯑꯐꯕ ꯆꯠꯄ, ꯐꯠꯇꯕ ꯊꯥꯗꯣꯛꯄ꯫ ꯃꯤꯌꯥꯝꯕꯨꯁꯨ ꯑꯐꯕꯗ ꯆꯠꯍꯟꯅꯕ ꯍꯣꯠꯅꯕ, ꯑꯣꯔ ꯑꯔꯥꯟꯕꯗꯒꯤ ꯊꯤꯡꯅꯕ ꯍꯣꯠꯅꯕ꯫ ꯃꯁꯤ ꯑꯆꯧꯕ ꯊꯕꯛ ꯑꯃꯅꯤ꯫ ꯃꯁꯤꯒꯤ ꯊꯕꯛꯁꯤꯗꯩꯅꯤ ꯗꯤꯟꯁꯤ ꯍꯤꯡꯕ ꯂꯩꯗꯧꯔꯤꯁꯤꯁꯨ꯫ ꯑꯐꯕ ꯊꯤꯡꯕ ꯍꯦꯛ ꯂꯩꯔꯤꯕ, ꯑꯐꯕ ꯇꯧꯍꯟꯅꯕ ꯍꯣꯠꯅꯔꯤꯕ, ꯐꯠꯇꯕꯗꯒꯤ ꯊꯤꯡꯕꯒꯤ ꯊꯕꯛꯁꯤ ꯍꯦꯛ ꯂꯩꯔꯤꯕ, ꯑꯗꯨꯐꯥꯎ ꯗꯤꯟꯁꯤ ꯂꯩꯈꯤꯅꯦ꯫ ꯐꯠꯇꯕ ꯇꯧꯔꯦ, ꯒꯨꯅꯥ ꯇꯧꯔꯦ, ꯑꯔꯥꯟ ꯑꯍꯣꯏ ꯇꯧꯔꯦ, ꯊꯤꯡꯕꯤꯅꯤꯡꯉꯥꯏ ꯂꯩꯁꯤꯜꯂꯛꯇ꯭ꯔꯦ꯫ ꯑꯗꯒꯤ ꯑꯐꯕ ꯊꯕꯛ ꯇꯧꯕꯤꯅꯁꯨ ꯂꯩꯔꯛꯇ꯭ꯔꯦ, ꯅꯃꯥꯖꯁꯦ ꯑꯐꯕ ꯊꯕꯛꯀꯤ ꯁꯣꯟꯕꯤꯅꯤꯡꯉꯥꯏ ꯂꯩꯔꯛꯇ꯭ꯔꯦ, ꯃꯁꯖꯤꯗ ꯈꯥꯂꯤ, ꯃꯁꯖꯤꯗꯅ ꯄꯛꯀꯥ, ꯅꯃꯥꯖꯤꯅ ꯈꯥꯂꯤ, ꯅꯃꯥꯖꯤ ꯀꯆꯥ꯫ ꯑꯁꯨꯃꯥꯏꯅ ꯂꯥꯏꯔꯤꯛ ꯂꯣꯏꯅꯃꯛ ꯅꯝꯃꯤ꯫ ꯍꯥꯟꯅ ꯂꯥꯏꯔꯤꯛ ꯂꯩꯇꯦ ꯂꯩꯇꯦ, ꯃꯅꯤꯄꯨꯔꯒꯤ ꯎꯂꯃꯥꯗ ꯂꯥꯏꯔꯤꯛ ꯏꯗꯅ ꯅꯈꯣꯏꯅ ꯑꯀꯥꯝ ꯄꯤꯅꯤꯡꯉꯥꯏ ꯃꯤ ꯁꯦꯝꯃꯤ꯫ ꯍꯧꯖꯤꯛ ꯂꯥꯏꯔꯤꯛ ꯄꯥꯏꯗꯅ ꯂꯥꯏꯔꯤꯛ ꯀꯔꯤ ꯄꯥꯗ꯭ꯔꯤꯃꯣ? ꯄꯥꯗ꯭ꯔꯒ ꯂꯥꯏꯔꯤꯛ ꯄꯥꯕꯤꯅꯤꯡꯉꯥꯏ ꯃꯤ ꯂꯩꯇ꯭ꯔꯦ꯫ ꯀꯨꯔꯥꯟ ꯇꯤꯂꯥꯋꯠ ꯇꯧꯕ ꯂꯩꯇ꯭ꯔꯦ꯫ ꯃꯤ ꯑꯁꯨꯃꯥꯏꯅ ꯑꯐꯕ ꯃꯌꯥꯝ ꯑꯃ ꯇꯧꯒꯗꯕ ꯂꯩꯕꯁꯦ ꯇꯧꯗ꯭ꯔꯦ꯫ ꯇꯧꯍꯟꯅꯕ ꯁꯤꯒꯤ ꯍꯣꯠꯅꯕ ꯃꯦꯍꯅꯠ ꯑꯃ ꯆꯪꯉꯦ꯫ ꯑꯗꯨ ꯇꯣ ꯑꯐꯕ ꯇꯧꯍꯟꯅꯕ ꯃꯦꯍꯅꯠ ꯇꯧꯖꯔꯛꯇ꯭ꯔꯕ, ꯇꯧꯕꯤꯅꯤꯡꯉꯥꯏ ꯃꯤ ꯂꯩꯔꯛꯇ꯭ꯔꯕ, ꯐꯠꯇꯕ ꯇꯧꯔꯤ ꯀꯥꯡꯕꯨꯗꯨꯁꯨ ꯊꯤꯡꯅꯕ ꯂꯩꯔꯛꯇ꯭ꯔꯗꯤ ꯀꯔꯤ ꯑꯣꯏꯅꯤ? ꯗꯤꯟ ꯈꯇꯝ ꯑꯣꯏꯈ꯭ꯔꯅꯤ, ꯀꯌꯥꯃꯠ ꯂꯥꯛꯑꯅꯤ꯫ ꯑꯗꯨꯅ ꯗꯣꯁꯇꯣ, ꯑꯩꯈꯣꯏ ꯃꯨꯁꯜꯃꯥꯟ ꯈꯨꯗꯤꯡꯃꯛꯁꯦ ꯁꯤꯒꯤ ꯊꯕꯛꯁꯤꯒꯤ ꯀꯩꯅꯣ ꯗꯥꯏꯇ꯭ꯋ ꯄꯨꯕ ꯉꯥꯛꯇꯅꯤ꯫ ꯖꯤꯝꯃꯦꯗꯥꯔ ꯃꯨꯁꯜꯃꯥꯟ ꯈꯨꯗꯤꯡꯃꯛ ꯑꯐꯕ ꯊꯕꯛ ꯇꯧꯒꯗꯕꯅꯤ, ꯐꯠꯇꯕꯗꯒꯤ ꯊꯤꯡꯒꯗꯕꯅꯤ꯫ ꯇꯣ ꯀꯨꯔꯥꯟꯗ ꯑꯜꯂꯥꯍꯅ ꯍꯥꯏꯔꯤꯕ "ꯑꯃꯔ ꯕꯤꯜ ꯃꯥꯔꯨꯐ ꯋꯥꯟꯍ ꯑꯅꯤꯜ ꯃꯨꯟꯀꯔ", ꯊꯕꯛ ꯇꯧꯅ ꯍꯨꯀꯨꯝ ꯇꯧ, ꯄꯥꯎꯇꯥꯛ ꯄꯤꯌꯨ, ꯍꯨꯀꯨꯝꯁꯦ ꯃꯔꯝ ꯊꯦꯝꯃꯨ ꯍꯥꯏꯖꯧ ꯍꯥꯏꯕꯅꯦ꯫ ꯑꯐꯕ ꯇꯧꯅꯕꯁꯦ ꯊꯦꯝꯃꯨ ꯍꯥꯏꯖꯧ꯫ ꯅꯤꯡꯊꯧ ꯑꯣꯏꯔꯒꯅ ꯍꯨꯀꯨꯝ ꯇꯧ, ꯑꯐꯕ ꯇꯧꯒꯅꯤ ꯅꯤꯡꯊꯧ ꯑꯣꯏꯔꯗꯤ꯫ MLA, MPꯅꯤ ꯍꯨꯀꯨꯝ ꯇꯧ, ꯄ꯭ꯔꯖꯥꯁꯤꯡꯅ ꯁꯤ ꯇꯧ, ꯁꯤ ꯇꯧ, ꯁꯤ ꯇꯧꯗꯕ ꯌꯥꯔꯣꯏ꯫ ꯍꯨꯀꯨꯝ ꯇꯧꯕꯁꯤꯅ ꯑꯆꯧ ꯑꯁꯥꯡꯒꯤ ꯊꯕꯛꯅꯤ, ꯐꯝꯅꯥꯏꯕꯒꯤꯅꯦ꯫ ꯑꯩꯈꯣꯏ ꯐꯝꯅꯥꯏꯕꯁꯨ ꯅꯠꯇꯦ, ꯀꯩꯁꯨ ꯅꯠꯇꯦ꯫ ꯑꯥꯝ ꯃꯨꯁꯜꯃꯥꯟꯅꯤ꯫ ꯑꯗꯨ ꯑꯩꯈꯣꯏꯗꯤ ꯍꯨꯀꯨꯝ ꯇꯧꯕ ꯌꯥꯔꯣꯏ꯫ ꯁꯦꯝꯖꯕ ꯇꯥꯏ, ꯍꯥꯏꯖꯕ ꯇꯥꯏ, ꯐꯖꯅ ꯇꯧꯍꯟꯕ ꯇꯥꯏ꯫ ꯁꯤ ꯊꯕꯛꯁꯨ ꯇꯧꯕꯗ ꯁꯤꯁꯤ ꯀꯥꯟꯅꯒꯅꯤ, ꯁꯤꯁꯤ ꯐꯪꯒꯅꯤ ꯇꯥꯍꯜꯂꯒ ꯇꯧꯍꯟꯅꯕ ꯍꯣꯠꯅꯕ꯫ ꯑꯗꯨꯒ ꯐꯠꯇꯕ ꯇꯧꯕꯗꯅ ꯋꯥꯈꯜ ꯂꯥꯛꯄ ꯃꯇꯝꯗ, "ꯏꯁ, ꯏꯆꯥ ꯖꯥꯏꯗꯥꯗ ꯃꯁꯤ ꯐꯠꯇꯦ, ꯇꯧꯒꯅꯨ, ꯇꯧꯒꯅꯨ", ꯊꯤꯡꯕ ꯀꯣ꯫ ꯉꯁꯤꯗꯒꯤ ꯆꯍꯤ 38 ꯁꯨꯔꯦ꯫ ꯏꯔꯣꯡꯁꯤꯗ ꯃꯇꯝꯗꯨꯗ ꯀꯣꯅꯨꯡꯃꯥꯗ ꯅꯨꯃꯤꯠ ꯍꯨꯝꯅꯤꯒꯤ ꯊꯥꯒꯤ ꯑꯣꯏꯕ ꯃꯅꯤꯄꯨꯔꯗ ꯀꯔꯤ ꯏꯖꯇꯤꯃꯥ ꯇꯧꯔꯝꯃꯤꯗꯅ, ꯀꯣꯏꯍꯣꯡ ꯍꯣꯡꯗꯅ, ꯊꯥ ꯑꯃꯗ, ꯊꯥ ꯑꯃꯗ꯫ ꯑꯗꯨꯗ ꯆꯍꯤ 38ꯒꯤ ꯃꯃꯥꯡꯗ ꯀꯣꯅꯨꯡꯃꯥꯗ ꯅꯨꯃꯤꯠ ꯍꯨꯝꯅꯤꯒꯤ ꯏꯖꯇꯤꯃꯥ ꯑꯃ ꯇꯧꯋꯦ꯫ ꯑꯗꯨꯗꯒꯤ ꯇꯁꯀꯤꯜ ꯇꯧꯔꯦ ꯈꯣꯠꯂꯦ ꯇꯧꯕ ꯀꯥꯟꯗ ꯑꯩꯁꯤ ꯀꯥꯁꯃꯤꯔꯗꯒꯤ ꯊꯣꯔꯛꯑꯒ ꯃꯅꯤꯄꯨꯔꯗ ꯂꯩꯕꯅꯤ꯫ ꯃꯗꯨꯗ ꯅꯨꯃꯤꯠ 10ꯅꯤꯒꯤ ꯃꯤꯡ ꯄꯤꯗꯅ ꯅꯨꯃꯤꯠ 10ꯅꯤꯒꯤ ꯖꯃꯥꯠ ꯑꯃ ꯁꯦꯝꯃꯦ꯫ ꯑꯗꯩ ꯖꯃꯥꯠꯁꯤ ꯔꯨꯈ ꯄꯤꯔꯦ ꯁꯤꯗ ꯏꯔꯣꯡꯁꯤꯗ꯫ ꯇꯣ ꯁꯤꯗ ꯃꯃꯥꯡꯒꯤ ꯃꯁꯖꯤꯗ ꯑꯁꯤ ꯃꯧꯂꯥꯅꯥ ꯃꯤꯌꯥ ꯁꯥꯍꯦꯕ ꯕꯁꯤꯔ ꯔꯍꯃꯇꯨꯜꯂꯥꯍꯤ ꯑꯂꯩꯍꯤꯒꯤ ꯃꯁꯖꯤꯗ ꯑꯁꯤꯗ ꯑꯍꯥꯟꯕ ꯊꯨꯡꯉꯦ꯫ ꯃꯇꯝꯗ ꯖꯃꯥꯠꯁꯤ ꯃꯤ ꯑꯌꯥꯝꯕꯅ ꯌꯥꯅꯗ꯭ꯔꯤ꯫ ꯖꯃꯥꯠ ꯇꯥꯟꯊꯣꯛꯄꯅ ꯑꯌꯥꯝꯕꯅꯤ ꯃꯐꯝ ꯈꯨꯗꯤꯡꯃꯛꯇ꯫ ꯀꯔꯤ ꯖꯃꯥꯠ, ꯀꯔꯤ ꯇꯝꯂꯤꯒꯦ, ꯑꯩꯈꯣꯏ ꯃꯨꯁꯜꯃꯥꯟ ꯅꯠꯇꯕ꯭ꯔꯥꯅꯦ? ꯌꯥꯝ ꯚꯥꯞ ꯇꯥꯗꯕ꯫ ꯑꯗꯨꯃꯥꯏꯅ ꯑꯩꯈꯣꯏ ꯂꯩꯔꯕ ꯃꯇꯨꯡꯗ ꯄꯥꯈꯪ ꯃꯆꯥ ꯇꯔꯦꯠ ꯅꯤꯄꯥꯜ ꯂꯥꯛꯑꯦ꯫ ꯑꯗꯨ ꯀꯔꯤ ꯇꯝꯂꯤꯕ ꯍꯪꯉꯛꯑꯁꯤ ꯑꯩꯈꯣꯏ ꯃꯨꯁꯜꯃꯥꯟ ꯅꯠꯇꯕ꯭ꯔꯥ? ꯑꯗꯨ ꯈꯔ ꯌꯥꯝ ꯃꯥꯅꯤ꯫ ꯈꯨꯟꯊꯝꯒꯤ ꯃꯇꯝꯅꯤ, ꯑꯩꯈꯣꯏ ꯀꯔꯤꯗ ꯁꯨꯃꯥꯡꯗ ꯐꯝꯃꯤ꯫ ꯃꯁꯖꯤꯗ ꯍꯥꯟꯅ ꯃꯆꯥ ꯎꯈꯤꯗꯣ ꯑꯗꯨꯗ꯫ ꯀꯔꯟ ꯇꯨꯔꯟ ꯌꯥꯝ ꯉꯥꯡꯉꯤ ꯑꯉꯥꯡꯁꯤꯡꯗꯣ꯫ ꯑꯗꯩ ꯑꯃꯅ ꯀꯔꯤ ꯍꯥꯏ? ꯑꯩꯈꯣꯏꯅ ꯇꯝꯕꯩꯉꯩ ꯂꯥꯛꯏꯁꯤ ꯃꯤꯁꯤ ꯁꯩꯇꯥꯟꯅ ꯃꯥꯡꯍꯜꯂꯦ, ꯇꯥꯍꯜꯂꯦ, ꯑꯃꯜ ꯏꯕꯥꯗꯠ ꯇꯧꯍꯟꯗ꯭ꯔꯦ ꯅꯠꯇ꯭ꯔꯣ? ꯁꯩꯇꯥꯟꯗꯨ ꯍꯛꯆꯥꯡꯗꯒꯤꯅꯦ, ꯍꯛꯆꯥꯡꯗ ꯆꯪꯉꯦ ꯁꯤ ꯍꯨꯜꯃꯥꯅ ꯑꯩꯈꯣꯏꯅ ꯍꯟꯗꯛ ꯁꯩꯇꯥꯟ ꯍꯛꯆꯥꯡ ꯃꯅꯨꯡ ꯆꯪꯉꯦ ꯍꯥꯏꯔꯤ꯫ ꯁꯩꯇꯥꯟ ꯆꯪꯗ꯭ꯔꯗꯤ ꯁꯩꯇꯥꯟꯅ ꯑꯩꯈꯣꯏꯕꯨ ꯃꯥꯡꯍꯟꯕ ꯉꯝꯃꯔꯣꯏ, ꯑꯗꯒꯤ ꯒꯨꯅꯥ ꯇꯧꯍꯟꯕꯁꯨ ꯉꯝꯃꯔꯣꯏ꯫ ꯁꯩꯇꯥꯟꯗꯨ ꯀꯗꯥꯏꯗ ꯆꯪꯕꯗꯣ ꯃꯗꯨ ꯇꯥꯛꯑꯣꯕ꯫ ꯁꯩꯇꯥꯟ ꯆꯪꯐꯝ ꯆꯠꯇ ꯃꯦꯟꯕ ꯈꯔ ꯂꯣꯏꯔꯦ꯫ ꯁꯩꯇꯥꯟ ꯆꯪꯉꯔꯣꯏ ꯍꯥꯏꯗꯤ ꯃꯤ ꯈꯨꯗꯤꯡꯃꯛ ꯂꯣꯏ ꯑꯐꯕ ꯑꯣꯏꯖꯔꯅꯤ ꯁꯤꯅꯦ꯫ ꯑꯗꯣ ꯑꯩꯈꯣꯏꯒꯤ ꯂꯥꯛꯃꯤꯟꯅꯕ ꯃꯣꯂꯥꯅꯥ ꯑꯃ ꯂꯩ, ꯃꯥꯗꯨꯅ ꯐꯥꯒꯤ ꯑꯣꯏꯅ ꯑꯋꯣꯏꯕꯅ ꯃꯦꯟꯕ ꯉꯝꯗ꯭ꯔꯦ ꯑꯩꯈꯣꯏꯅ꯫ ꯑꯦ, ꯁꯩꯇꯥꯟ ꯆꯪꯐꯝ ꯍꯦꯟꯒꯗꯕꯅꯤ, ꯈꯣꯠꯆꯟꯒꯗꯕꯅꯤ ꯁꯤꯗ꯫ ꯐꯔꯦ, ꯑꯗꯨꯗꯤ ꯏꯕꯨꯡꯉꯣ, ꯇꯨꯡꯂꯣꯝꯒꯤ ꯑꯃꯥꯡ ꯊꯣꯡꯁꯦ ꯁꯤꯗ ꯁꯩꯇꯥꯟ ꯆꯪꯕꯅꯤ ꯍꯥꯏꯕ꯫ ꯑꯌꯨꯛꯇꯗꯤ ꯃꯦꯗꯤꯌꯥ ꯀꯣꯏꯁꯟ ꯊꯤ꯫ ꯃꯦꯗꯤꯌꯥꯗ ꯁꯩꯇꯥꯟ ꯑꯗꯨꯝ ꯆꯪꯒꯗꯧꯔꯤ, ꯇꯧꯗꯧꯔꯤ꯫ ꯁꯩꯇꯥꯟꯒꯤ ꯃꯦꯍꯅꯠꯇꯒꯤ ꯍꯤꯡꯅꯕ ꯍꯣꯠꯅꯕ ꯇꯥꯏ, ꯑꯗꯨꯒꯤꯅꯤ ꯑꯩꯈꯣꯏ ꯂꯥꯛꯏꯁꯦ꯫ ꯀꯃꯥꯏꯅ ꯇꯧꯃꯤꯟ ꯂꯩ? ꯅꯁꯥ ꯅꯐꯤꯁꯤ ꯖꯃꯥꯠꯁꯤ ꯌꯥꯗꯦ ꯈꯣꯠꯇꯦ ꯌꯥꯝ ꯍꯥꯏꯅꯦꯕ꯫ ꯑꯩ ꯆꯪꯁꯤꯜꯂꯒ ꯎꯅꯔꯦ, ꯎꯅꯔꯦ꯫ ꯃꯔꯝꯗꯤ ꯍꯖꯔꯠꯁꯤ ꯑꯩꯈꯣꯏꯒꯤ ꯑꯍꯂꯤꯌꯥ ꯍꯧꯖꯤꯛ ꯄꯥꯟꯕ ꯃꯤꯁꯦ, ꯑꯁꯤ ꯍꯥꯏꯕ ꯊꯤꯖꯤꯟ ꯃꯇꯝꯗꯨꯗ ꯃꯥꯒꯤ ꯃꯉꯥꯏ ꯑꯣꯏꯔꯣ, ꯑꯂꯥꯟ ꯕꯁꯤꯔꯒꯤ ꯃꯉꯥꯏꯁꯦ ꯑꯩꯒꯤ ꯏꯀꯨꯕꯣꯛꯇꯅ ꯃꯧꯂꯥꯅꯥ ꯑꯕꯗꯨꯜ ꯍꯂꯤꯝꯁꯦ, ꯃꯈꯣꯏ ꯑꯅꯤꯅ ꯈꯟꯅꯔꯤ ꯀꯩꯅꯣ ꯄꯔꯈꯥ ꯂꯧꯁꯤ꯫ ꯃꯧꯂꯕꯤ ꯈꯔꯁꯨ ꯍꯥꯏꯔꯤ, ꯄꯔꯈꯥ ꯂꯧꯁꯤ, ꯕꯌꯥꯟ ꯇꯧꯍꯟꯁꯤ, ꯃꯔꯝ ꯆꯥꯔꯗꯤ ꯄꯤꯁꯤ, ꯅꯠꯇ꯭ꯔꯒ ꯄꯤꯔꯣꯏꯁꯤ ꯍꯥꯏꯕꯖꯥꯠꯅꯦ꯫ ꯑꯩꯉꯣꯟꯗ ꯃꯗꯨ ꯈꯪꯗꯦ, ꯃꯣꯏꯁꯤ ꯃꯣꯏ ꯄꯔꯈꯥ ꯇꯧꯗꯣꯔꯦꯕꯁꯦ꯫ ꯇꯣ ꯀꯥꯡꯊꯣꯟ ꯐꯣꯟꯒꯤ ꯕꯌꯥꯟ ꯃꯇꯝꯅꯤꯅ ꯀꯧꯔꯦ, ꯕꯌꯥꯟ ꯑꯝꯇ ꯇꯧꯍꯜꯂꯣ꯫ ꯌꯣꯟ ꯑꯁꯥꯝꯕ ꯁꯤꯡꯁꯤ ꯌꯥꯎꯔꯝꯃꯦ꯫ ꯀꯣꯏ ꯁꯂꯥꯏ ꯃꯥꯁꯤ ꯃꯨꯛꯇ ꯃꯨꯛ ꯑꯗꯨ ꯕꯌꯥꯟ ꯇꯧꯍꯟ ꯇꯧꯔꯦ꯫ ꯗꯥꯛꯇꯔ ꯍꯥꯏꯗꯤ ꯃꯣꯔꯕꯤꯁꯤꯅ ꯑꯃꯨꯛ ꯂꯥꯛꯑꯦ꯫ ꯕꯌꯥꯟ ꯇꯧꯕ ꯂꯣꯏꯔꯦ꯫ ꯑꯗꯒꯤꯗꯤ ꯑꯩꯉꯣꯟꯗ ꯀꯧꯃꯤꯟꯅꯩ꯫ ꯃꯧꯂꯥꯅꯥ ꯅꯪ ꯄꯥꯁ ꯑꯣꯏꯔꯁꯤꯅꯦ꯫ ꯅꯪ ꯄꯥꯁ ꯑꯣꯏꯔꯁꯤꯅꯦ꯫ ꯑꯗꯨꯃꯥꯏꯅ ꯈꯪꯅꯈꯤꯕ꯫ ꯑꯗꯨꯅ ꯃꯥꯒꯤ ꯍꯧꯖꯤꯛꯁꯤꯗ ꯖꯃꯥꯠ ꯂꯥꯛꯄꯗ ꯃꯥꯅ ꯑꯩꯈꯣꯏ ꯖꯃꯥꯠ ꯌꯥꯗꯦ ꯍꯥꯏꯕꯁꯤꯗ ꯑꯩ ꯗꯥꯏꯔꯦꯛ ꯃꯌꯨꯝ ꯆꯪꯉꯦ꯫ ꯍꯥꯏꯔ ꯁꯨꯃꯥꯏꯅ ꯑꯩꯈꯣꯏ ꯖꯃꯥꯠ ꯑꯃ ꯂꯩ, ꯅꯨꯃꯤꯠ 10ꯅꯤꯒꯤꯅꯤ, ꯃꯤ ꯁꯥꯊꯤ ꯈꯔ ꯁꯤꯅꯤ, ꯑꯗ ꯑꯩꯈꯣꯏ ꯈꯤꯇꯪ ꯇꯥꯛꯄꯤ ꯇꯝꯕꯤꯅ ꯉꯥꯛꯇꯪ ꯊꯣꯛꯄꯤꯔꯣ ꯍꯥꯏꯕ ꯀꯥꯟꯁꯤꯗ, ꯍꯣꯏ, ꯍꯣꯏ, ꯊꯣꯛꯂꯛꯑꯦ, ꯌꯥꯗꯦ ꯍꯥꯏꯕꯗꯣ ꯊꯣꯛꯂꯛꯑꯦ꯫ ꯑꯩꯗꯤ ꯅꯨꯡꯁꯥꯗ ꯐꯝꯃꯒ ꯖꯣꯍꯔ ꯃꯇꯨꯡꯗ ꯑꯁꯔ ꯐꯥꯎꯁꯦ ꯐꯝ ꯊꯥꯔꯒ ꯃꯦꯁꯥꯞꯇ ꯑꯣꯏꯅ ꯐꯖꯥꯏꯂꯦ ꯇꯕꯂꯤꯛꯁꯤ ꯄꯤꯖꯜꯂꯦ꯫ ꯑꯗꯒꯤ ꯃꯨꯁꯜꯃꯥꯟꯁꯤꯡꯒꯤ ꯁꯣꯠꯊꯔꯛꯄ ꯃꯇꯝꯁꯤ ꯑꯝꯇꯪ ꯄꯥꯝꯕꯩꯗꯣ, ꯑꯗꯨꯗ ꯆꯦꯅꯥ ꯑꯅꯤꯁꯤ ꯈꯟꯅ ꯇꯧꯅ ꯁꯤꯗꯩꯁꯨ ꯁꯤꯗꯩꯁꯨ ꯑꯅꯤꯁꯤ ꯈꯔ ꯄꯥꯔꯒ ꯑꯩꯈꯣꯏꯗ ꯇꯥꯂꯤꯝ ꯇꯧꯕꯤꯌꯨ, ꯑꯥꯔꯊ ꯍꯟꯕꯤꯌꯨꯁꯤ꯫ ꯃꯗꯨ ꯄꯥꯔꯝ ꯍꯥꯏꯁꯤ ꯀꯞꯈꯤꯕꯁꯤ, ꯍꯥꯏ, ꯍꯥꯏ, ꯑꯜꯂꯥꯍꯨ ꯑꯛꯕꯔ, ꯍꯥꯏ, ꯍꯥꯏ, ꯑꯜꯂꯥꯍꯨ ꯑꯛꯕꯔ꯫ ꯏꯁ, ꯁꯤꯗ ꯑꯩꯈꯣꯏꯅ ꯌꯥꯏ ꯌꯥꯗꯦꯅ ꯇꯧ ꯂꯩꯔꯝꯃꯤꯕ꯫ ꯁꯤꯗꯤ ꯀꯌꯥꯝ ꯗꯔꯀꯥꯔ ꯑꯣꯏꯈ꯭ꯔꯦ, ꯃꯤꯁꯤ ꯃꯤ ꯑꯣꯏꯍꯟꯅꯕꯒꯤ꯫ ꯑꯣꯔ ꯒꯨꯅꯥꯗꯤ ꯀꯟꯕꯤꯔꯒ ꯖꯟꯅꯇꯤ ꯑꯣꯏꯍꯟꯅꯕꯒꯤ ꯊꯕꯛꯅꯤ ꯁꯤꯗꯤ꯫ ꯏꯃꯥ ꯏꯃꯥ ꯁꯤꯗ ꯌꯥꯏ ꯌꯥꯗꯦꯅ ꯇꯧꯕ꯫ ꯐꯈ꯭ꯔꯦ, ꯐꯈ꯭ꯔꯦ, ꯅꯣꯏ ꯂꯥꯛꯄꯁꯦ ꯂꯩ꯫ ꯍꯥꯏꯗꯅ ꯃꯥꯒꯤꯗꯒꯤ ꯗꯥꯋꯠꯁꯤ ꯇꯧꯗꯅ ꯈꯣꯠꯇꯅ ꯂꯩ꯫ ꯁꯤꯅ ꯊꯧꯗꯣꯛ ꯑꯃ꯫ ꯁꯨꯃꯥꯏꯅ ꯏꯔꯣꯟꯁꯤꯗ ꯃꯐꯝ ꯑꯃꯗ ꯂꯩꯍꯧꯗ꯭ꯔꯦ, ꯁꯤ ꯃꯁꯖꯤꯗ ꯑꯁꯤꯗꯒꯤ꯫ ꯑꯗꯨꯒꯤ ꯃꯁꯖꯤꯗꯇꯨꯗꯤ, ꯑꯗꯨꯒꯤ ꯃꯍꯜꯂꯥꯗꯤ ꯃꯤ ꯌꯥꯝꯗ꯭ꯔꯣ? ꯑꯗꯨꯒꯤ ꯃꯤ ꯈꯔ ꯌꯨ ꯊꯛꯄ ꯂꯩꯔꯝꯃꯦ꯫ ꯑꯩꯈꯣꯏ ꯃꯁꯖꯤꯗ ꯀꯆꯥꯅꯤꯗꯅ ꯍꯥꯟꯅꯗꯤ ꯂꯣꯏꯅ ꯎꯈꯣꯡ ꯆꯤꯡꯈꯣꯡ ꯍꯣꯕ, ꯑꯗꯩ ꯇꯤꯟꯅ ꯀꯨꯞꯄ, ꯆꯔꯨꯅ ꯀꯨꯞꯄ, ꯏꯅ ꯀꯨꯞꯄ ꯁꯨꯃꯥꯏꯅ꯫ ꯑꯩꯈꯣꯏ ꯃꯁꯖꯤꯗ ꯑꯃꯗ ꯑꯩꯈꯣꯏ ꯂꯩꯕ ꯀꯥꯟꯁꯤꯗꯁꯨ ꯖꯃꯥꯠ ꯌꯥꯔꯣꯏ, ꯆꯪꯒꯅꯨ, ꯑꯗꯨ ꯑꯗꯥꯅꯤ ꯌꯥꯝ ꯊꯤꯡꯉꯤ꯫ ꯊꯤꯡꯉꯤ ꯃꯤꯁꯤꯅ ꯀꯅꯥ ꯑꯣꯏꯔꯝꯃꯦ? ꯌꯨ ꯊꯛꯄ ꯃꯤ ꯑꯅꯤ ꯑꯣꯏꯔꯝꯃꯦꯕ꯫ ꯑꯗꯣ ꯃꯈꯣꯏꯅ ꯊꯤꯔꯤꯁꯤ ꯀꯣꯟꯅꯊꯪꯗ ꯑꯩꯈꯣꯏꯅ ꯈꯟꯕꯗ ꯃꯈꯣꯏꯒꯤ ꯌꯨꯁꯦ ꯃꯁꯖꯤꯗꯀꯤ ꯃꯦꯝꯕꯔ ꯃꯈꯥꯗ ꯂꯣꯠꯂꯤꯕꯖꯥꯠꯅꯤ꯫ ꯌꯦꯡꯉꯣ, ꯅꯃꯥꯖ ꯁꯣꯟꯕ ꯆꯪꯗꯦ꯫ ꯑꯍꯥꯡꯕ ꯖꯒꯥ ꯃꯈꯣꯏ ꯌꯨ ꯊꯛꯐꯝ ꯈ꯭ꯋꯥꯏꯗꯒꯤ ꯅꯨꯡꯉꯥꯏꯁꯤ ꯌꯨꯝ ꯃꯁꯖꯤꯗꯇꯣ ꯑꯣꯏꯔꯝꯃꯦ꯫ ꯖꯨꯃꯥ ꯖꯨꯃꯥꯗ ꯁꯣꯟꯕꯅꯦ ꯃꯁꯖꯤꯗꯇꯣ꯫ ꯃꯇꯝꯗꯨꯒꯤ ꯋꯥꯔꯤꯅꯤ ꯍꯥꯏꯁꯦ, ꯆꯍꯤ 38 ꯃꯃꯥꯡ꯫ ꯑꯗꯨꯅ ꯃꯈꯣꯏꯅ ꯆꯪꯉ ꯆꯪꯉꯒ ꯌꯨ ꯊꯛꯀꯗꯕ, ꯌꯨ ꯊꯛꯐꯝ ꯑꯣꯏꯔꯁꯤꯔ ꯑꯩꯈꯣꯏꯅ ꯃꯁꯖꯤꯗꯇꯣ ꯂꯩꯖꯗꯕꯅꯤꯅ ꯃꯣꯏꯗ ꯑꯄꯟꯕ ꯑꯣꯏꯔꯦ꯫ ꯑꯗꯨꯅ ꯃꯔꯝ ꯊꯤꯡꯕ ꯑꯣꯏꯔꯝꯃꯦ꯫ ꯀꯣꯟꯅꯊꯪꯗ ꯑꯩꯈꯣꯏꯅ ꯈꯪꯉꯦ, ꯅꯥꯕꯅ ꯍꯣꯏꯅ ꯇꯧꯔꯤ ꯀꯔꯤꯅꯣ? ꯑꯍꯟꯁꯨ ꯑꯣꯏꯔꯦ ꯍꯥꯏꯅ ꯃꯤꯁꯤꯡꯗꯣ꯫ ꯁꯤꯗꯤ ꯁꯤꯒ ꯑꯅꯤꯃꯛꯁꯨ꯫ ꯑꯗꯨ ꯇꯧꯒꯅꯨ, ꯈꯨꯗꯥꯒꯤ ꯘꯔ ꯑꯁꯤꯗ ꯇꯧꯕ, ꯇꯤꯂꯥ ꯇꯧꯕ, ꯁꯖꯗꯥ ꯇꯧꯕ, ꯐꯠꯇ ꯌꯨ ꯊꯛꯐꯝ, ꯌꯨ ꯂꯣꯠꯐꯝ ꯍꯥꯏꯔꯦ ꯃꯦꯝꯕꯔ ꯃꯈꯥꯗ꯫ ꯑꯗꯨꯃꯥꯏꯅ ꯇꯧꯔꯒ ꯍꯧꯖꯤꯛꯇꯤ ꯃꯁꯖꯤꯗꯇꯨꯁꯨ ꯄꯛꯀꯥ ꯑꯣꯏꯈ꯭ꯔꯦ, ꯅꯃꯥꯖꯁꯨ ꯃꯥꯁꯥꯜꯂꯥꯍ ꯐꯖꯅ ꯂꯩꯈ꯭ꯔꯦ꯫ ꯇꯣ ꯁꯨꯃꯥꯏꯅ ꯗꯣꯁꯇꯣ, ꯃꯇꯝ ꯑꯃꯗ ꯃꯅꯤꯄꯨꯔꯁꯤ ꯄꯨꯔꯥ ꯑꯃꯝꯕꯒꯤ ꯍꯥꯂꯠꯇ ꯑꯣꯏꯔꯝꯃꯤꯁꯦ꯫ ꯆꯍꯤ 38 ꯃꯃꯥꯡ ꯐꯥꯎ ꯁꯨꯃꯥꯏꯅ ꯑꯣꯏꯔꯝꯃꯦ꯫ ꯍꯟꯒꯠꯂꯒ ꯑꯃꯨꯛ ꯆꯍꯤ 100 ꯃꯃꯥꯡ ꯀꯩꯅꯣ ꯑꯣꯏꯔꯝꯒꯅꯤ꯫ ꯑꯗꯨꯕꯨ ꯑꯜꯍꯝꯗꯨꯂꯤꯜꯂꯥꯍ, ꯎꯂꯃꯥꯁꯤꯡꯒꯤ ꯃꯦꯍꯅꯠ, ꯗꯥꯋꯠ, ꯇꯕ꯭ꯂꯤꯒꯀꯤ ꯃꯦꯍꯅꯠꯁꯤꯗꯒꯤ ꯑꯜꯂꯥꯍꯒꯤ ꯁꯨꯀꯔꯅꯤ, ꯄꯨꯔꯥ ꯃꯅꯤꯄꯨꯔꯁꯤꯗ ꯃꯇꯝ ꯃꯉꯥ ꯑꯖꯥꯟ ꯂꯥꯎꯗꯕ, ꯏꯃꯥꯝ ꯃꯨꯑꯖꯤꯟ ꯊꯝꯗꯕꯁꯨ ꯋꯥꯈꯜꯗ ꯄꯪꯂꯩ ꯂꯩꯔꯝꯃꯔꯣꯏ꯫ ꯑꯗꯨꯝ ꯁꯣꯜꯂꯤ ꯅꯃꯥꯖꯁꯤ ꯃꯁꯤꯡ ꯌꯥꯝꯕꯁꯨ ꯌꯥꯝꯗꯕ꯫ ꯁꯤ ꯄꯨꯝꯅꯃꯛꯁꯦ ꯗꯥꯋꯠ ꯇꯕ꯭ꯂꯤꯒꯁꯤ ꯎꯂꯃꯥꯁꯤꯡꯒꯤ ꯀꯨꯔꯕꯥꯅꯤꯒꯤ ꯃꯦꯍꯅꯠꯇꯒꯤꯅꯦꯕ ꯂꯥꯛꯍꯜꯂꯤ ꯃꯍꯩꯁꯦ꯫ ꯍꯧꯖꯤꯛꯁꯨ ꯑꯩꯈꯣꯏ ꯍꯦꯟꯅ ꯃꯁꯤꯒꯤ ꯊꯕꯛꯁꯤꯗ ꯏꯁꯥ ꯏꯁꯥꯒꯤ ꯃꯇꯝ ꯈꯥꯏꯗꯣꯛꯄ, ꯖꯥꯟ ꯃꯥꯜ ꯂꯒꯥꯏꯕꯁꯨ ꯑꯣꯏꯔꯤꯀꯣ꯫ ꯑꯩꯈꯣꯏ ꯑꯐꯕ ꯑꯣꯏꯍꯟꯅꯕ, ꯑꯩꯈꯣꯏꯒꯤ ꯏꯆꯥ ꯅꯥꯎꯗ ꯂꯣꯏꯅꯃꯛꯁꯦ ꯑꯐꯕ ꯑꯣꯏꯍꯟꯅꯕ, ꯂꯣꯏꯅꯃꯛ ꯖꯟꯅꯇꯤ ꯑꯣꯏꯍꯟꯕꯒꯤꯗꯃꯛꯇ ꯃꯦꯍꯅꯠꯀꯤ ꯗꯔꯀꯥꯔ ꯑꯣꯏꯔꯤ꯫ ꯑꯗꯨꯅ ꯃꯥꯒꯤ ꯃꯨꯁꯜꯃꯥꯟ ꯑꯩꯈꯣꯏ ꯅꯈꯣꯏꯒꯤ, ꯑꯣꯔ ꯃꯔꯨꯑꯣꯏꯅ ꯗꯥꯏꯁꯤꯡ, ꯗꯤꯟꯒꯤ ꯋꯥ ꯍꯥꯏꯔꯤꯕ ꯇꯧꯔꯤꯕ, ꯗꯤꯟ ꯁꯟꯗꯣꯛꯄ ꯈꯣꯠꯇ꯭ꯔꯤ ꯃꯌꯥꯝꯁꯤ, ꯁꯤꯒꯤ ꯄ꯭ꯔꯃꯥꯟꯗꯤ ꯗꯥꯛꯇꯔꯒꯨꯝꯅꯦ ꯀꯣ, ꯗꯥꯛꯇꯔ꯫ ꯗꯥꯛꯇꯔꯁꯦ ꯑꯅꯥꯕꯒꯤ ꯃꯅꯥꯛ ꯆꯠꯂꯤ꯫ ꯀꯩꯗꯧꯕ ꯃꯐꯝ ꯃꯐꯝ ꯆꯠꯂꯤ꯫ ꯍꯧꯖꯤꯛꯇ ꯑꯃꯨꯛ ꯗꯥꯛꯇꯔ ꯑꯃ ꯂꯤꯡꯈ꯭ꯔꯦ, ꯒꯣꯔꯃꯦꯟꯒꯤ ꯗꯥꯛꯇꯔ ꯑꯣꯏꯈꯤꯗꯅ ꯑꯝꯇ ꯂꯥꯛꯄꯤꯌꯨ ꯌꯥꯗꯦ꯫ ꯃꯁꯥ ꯃꯁꯥꯒꯤ ꯄ꯭ꯔꯥꯏꯚꯦꯠꯀꯤ ꯀ꯭ꯂꯤꯅꯤꯛꯇ ꯂꯥꯛꯑꯣ ꯍꯥꯏꯒꯅꯤ, ꯄꯩꯁꯥ ꯐꯪꯍꯧꯕ ꯌꯥꯅꯕ꯫ ꯍꯥꯟꯅꯗꯤ ꯈꯨꯂꯪ ꯗꯥꯛꯇꯔ ꯗꯥꯛꯇꯔ ꯂꯣꯏ ꯀꯧ ꯆꯠꯂꯝꯃꯤꯅꯦ꯫ ꯑꯍꯤꯡꯗ ꯅꯣꯡꯊꯛ ꯂꯣꯏ ꯆꯠꯂꯝꯃꯤꯅꯦ꯫ ꯑꯩꯁꯨ ꯆꯠꯂꯝꯃꯦ, ꯍꯤꯗꯥꯛ ꯀꯥꯞꯄ ꯈꯣꯠꯄ ꯇꯧꯔꯝꯃꯦ꯫ ꯑꯗꯨꯗ ꯑꯩꯈꯣꯏꯒꯤ ꯏꯃꯥꯅ ꯕꯕꯥꯅ ꯊꯣꯛꯑꯣ ꯏꯕꯣ, ꯅꯪꯒꯤ ꯃꯁꯤꯗ ꯑꯍꯤꯡꯁꯨ ꯀꯧꯕ ꯂꯩ, ꯅꯨꯡꯊꯤꯟꯁꯨ ꯀꯧꯕ ꯂꯩ, ꯇꯨꯝꯐꯝ ꯆꯥꯐꯝ ꯈꯪꯗꯦ, ꯄꯨꯡ 2ꯗꯁꯨ ꯂꯩ, ꯗꯥꯏꯔꯤꯌꯥ ꯇꯧꯔꯦ ꯀꯥꯞꯄ ꯂꯥꯛꯑꯣꯅ꯫ ꯍꯤꯗꯥꯛ ꯀꯥꯞꯄ ꯍꯧꯖꯤꯜꯂꯝꯃꯦ, ꯂꯣꯏꯗ꯭ꯔꯤꯐꯥꯎ ꯁꯦꯟꯅꯗ ꯂꯩ, ꯃꯊꯪ ꯑꯃꯨꯛ ꯁꯤꯟꯅꯕ ꯑꯗꯨ ꯑꯗꯥ꯫ ꯄꯨꯡꯇꯣꯛ ꯇꯣꯛꯄꯤꯔ ꯇꯣꯛꯈꯤꯕꯅꯦꯕ꯫ ꯇꯣ ꯕꯍꯔꯍꯥꯜ ꯁꯨꯃꯥꯏꯅ ꯗꯥꯛꯇꯔꯅ ꯈꯨꯂꯪ ꯆꯠꯂꯝꯃꯦ, ꯀꯗꯥꯏ ꯀꯗꯥꯏ ꯆꯠꯂꯝꯃꯦ, ꯍꯧꯖꯤꯛꯇꯤ ꯆꯠꯇ꯭ꯔꯦ꯫ ꯇꯣ ꯚꯥꯏ, ꯗꯥꯛꯇꯔꯒꯨꯝꯕꯅꯦ ꯄ꯭ꯔꯃꯥꯟ ꯄꯤ꯫ ꯗꯥꯛꯇꯔꯁꯤ ꯃꯥꯅ ꯂꯥꯏꯌꯦꯡꯉꯤꯁꯤ ꯑꯋꯥꯕ ꯀꯌꯥ ꯈꯥꯡꯉꯤꯕ, ꯑꯍꯤꯡꯗ ꯅꯨꯡꯊꯤꯟꯗ ꯀꯧꯔꯛꯄ ꯆꯠꯂꯤꯕ, ꯗ꯭ꯌꯨꯇꯤ ꯇꯧꯔꯤꯁꯤ ꯀꯔꯤꯒꯤꯅꯣ? ꯃꯥꯏ ꯄꯩꯁꯥ ꯇꯥꯟꯕ ꯅꯠꯇ꯭ꯔꯣ? ꯑꯅꯥꯕꯕꯨ ꯅꯨꯡꯁꯤꯕꯩ ꯅꯠꯇꯦ, ꯍꯧꯖꯤꯛꯇꯤ ꯃꯔꯨ ꯑꯣꯏꯅ ꯄꯩꯁꯥ ꯐꯪꯐꯝ ꯉꯝꯃꯦꯕ꯫ ꯄꯩꯁꯥ ꯐꯪꯅꯕ ꯗꯥꯛꯇꯔꯅ ꯂꯥꯌꯦꯡꯉꯤ, ꯗꯥꯛꯇꯔ ꯍꯣꯁꯄꯤꯇꯥꯜꯗ ꯑꯣꯏꯔꯣ, ꯃꯌꯨꯝꯗ ꯑꯣꯏꯔꯣ, ꯀ꯭ꯂꯤꯅꯤꯛꯇ ꯑꯣꯏꯔꯣ, ꯀꯔꯤꯗ ꯇꯥꯛꯁꯨ ꯃꯥꯏ ꯃꯊꯧꯅꯤ, ꯄꯩꯁꯥ ꯐꯪꯅꯕ ꯗ꯭ꯌꯨꯇꯤ ꯇꯧꯔꯤꯅꯦ꯫ ꯑꯗꯨꯕꯨ ꯗꯥꯛꯇꯔ ꯑꯁꯤꯅ ꯃꯥꯏ ꯄꯩꯁꯥ ꯐꯪꯍꯧꯅꯕ ꯍꯣꯠꯅꯕꯗ ꯑꯅꯥꯕꯁꯤꯡ ꯍꯤꯗꯥꯛ ꯏꯕꯤꯈꯤ ꯑꯃ ꯇꯧꯈꯤ, ꯑꯅꯥꯕꯁꯨ ꯂꯟ ꯀꯥꯟꯅꯍꯜꯂꯤ꯫ ꯀꯥꯟꯅꯈꯤꯕꯗꯨꯅ ꯑꯅꯥꯕꯁꯨ ꯀꯥꯟꯅ ꯐꯪꯈ꯭ꯔꯦ꯫ ꯗꯥꯛꯇꯔ ꯃꯥꯏꯁꯨ ꯃꯥꯏ ꯄꯩꯁꯥ ꯐꯪꯍꯧꯔꯦ, ꯀꯥꯟꯅ ꯐꯪꯉꯦ꯫ ꯃꯇꯧ ꯑꯁꯨꯝꯅ ꯗꯥꯏꯁꯤꯡꯁꯤ ꯗꯥꯋꯠꯀꯤ ꯊꯕꯛ ꯇꯧꯏ꯫ ꯃꯁꯥꯒꯤ ꯀꯥꯟꯅꯅꯕ ꯍꯥꯏꯗꯤ ꯃꯁꯥꯒꯤ ꯏꯃꯥꯟꯒꯤ ꯍꯤꯐꯥꯖꯠ, ꯃꯁꯥꯒꯤ ꯅꯦꯀꯤ ꯁ꯭ꯋꯥꯕ ꯐꯪꯅꯕ, ꯃꯁꯥꯁꯦ ꯒꯨꯅꯥꯗꯤ ꯍꯤꯡꯅꯕ꯫ ꯄꯩꯁꯥꯗꯤ ꯐꯪꯕ ꯅꯠꯇꯦ ꯇꯕ꯭ꯂꯤꯛ ꯆꯠꯄꯗ꯫ ꯄꯩꯁꯥ ꯇꯤꯡꯉꯤꯅꯦꯕ꯫ ꯗꯥꯛꯇꯔꯅꯕꯨ ꯄꯩꯁꯥ ꯐꯪꯉꯤꯅꯦꯕ꯫ ꯈꯦꯠꯅꯕꯁꯦ ꯑꯗꯨꯇꯅꯦ꯫ ꯑꯗꯨ ꯖꯃꯥꯠꯁꯤꯡꯁꯤꯅ ꯅꯠꯇ꯭ꯔꯒ ꯑꯐ꯭ꯔꯥꯗ, ꯇꯣꯉꯥꯟ ꯇꯣꯉꯥꯟꯕ ꯃꯤꯁꯤꯡꯁꯤꯅ ꯗꯥꯋꯠꯀꯤ ꯊꯕꯛ ꯇꯧꯕ, ꯃꯁꯤꯗꯒꯤ ꯎꯝꯃꯠꯀꯤ ꯃꯤꯌꯥꯝꯗ ꯀꯥꯟꯅꯕ ꯃꯌꯥꯝ ꯑꯃ ꯐꯪꯍꯜꯂꯒ, ꯑꯜꯂꯥꯍ ꯄꯥꯛꯅ ꯃꯈꯣꯏꯒꯤ ꯊꯃꯣꯏꯗ ꯂꯩꯔꯝꯕ ꯗꯤꯟ ꯏꯃꯥꯟꯗ ꯄꯛꯄ ꯂꯥꯏꯅꯥ, ꯁꯥꯊꯤ ꯁꯥꯊꯤꯕ ꯂꯥꯏꯅꯥꯗꯨ, ꯅꯃꯥꯖ ꯁꯣꯟꯅꯤꯡꯗꯕꯒꯤ ꯂꯥꯏꯅꯥ, ꯔꯣꯖꯥ ꯍꯤꯡꯅꯤꯡꯗꯕꯒꯤ ꯂꯥꯏꯅꯥ, ꯒꯨꯁꯜ ꯇꯧꯅꯤꯡꯗꯕꯒꯤ ꯂꯥꯏꯅꯥ, ꯖꯀꯥꯠ ꯄꯤꯅꯤꯡꯗꯕꯒꯤ ꯂꯥꯏꯅꯥ, ꯑꯆꯥꯎ ꯑꯔꯥꯡ ꯀꯥꯕꯒꯤ ꯂꯥꯏꯅꯥ, ꯑꯩ ꯑꯣꯖꯥꯅꯤ, ꯑꯩ ꯒꯨꯔꯨꯅꯤ, ꯑꯩ ꯑꯗꯨꯅꯤ ꯍꯥꯏꯅ ꯐꯥꯎꯈ꯭ꯔꯦ, ꯑꯐꯥꯎ ꯁꯥꯕꯤ ꯃꯌꯥꯝꯁꯦ꯫ ꯁꯤ ꯂꯣꯏ ꯂꯥꯏꯅꯥ ꯉꯥꯛꯇꯅꯦ꯫ ꯀꯥꯔꯛꯄ ꯃꯤꯍꯧꯕꯒꯤ ꯂꯥꯏꯅꯥ, ꯗꯨꯅꯤꯌꯥ ꯄꯥꯝꯕꯒꯤ ꯂꯥꯏꯅꯥ ꯄꯨꯝꯅꯃꯛꯁꯤ ꯀꯣꯛꯍꯜꯂꯤ꯫ ꯁꯤꯒꯤ ꯋꯥꯁꯤ ꯇꯥꯕ ꯀꯥꯟꯗ, ꯗꯥꯏꯒꯤ ꯗꯥꯋꯠꯀꯤ ꯋꯥꯁꯤ ꯇꯥꯕ ꯀꯥꯟꯗ, ꯑꯜꯂꯥꯍ ꯄꯥꯛꯅ ꯁꯤ ꯑꯅꯥꯕ ꯃꯌꯥꯝꯁꯤ ꯑꯅꯥꯕ ꯀꯣꯛꯍꯜꯂꯦ꯫ ꯗꯨꯅꯤꯌꯥꯒꯤ ꯏꯃꯥꯟꯗ ꯄꯛꯄ ꯂꯥꯏꯅꯥꯁꯤ ꯀꯣꯛꯍꯜꯂꯦ꯫ ꯗꯥꯛꯇꯔꯗ ꯂꯥꯌꯦꯡꯉꯒꯅ ꯑꯃꯨꯛ ꯍꯛꯆꯥꯡꯗ ꯄꯛꯄ ꯑꯔꯨꯝ ꯍꯧꯕꯒꯤ, ꯂꯣꯛ ꯈꯨꯕꯒꯤ, ꯑꯗꯨ ꯑꯗꯥ ꯁꯨꯝꯕ ꯂꯥꯏꯅꯥꯁꯤꯅꯦ ꯀꯥꯟꯅꯕ ꯂꯟ ꯐꯪꯍꯜꯂꯤꯁꯦ꯫ ꯂꯦꯀꯤꯟ ꯗꯥꯏꯒꯤ ꯗꯥꯋꯠꯇꯒꯤ ꯀꯥꯟꯅꯔꯤꯁꯤꯅ ꯊꯋꯥꯏꯗ ꯄꯛꯄ, ꯏꯃꯥꯟꯗ ꯄꯛꯄ, ꯃꯗꯨ ꯁꯦꯡꯗꯣꯛꯍꯧꯗꯅ ꯗꯣꯖꯈ ꯇꯥꯍꯧꯗꯣꯔꯤꯕ, ꯀꯕꯔꯗ ꯑꯖꯥꯕ ꯐꯪꯒꯗꯧꯔꯤꯕ, ꯁꯥꯊꯤ ꯁꯥꯊꯤꯔꯕ ꯂꯥꯏꯅꯥ ꯃꯌꯥꯝ ꯀꯣꯛꯍꯟꯕꯒꯤ ꯃꯔꯝ ꯑꯣꯏꯍꯜꯂꯤꯅꯦ꯫ ꯀꯌꯥꯝ ꯀꯥꯟꯅꯈ꯭ꯔꯦ ꯄꯣꯠꯅꯣ ꯁꯤꯒꯤ ꯗꯥꯋꯠꯁꯦ꯫ ꯑꯗꯨꯅ ꯚꯥꯏ ꯕꯨꯖꯨꯔꯒ ꯗꯣꯁꯇꯣ, ꯑꯅꯤꯁꯨꯕ ꯄ꯭ꯔꯃꯥꯟ ꯑꯃꯅ ꯗꯥꯏꯁꯦ ꯄꯣꯁꯃꯦꯟꯒꯨꯝꯅꯤ꯫ ꯄꯣꯁꯃꯦꯟꯗ ꯆꯤꯊꯤ ꯃꯌꯥꯝ ꯊꯥꯖꯤꯜꯂꯤ ꯄꯣꯁ ꯑꯣꯐꯤꯁꯇꯒꯤ, "ꯁꯤ ꯅꯪ ꯌꯦꯟꯒꯗꯕꯅꯤ, ꯅꯪꯒꯤ ꯗ꯭ꯌꯨꯇꯤꯅꯤ, ꯇꯣꯂꯣꯞ ꯄꯤꯁꯦ ꯑꯗꯨꯒꯤꯗꯃꯛꯇꯅꯤ"꯫ ꯇꯣ ꯂꯥꯛꯏꯕ ꯆꯤꯊꯤ ꯃꯌꯥꯝꯁꯤ ꯀꯤꯂꯣꯃꯤꯇꯔ 3, 4, 5ꯒꯤ ꯑꯦꯔꯤꯌꯥꯗ ꯃꯥꯒꯤ ꯗ꯭ꯌꯨꯇꯤ ꯄꯤꯔꯤꯅ ꯆꯠꯂꯒ ꯂꯣꯏ ꯌꯦꯟꯒꯗꯕꯅꯤ꯫ ꯅꯨꯃꯤꯠ ꯈꯨꯗꯤꯡꯒꯤ ꯗꯥꯛ ꯌꯦꯟꯒꯗꯕꯅꯤ꯫ ꯁꯤ ꯒꯣꯔꯃꯦꯟ ꯍꯨꯀꯨꯝꯅꯦ꯫ ꯌꯦꯟꯗꯅ ꯈꯌꯥꯅꯠ ꯇꯧꯔꯦ꯫ ꯑꯗꯨ ꯀꯅꯥꯒꯨꯝꯕꯅ ꯌꯦꯟꯕꯗꯤ ꯂꯩꯔꯗꯅ ꯆꯤꯊꯤ ꯃꯌꯥꯝꯁꯦ ꯄꯨꯟꯁꯤꯟ ꯄꯨꯟꯁꯤꯜꯂꯒ ꯃꯩ ꯊꯥꯗꯣꯛꯄ ꯌꯥꯎꯔꯦ꯫ ꯀꯅꯥꯅ ꯌꯦꯜꯂꯨꯗꯕ ꯁꯨꯛ ꯊꯥꯕ ꯊꯥꯕꯁꯤꯕꯨ? ꯑꯩꯅ ꯑꯃ ꯊꯦꯡꯅꯔꯦ ꯃꯅꯤꯄꯨꯔꯁꯤꯗ, ꯃꯐꯝ ꯍꯥꯏꯔꯣꯏꯒꯦ꯫ ꯃꯥꯏ ꯇꯦꯕꯜꯗꯨꯗ ꯆꯦꯁꯤ ꯃꯌꯥꯝ ꯄꯩ ꯄꯩ ꯂꯩ꯫ ꯌꯦꯡꯕꯗ ꯑꯔꯤ ꯑꯔꯤꯕꯁꯦ ꯍꯣꯔꯦꯟ ꯊꯥ 2ꯒꯤ, 3ꯒꯤ, ꯆꯍꯤꯒꯤ ꯀꯔꯤ ꯃꯤ ꯌꯦꯟꯊꯣꯛꯇ꯭ꯔꯤꯗ ꯀꯅꯥ ꯉꯝꯒꯗꯕꯅꯣ? ꯅꯍꯥ ꯋꯥꯒꯥꯏꯒꯤ ꯑꯃꯅ ꯁꯦꯛꯃꯥꯏꯖꯤꯟꯒꯤ ꯑꯃ ꯁꯟꯊꯦꯟꯒꯤ ꯑꯃ ꯑꯗꯨ ꯀꯅꯥꯅ ꯌꯦꯟ ꯉꯝꯗꯣꯏꯅꯣ? ꯌꯥꯝ ꯁꯥꯊꯤꯈ꯭ꯔꯕ ꯑꯆꯧꯕ ꯍꯔꯥꯝꯒꯤ ꯀꯃꯥꯏꯅ ꯃꯥꯅ ꯆꯥꯔꯤꯗꯣ? ꯑꯃꯅꯅꯦ, ꯂꯥꯏꯒꯤ ꯆꯦ ꯈꯨꯗꯤꯡꯃꯛ ꯌꯧꯍꯟꯒꯗꯕꯅꯦ꯫ ꯏꯃꯥꯟ ꯋꯥꯂꯥꯒꯤ ꯑꯣꯏꯔꯣ, ꯕꯦ ꯏꯃꯥꯟꯒꯤ ꯑꯣꯏꯔꯣ, ꯅꯨꯡꯁꯤ ꯃꯤꯒꯤ ꯑꯣꯏꯔꯣ, ꯅꯨꯡꯁꯤꯗ ꯃꯤꯒꯤ ꯑꯣꯏꯔꯣ, ꯑꯗꯒꯤ ꯂꯧꯕꯨꯛꯇ ꯂꯩ ꯃꯤꯒꯤ ꯑꯣꯏꯔꯣ, ꯄꯨꯝꯅꯃꯛꯁꯤ ꯃꯅꯥꯛꯇ ꯆꯠꯂꯒ ꯃꯥꯒꯤ ꯆꯤꯊꯤꯁꯨ ꯌꯧꯍꯟꯒꯗꯕꯅꯦ꯫ ꯑꯗꯨꯒꯨꯝꯅ ꯗꯥꯏꯁꯤꯡꯅ ꯄꯤꯔꯤꯕ ꯗꯥꯋꯠꯀꯤ ꯄꯥꯎꯖꯦꯜꯁꯦ ꯏꯃꯥꯟ ꯋꯥꯂꯥ ꯈꯨꯗꯤꯡꯃꯛꯇ, ꯃꯐꯝ ꯈꯨꯗꯤꯡꯃꯛꯇ, ꯂꯧꯕꯨꯛꯇ ꯂꯩꯁꯅꯨ, ꯂꯝꯍꯥꯡꯗ ꯂꯩꯁꯅꯨ, ꯀꯗꯥꯏ ꯂꯩꯁꯅꯨ, ꯌꯧꯍꯟꯒꯗꯕꯅꯦ꯫ ꯈꯣꯡꯅ ꯆꯠꯂꯒꯔꯥ, ꯒꯥꯔꯤꯅ ꯆꯠꯂꯒꯔꯥ, ꯖꯃꯥꯠ ꯑꯣꯏꯅꯔꯥ, ꯏꯇꯣꯝꯇ ꯑꯣꯏꯅꯔꯥ, ꯀꯗꯥꯏꯗꯅꯣ, ꯀꯔꯝ ꯍꯥꯏꯅꯅꯣ? ꯑꯩꯒꯤ ꯖꯤꯝꯃꯦꯗꯥꯔꯤ, ꯗꯤꯟꯒꯤ ꯋꯥ ꯑꯃ ꯑꯩꯅ ꯈꯪꯕꯁꯤ ꯃꯉꯣꯟꯗ ꯌꯧꯍꯟꯕ, ꯋꯥ ꯃꯉꯥ ꯈꯪꯕ ꯌꯧꯍꯟꯕ꯫ ꯑꯩ ꯅꯃꯥꯖ ꯁꯣꯜꯂꯤ, ꯐꯨꯂꯥꯟ ꯅꯃꯥꯖ ꯁꯣꯟꯗꯦ, ꯃꯥ ꯃꯉꯣꯟꯗ ꯅꯃꯥꯖꯒꯤ ꯋꯥꯔꯤ ꯁꯥꯕ꯫ ꯁꯨꯃꯥꯏꯅ ꯏꯃꯥꯟ ꯋꯥꯂꯥ ꯈꯨꯗꯤꯡꯃꯛꯁꯦ, ꯑꯣꯔ ꯃꯔꯨ ꯑꯣꯏꯅ ꯅꯨꯄꯥ ꯑꯩꯈꯣꯏꯁꯦ ꯗꯤꯟꯒꯤ ꯗꯥꯏ ꯉꯥꯛꯇꯅꯤ꯫ ꯆꯠꯂ ꯊꯣꯛꯑ ꯇꯧꯗꯕ ꯅꯠꯇꯦ꯫ ꯅꯨꯄꯤ ꯃꯈꯣꯏꯅ ꯌꯨꯝꯗ ꯂꯩ ꯂꯩꯅ ꯇꯧꯕ ꯌꯥꯕ, ꯑꯩꯈꯣꯏ ꯂꯣꯏꯅ ꯅꯨꯄꯤ ꯈꯔ ꯑꯗꯨ ꯇꯧ꯫ ꯂꯦꯀꯤꯟ ꯅꯨꯄꯥ ꯑꯩꯈꯣꯏꯗꯤ ꯄꯔꯗꯥ ꯂꯩꯕꯁꯨ ꯅꯠꯇꯦ, ꯀꯩꯁꯨ ꯅꯠꯇꯦ꯫ ꯆꯠꯂꯣ, ꯉꯝꯃꯨ ꯆꯠꯂꯣ꯫ ꯑꯊꯥꯞꯄ ꯆꯠꯂꯨ, ꯑꯅꯛꯄ ꯆꯠꯂꯨ, ꯆꯤꯡꯗ ꯆꯠꯂꯨ, ꯂꯧꯕꯨꯛꯇ ꯆꯠꯂꯨ, ꯍꯥꯏꯔꯒ ꯆꯠꯂ ꯆꯠꯂꯒ ꯗꯤꯟꯒꯤ ꯋꯥꯁꯤ ꯌꯧꯍꯜꯂꯨ, ꯗꯤꯟꯒꯤ ꯋꯥꯔꯤ ꯁꯥꯟꯅꯧ, ꯃꯁꯖꯤꯗ ꯍꯤꯡꯍꯟꯅꯕ ꯍꯣꯠꯅꯧ, ꯀꯜꯃꯥ ꯅꯃꯥꯖ ꯍꯤꯡꯍꯟꯅꯕ ꯍꯣꯠꯅꯧ꯫ ꯁꯤ ꯃꯦꯍꯅꯠ ꯁꯤ ꯖꯔꯨꯔꯤ ꯑꯩꯈꯣꯏꯒꯤꯗꯃꯛ꯫ ꯄꯣꯁꯃꯦꯟ ꯀꯧꯕꯅꯤ꯫ ꯄꯣꯁꯃꯦꯟꯅ ꯉꯁꯥꯏꯗꯨꯅ ꯈꯌꯥꯅꯠ ꯇꯧꯔꯦ, ꯃꯤ ꯆꯦꯡ ꯄꯩꯁꯤꯜꯂ ꯊꯝꯃꯦ, ꯃꯩ ꯊꯥꯔꯦ, ꯁꯖꯥ ꯐꯪꯉꯣꯏꯗ꯭ꯔꯣ? ꯃꯥꯏ ꯇꯣꯂꯣꯞꯁꯦ ꯍꯔꯥꯝ ꯑꯣꯏꯔꯦ꯫ ꯑꯗꯨ ꯍꯥꯏꯅ ꯗꯣꯁꯇꯣ, ꯑꯜꯂꯥꯍꯅ ꯑꯩꯈꯣꯏ ꯃꯨꯁꯜꯃꯥꯟ ꯑꯣꯏꯍꯜꯂꯦ, ꯊꯧꯖꯥꯜ ꯇꯧꯕꯤꯔꯦ, ꯀꯜꯃꯥ ꯅꯃꯥꯖ ꯈꯪꯍꯜꯂꯦ꯫ ꯑꯩꯈꯣꯏ ꯂꯣꯏ ꯂꯣꯠꯁꯤꯟ ꯊꯝꯃꯦ ꯊꯝꯃꯣꯏꯗ꯫ ꯀꯅꯥꯁꯨ ꯌꯧꯍꯟꯗ꯭ꯔꯦ, ꯊꯨꯡꯍꯟꯗ꯭ꯔꯦ, ꯆꯠꯇ꯭ꯔꯦ꯫ ꯕꯦꯅꯃꯥꯖꯤ ꯑꯣꯏꯔꯦ, ꯑꯗꯨꯝ ꯅꯃꯥꯖꯤ, ꯕꯦꯅꯃꯥꯖꯤ ꯑꯣꯏꯅ ꯁꯤꯈ꯭ꯔꯦ꯫ ꯖꯒꯣꯏ ꯁꯥꯕ ꯃꯐꯝꯁꯨ ꯂꯩꯔꯤ, ꯂꯨꯍꯣꯡ ꯈꯣꯡꯗꯣꯡꯕꯗ꯫ ꯑꯩꯈꯣꯏ ꯈꯪ ꯈꯪ ꯊꯤꯡꯗ꯭ꯔꯦ, ꯖꯒꯣꯏ ꯁꯥꯔ ꯁꯥꯔ ꯂꯨꯍꯣꯡꯉꯦ, ꯍꯔꯥꯝꯒꯤ ꯍꯥꯂꯠꯇ꯫ ꯁꯨꯃꯥꯏꯅ ꯑꯩꯈꯣꯏꯅ ꯊꯤꯡꯕ ꯉꯝꯕ ꯊꯕꯛ ꯃꯌꯥꯝ ꯊꯤꯡꯗ꯭ꯔꯦ, ꯇꯧꯕ ꯌꯥꯕ ꯊꯕꯛ ꯃꯌꯥꯝ ꯇꯧꯍꯟꯗ꯭ꯔꯦ꯫ ꯑꯗꯨ ꯑꯣꯏꯇꯥꯔꯗꯤ ꯑꯩꯈꯣꯏ ꯑꯗꯨꯝ ꯒꯨꯅꯥꯒꯔ ꯑꯩꯈꯣꯏ ꯁꯤꯔꯅꯤ꯫ ꯏꯁꯥ ꯏꯁꯥꯒꯤ ꯄꯥꯡꯒꯜꯗ ꯂꯩꯕꯗꯨꯒꯤ ꯃꯇꯨꯡ ꯏꯟꯅꯀꯣ, ꯆꯤꯜꯂꯥ 3 ꯆꯤꯜꯂꯥ ꯆꯠꯄ ꯉꯝꯗꯦ, ꯀꯣꯏ ꯐꯔꯛ ꯅꯠꯇꯦ꯫ ꯂꯦꯀꯤꯟ ꯃꯍꯜꯂꯥꯒꯤ ꯃꯁꯖꯤꯗ ꯑꯟꯁꯥꯔꯗ ꯂꯩꯕ ꯅꯈꯣꯏꯁꯤꯅ ꯅꯈꯣꯏ ꯃꯍꯜꯂꯥꯒꯤ 40, 50, 100 ꯂꯩꯕꯁꯤꯗ ꯆꯠꯄ ꯉꯝꯗ꯭ꯔꯥ ꯍꯥꯏꯕ? ꯁꯤꯗ ꯂꯩꯔꯤꯕ ꯏꯆꯥ ꯏꯅꯥꯎ ꯃꯌꯥꯝ ꯑꯃ ꯃꯁꯖꯤꯗꯇ ꯂꯥꯛꯇꯕ ꯌꯥꯎꯔꯝꯒꯅꯤ꯫ ꯅꯥꯕꯩꯔꯥ, ꯁꯣꯟꯕꯩꯔꯥ, ꯇꯟꯕꯩꯔꯥ꯫ ꯑꯗꯨ ꯆꯠꯂ ꯆꯠꯂꯒ ꯎꯔꯒ ꯃꯈꯣꯏꯁꯦ ꯂꯣꯏꯅ ꯃꯁꯖꯤꯗꯇ ꯀꯧꯊꯣꯔꯛꯄ ꯉꯝꯗ꯭ꯔꯤꯁꯤ ꯀꯔꯤꯒꯤꯅꯣ? ꯐꯥꯔꯣꯏꯗ꯭ꯔꯥ ꯈꯨꯗꯥꯡ ꯍꯥꯏꯌꯦ꯫ ꯌꯥꯕ꯭ꯔꯥ ꯁꯤ ꯇꯨꯝꯖꯟꯗꯅ ꯍꯤꯞꯆꯟ ꯂꯩꯕ ꯃꯁꯖꯤꯗꯇꯤ ꯐꯖꯅ ꯁꯥꯔꯦ, ꯂꯥꯈ ꯃꯌꯥꯝ ꯃꯌꯥꯝ ꯆꯪꯕ꯫ ꯃꯁꯖꯤꯗꯅ ꯈꯥꯂꯤ, ꯏꯃꯥꯝꯁꯨ ꯊꯝꯃꯤ, ꯐꯛꯁꯨ ꯐꯖꯅ ꯊꯝꯃꯦ, ꯐꯦꯟꯁꯨ ꯄꯥꯜꯂꯦ꯫ ꯌꯨꯝ ꯌꯨꯝꯗ ꯑꯁꯨꯛ ꯌꯥꯝꯅ ꯅꯨꯡꯉꯥꯏꯕ ꯐꯪꯕ ꯅꯠꯇꯦ꯫ ꯌꯨꯝꯗ ꯏꯇꯤꯟ ꯐꯦꯟ ꯊꯥꯅꯗꯕꯁꯨ ꯌꯥꯎꯔꯤ, ꯌꯨꯝꯗ ꯄ꯭ꯂꯥꯁꯇꯔ ꯇꯧꯗꯕꯁꯨ ꯌꯥꯎꯔꯤ꯫ ꯂꯦꯀꯤꯟ ꯃꯁꯖꯤꯗꯁꯤꯡꯁꯤꯗ ꯑꯜꯂꯥꯍꯅ ꯐꯖ ꯐꯖꯅ ꯊꯧꯔꯥꯡ ꯂꯩꯍꯟꯕꯤꯔꯝꯕꯅꯤ ꯄꯣꯠꯁꯤꯗ꯫ ꯄꯩꯁꯥ ꯄꯥꯈꯅ ꯃꯔꯝ ꯆꯥꯍꯜꯂꯤ, ꯐꯦꯟ, ꯑꯗꯩ ꯀꯥꯔꯄꯦꯠ, ꯑꯁꯨꯝꯅ ꯃꯌꯥꯝ ꯂꯩꯔꯕꯁꯤꯅꯁꯨ ꯅꯃꯥꯖ ꯑꯃꯨꯛ ꯂꯥꯛꯇ꯭ꯔꯤꯁꯤ ꯀꯔꯤꯅꯣ ꯈꯟꯅꯗ꯭ꯔꯤꯁꯤ ꯀꯔꯤꯒꯤꯅꯣ? ꯃꯥꯏ ꯃꯥꯏꯅꯦ ꯑꯄꯅ ꯑꯄꯅ, ꯃꯥꯅ ꯃꯥꯏ ꯈꯕꯔꯗ ꯑꯩꯅ ꯑꯩ ꯈꯕꯔ ꯑꯗꯨ ꯌꯥꯔꯣꯏ꯫ ꯑꯩꯈꯣꯏ ꯃꯨꯁꯜꯃꯥꯟꯅꯦ꯫ ꯑꯗꯨꯝ ꯍꯥꯏ, ꯃꯍꯜꯂꯥ ꯋꯥꯂꯥ ꯈꯨꯗꯤꯡꯃꯛ, ꯑꯇꯣꯞꯄ ꯃꯌꯥꯡ ꯏꯝꯐꯥꯜ ꯌꯥꯎꯔꯤ, ꯐꯛꯆꯥꯎ ꯌꯥꯎꯔꯤ, ꯏꯔꯣꯡꯒꯤ ꯑꯇꯣꯞꯄ ꯃꯍꯜꯂꯥ ꯌꯥꯎꯔꯤ, ꯑꯩꯈꯣꯏ ꯂꯣꯏꯅꯃꯛꯇ ꯑꯩꯅ ꯍꯥꯏꯖꯔꯤꯁꯦ, ꯏꯁꯥ ꯏꯁꯥꯒꯤ ꯃꯍꯜꯂꯥꯗ ꯂꯩꯔꯤꯕ ꯕꯥꯂꯤꯒ ꯐꯥꯔꯕ ꯅꯤꯄꯥ ꯃꯈꯩ ꯂꯣꯏꯅ 100ꯗ 100 ꯃꯁꯖꯤꯗꯇ ꯂꯥꯛꯍꯟꯅꯕ, ꯃꯁꯖꯤꯗ ꯋꯥꯂꯥ ꯑꯣꯏꯍꯟꯅꯕ ꯍꯣꯠꯅꯕꯁꯤ ꯀꯅꯥꯒꯤ ꯃꯊꯧꯅꯣ? ꯑꯩꯈꯣꯏꯒꯤ ꯊꯧꯅꯦ꯫ ꯑꯃꯠꯇ ꯍꯥꯏꯔꯣꯏ, ꯑꯗꯨꯝ ꯇꯧꯒꯅꯤ, ꯑꯣꯐꯤꯁꯥꯔ ꯍꯥꯏꯗꯤ ꯑꯣꯐꯤꯁꯥꯔ, ꯑꯣꯐꯤꯁ ꯆꯠꯂꯤ ꯍꯜꯂꯛꯏ, ꯑꯣꯐꯤꯁ ꯆꯠꯂꯤ ꯍꯜꯂꯛꯏ, ꯑꯗꯨ ꯇꯧꯔ ꯅꯪ ꯇꯧꯁꯤ ꯃꯨꯁꯜꯃꯥꯟ ꯑꯣꯏꯕꯒꯤ꯫ ꯑꯗꯨꯗꯤ ꯃꯔꯋꯥꯔꯤꯒꯤ ꯊꯕꯛꯅꯤ, ꯃꯔꯋꯥꯔꯤꯒꯤ ꯄꯩꯁꯥ ꯇꯥꯟꯕ, ꯇꯨꯝꯕ, ꯆꯥꯕ, ꯊꯛꯄ, ꯕꯤꯍꯥꯔꯤꯒꯤ ꯊꯕꯛꯅꯤ꯫ ꯀꯜꯃꯥꯒꯤ ꯅꯃꯥꯖ ꯋꯥ ꯅꯠꯇ꯭ꯔꯦ꯫ ꯏꯃꯥꯟ ꯋꯥꯂꯥ ꯑꯩꯈꯣꯏꯗꯤ ꯑꯩꯁꯨ ꯖꯟꯅꯇꯤ, ꯃꯥꯁꯨ ꯖꯟꯅꯇꯤ ꯑꯣꯏꯍꯟꯅꯕ, ꯑꯩꯁꯨ ꯗꯧꯂꯠꯇ ꯍꯤꯡꯉ, ꯃꯥꯁꯨ ꯗꯧꯂꯠꯇ ꯀꯟꯕꯁꯤ ꯍꯣꯠꯅꯕ ꯅꯠꯇ꯭ꯔꯣ? ꯀꯨ ꯑꯟꯐꯨꯁꯀꯨꯝ ꯋ ꯑꯍꯂꯤꯀꯨꯝ ꯅꯥꯔꯥ꯫ ꯁꯤ ꯈꯨꯗꯥꯏ ꯍꯨꯀꯨꯝꯅꯦ, ꯑꯩꯒꯤ ꯅꯪꯒꯤ ꯋꯥ ꯅꯠꯇꯦ꯫ ꯑꯜꯂꯥꯍꯅ ꯍꯥꯏꯔꯤꯁꯤ ꯀꯅꯥꯗ? ꯄꯥꯡꯒꯟꯗꯅꯤ, ꯃꯨꯁꯜꯃꯥꯟꯗꯅꯤ꯫ ꯌꯥ ꯑꯌꯨꯍꯜꯂꯖꯤꯅ ꯑꯃꯅꯨ ꯀꯨ ꯑꯟꯐꯨꯁꯀꯨꯝ, ꯑꯩ ꯏꯃꯥꯟ ꯋꯥꯂꯥꯁꯤꯡ, ꯅꯈꯣꯏ ꯅꯁꯥ ꯅꯁꯥꯁꯨ ꯀꯜꯂꯨ, ꯍꯤꯡꯉꯨ ꯗꯧꯂꯠꯀꯤ ꯃꯩꯗꯒꯤ꯫ ꯑꯗꯨ ꯅꯪꯒꯤ ꯐꯦꯃꯤꯂꯤ, ꯐꯦꯃꯤꯂꯤ ꯍꯥꯏꯕꯁꯤꯅ ꯈ꯭ꯋꯥꯏꯗꯒꯤ ꯌꯥꯝꯕ ꯑꯩꯒꯤ ꯏꯃꯨꯡ ꯃꯅꯨꯡ, ꯀꯩꯔꯣꯜ ꯂꯩꯀꯥꯏ, ꯄꯨꯔꯦ, ꯑꯦꯂꯥꯀꯥ, ꯃꯍꯜꯂꯥ꯫ ꯑꯩꯅ ꯉꯝꯕ ꯊꯥꯛꯁꯤ ꯂꯣꯏꯅꯃꯛ ꯃꯨꯁꯜꯃꯥꯟ ꯈꯨꯗꯤꯡꯃꯛꯁꯦ ꯑꯃꯠꯇꯅꯦ, ꯐꯦꯃꯤꯂꯤꯅꯦ꯫ ꯑꯜ ꯀꯨꯐ꯭ꯔꯨ ꯃꯤꯜꯂꯇꯨꯟ ꯋꯥꯍꯤꯗꯥ, ꯀꯥꯐꯤꯔ ꯄꯨꯝꯅꯃꯛꯁꯦ ꯃꯤꯜꯂꯠ ꯑꯃꯠꯇꯅꯤ, ꯃꯖꯍꯕ ꯑꯃꯠꯇꯅꯤ꯫ ꯑꯗꯨꯃꯥꯏꯅ ꯃꯨꯁꯜꯃꯥꯟ ꯄꯨꯝꯅꯃꯛꯁꯦ ꯃꯖꯍꯕ ꯑꯃꯠꯇꯅꯤ꯫ ꯍꯅꯐꯤꯔꯥ, ꯁꯥꯐꯤꯔꯥ, ꯑꯦꯅꯤ ꯄꯣꯠꯁꯨ ꯂꯣꯏꯅ ꯑꯃꯠꯇꯅꯤ꯫ ꯈꯣꯏ ꯀꯜꯃꯥ ꯌꯥꯎꯕ, ꯀꯨꯔꯥꯟ ꯌꯥꯎꯕ, ꯂꯣꯏꯅꯃꯛꯇ ꯅꯃꯥꯖ ꯐꯔꯖ, ꯔꯣꯖꯥ ꯐꯔꯖ꯫ ꯑꯗꯨ ꯑꯣꯏꯇꯥꯔꯗꯤ ꯑꯣꯐꯤꯁꯥꯔ ꯃꯉꯣꯟꯗꯁꯨ, ꯑꯣꯖꯥ ꯃꯉꯣꯟꯗꯁꯨ, ꯃꯧꯂꯕꯤ ꯃꯉꯣꯟꯗꯁꯨ, ꯍꯥꯐꯤꯖ ꯃꯉꯣꯟꯗ ꯂꯣꯏꯅꯃꯛꯇ ꯁꯤ ꯖꯔꯨꯔꯤꯅꯦ꯫ ꯂꯣꯏꯅꯃꯛꯁꯤꯅ ꯄꯨꯜꯂꯒ ꯑꯜꯂꯥꯍꯒꯤ ꯕꯟꯗꯥꯁꯤꯡꯁꯤꯕꯨ ꯗꯣꯖꯈꯇꯒꯤ ꯀꯟꯕꯤꯅꯕ ꯍꯣꯠꯅꯕꯁꯤ ꯖꯔꯨꯔꯤꯅꯦ꯫ ꯑꯩꯈꯣꯏ ꯇꯧꯔꯤꯕ? ꯇꯧꯗ꯭ꯔꯦ꯫ ꯗꯨꯅꯤꯌꯥꯒꯤ ꯑꯣꯛꯇꯥꯔꯤ ꯄꯨꯜꯂꯤ, ꯈꯟꯅꯔꯤ, ꯇꯥꯟꯅꯔꯤ꯫ ꯗꯤꯟꯒꯤ ꯑꯣꯏꯅ ꯑꯩꯈꯣꯏ ꯈꯟꯅꯕ ꯇꯥꯟꯅꯕꯁꯤꯗꯤ ꯀꯕꯤ ꯀꯕ ꯖꯃꯥꯠ ꯋꯥꯂꯥ ꯑꯅꯤ ꯃꯉꯥꯅ ꯍꯧꯗꯣꯛꯅꯔꯒ ꯖꯣꯔ ꯃꯆꯥ ꯑꯃ ꯇꯧꯁꯤ, ꯑꯩꯈꯣꯏ ꯇꯧꯕ ꯌꯥꯅꯤꯡꯉꯥꯏꯔ ꯗꯤꯟꯒꯤ ꯊꯕꯛ ꯈꯤꯇꯪ ꯇꯧꯁꯦꯅ꯫ ꯑꯌꯥꯝꯕꯅꯗꯤ ꯁꯤ ꯋꯥꯈꯜ ꯂꯩꯇ꯭ꯔꯦ꯫ ꯁꯨꯃꯥꯏꯅ ꯀꯕꯤ ꯀꯕꯥ ꯖꯣꯔ ꯇꯧꯕꯁꯤꯁꯨ ꯌꯥꯎꯗꯕ ꯃꯌꯥꯝ ꯌꯥꯎꯔꯤꯅꯦꯕ꯫ ꯑꯩ ꯊꯕꯛ ꯁꯪꯗꯦ, ꯑꯁꯤ ꯖꯃꯥꯠ ꯋꯥꯂꯥꯒꯤ ꯊꯕꯛꯅꯤ, ꯖꯣꯔꯁꯤ ꯖꯃꯥꯠ ꯋꯥꯂꯥꯒꯤꯔꯕ? ꯕꯌꯥꯟꯁꯤ ꯖꯃꯥꯠ ꯋꯥꯂꯥꯒꯤꯔꯕ? ꯏꯃꯥꯟ ꯋꯥꯂꯥꯒꯤꯅꯦ ꯚꯥꯏ, ꯖꯃꯥꯠ ꯋꯥꯂꯥꯅ ꯇꯣꯉꯥꯟꯕ ꯃꯨꯁꯜꯃꯥꯟ ꯒ꯭ꯔꯨꯞ ꯂꯩꯇꯦ꯫ ꯂꯣꯏꯅꯃꯛ ꯑꯝꯇꯅꯦ ꯑꯩꯈꯣꯏꯁꯦ꯫ ꯀꯜꯃꯥ ꯋꯥꯂꯥ꯫ ꯀꯜꯃꯥ ꯋꯥꯂꯥ, ꯃꯧꯂꯥꯅꯥ ꯁꯤꯗ ꯐꯔꯖ ꯑꯣꯏ ꯄꯣꯠꯇꯣ, ꯁꯤ ꯃꯧꯂꯥꯅꯥ ꯁꯤꯗꯁꯨ, ꯁꯤꯒꯤ ꯑꯣꯖꯥ ꯁꯤꯗꯁꯨ, ꯁꯤꯒꯤ ꯑꯩꯒꯤ ꯑꯣꯖꯥ ꯁꯤꯗ ꯂꯣꯏꯅꯃꯛꯇ ꯐꯔꯖꯅꯦ꯫ ꯃꯨꯁꯜꯃꯥꯟ ꯑꯃ ꯑꯣꯏꯕꯒꯤꯗꯃꯛꯇ ꯁꯤꯟꯅꯔꯤꯕ ꯗ꯭ꯌꯨꯇꯤꯁꯦ ꯆꯞ ꯃꯥꯟꯅꯩ꯫ ꯑꯗꯨꯅ ꯅꯨꯡꯁꯤꯔꯕ ꯃꯔꯨꯞ ꯃꯄꯥꯡꯁꯤꯡ, ꯑꯩꯈꯣꯏ ꯑꯁꯤꯡꯕ ꯚꯥꯞ ꯇꯥꯕ MA, BAꯅ ꯊꯜꯂꯕ ꯉꯥꯛꯇꯅꯤ꯫ ꯌꯥꯝꯅ ꯁꯥꯡꯅ ꯍꯥꯏꯗ꯭ꯔꯒꯁꯨ, ꯌꯦꯡꯉꯣ, ꯁꯥꯎꯠ ꯑꯐ꯭ꯔꯤꯀꯥ, ꯂꯝꯗ ꯑꯍꯨꯝꯂꯛ ꯆꯠꯂꯨꯔꯦ꯫ ꯁꯥꯎꯠ ꯑꯐ꯭ꯔꯤꯀꯥꯒꯤ ꯃꯨꯁꯜꯃꯥꯟꯁꯤꯡꯁꯤꯗ ꯏꯅꯥꯛ ꯈꯨꯟꯕ ꯑꯆꯧ ꯑꯆꯧꯕ ꯐꯦꯛꯇꯔꯤ ꯀꯝꯄꯅꯤꯒꯤ ꯃꯄꯨ ꯑꯣꯏꯔꯤꯁꯦ ꯒꯨꯖꯔꯥꯠ ꯃꯆꯥ, ꯏꯟꯗꯤꯌꯥꯗꯤ ꯆꯂꯥꯗ ꯂꯩꯈꯤꯕ ꯉꯥꯛꯇꯅꯦ꯫ ꯑꯗꯨꯕꯨ ꯀꯝꯄꯅꯤ ꯑꯃꯃꯝꯗ ꯃꯤ 200 200, 300 300 ꯊꯕꯛ ꯇꯧꯍꯜꯂꯤ꯫ ꯑꯗꯨꯒꯤ ꯕꯣꯁ ꯑꯣꯏꯔꯤꯕ, ꯑꯗꯨꯒꯤ ꯃꯀꯣꯛ ꯂꯩꯕ ꯗꯥꯏꯔꯦꯛꯇꯔ ꯑꯣꯏꯔꯤꯁꯦ ꯅꯃꯥꯖ ꯑꯝꯇ ꯊꯥꯗꯦ, ꯀꯨꯔꯥꯟ ꯇꯤꯂꯥꯋꯠ ꯊꯥꯗꯦ, ꯀꯣꯏꯂꯦꯠꯁꯨ ꯑꯦꯜꯂꯤ, ꯃꯀꯣꯛ ꯁꯨꯝ ꯁꯥꯡꯈꯠꯂꯤ꯫ ꯃꯈꯣꯏ ꯂꯩꯔꯤꯕ ꯂꯩꯕꯥꯛꯁꯤꯅ 2% ꯈꯛꯇꯅꯦ ꯃꯨꯁꯜꯃꯥꯟꯁꯦ, ꯑꯉꯧꯕ, ꯑꯃꯨꯕ, ꯑꯪꯒ꯭ꯔꯦꯖ ꯃꯆꯥ ꯉꯥꯛꯇꯅꯤ꯫ ꯑꯗꯨ ꯂꯩꯔꯤꯕ ꯅꯨꯄꯤ ꯃꯈꯩꯅ ꯑꯃꯨꯛꯀ ꯃꯐꯤ ꯃꯔꯣꯟꯁꯤ ꯀꯥꯕꯛ ꯀꯥꯕꯛ ꯇꯦꯟꯁꯤꯟ ꯅꯤꯡꯊꯤ ꯃꯐꯤ ꯁꯦꯠꯄ ꯅꯠꯇꯦ, ꯏꯃꯥꯟ ꯈꯔꯕ ꯖꯒꯥ꯫ ꯂꯦꯀꯤꯟ ꯃꯐꯝꯗꯨꯒꯤ ꯃꯨꯁꯜꯃꯥꯟꯁꯤꯡꯗꯣ ꯂꯣꯏꯅ ꯗꯥꯏ ꯑꯣꯏ꯫ ꯂꯣꯏ ꯄꯛꯀꯥ ꯅꯃꯥꯖꯤ꯫ ꯃꯣꯏꯒꯤ ꯐꯦꯛꯇꯔꯤꯗꯨꯗ ꯅꯃꯥꯖ ꯖꯃꯥꯠ ꯈꯥꯅꯥ ꯁꯦꯝꯃꯤ, ꯏꯃꯥꯝ ꯊꯝꯃꯤ, ꯑꯖꯥꯟ ꯂꯧꯏ, ꯄꯛꯀꯥꯗ ꯅꯃꯥꯖ ꯁꯣꯜꯂꯤ꯫ ꯑꯆꯧ ꯑꯆꯧꯕ ꯕꯣꯁ ꯑꯣꯏꯔꯤꯕ ꯀꯔꯣꯔꯄꯇꯤ ꯑꯣꯏꯔꯤꯁꯤꯡꯗꯣ ꯑꯗꯨ ꯀꯨꯔꯥꯟ ꯄꯥꯛ ꯃꯆꯥ ꯑꯃ ꯊꯝꯃꯤ ꯁꯣꯝꯗ ꯂꯩꯕ ꯃꯐꯝꯗꯨꯗ꯫ ꯀꯌꯥꯝ ꯅꯨꯡꯁꯤꯈ꯭ꯔꯦ꯫ ꯑꯩꯈꯣꯏ ꯃꯅꯤꯄꯨꯔꯗ ꯂꯨꯄꯥ ꯂꯥꯈ 1, 2 ꯄꯥꯏꯔꯛꯄ ꯀꯥꯟꯗ ꯂꯣꯏꯔꯦ, ꯃꯁꯖꯤꯗꯇ ꯆꯪꯕ ꯂꯩꯇ꯭ꯔꯦ꯫ ꯑꯗꯨ ꯃꯥ ꯎꯅꯕ ꯉꯥꯛ ꯂꯩꯇ꯭ꯔꯦ꯫ ꯊꯣꯡ ꯂꯣꯜꯂꯣ, ꯆꯟꯗꯥ ꯋꯥꯂꯥ ꯂꯥꯛꯀꯅꯤ, ꯂꯣꯜꯍꯜꯂꯤ, ꯂꯩꯔꯁꯨ ꯂꯩꯇꯦ ꯍꯥꯏꯖꯤꯜꯂꯤꯃꯦ꯫ ꯁꯤ ꯀꯔꯝ ꯌꯥꯝꯅ ꯑꯆꯥꯎ ꯑꯃ ꯀꯥꯈ꯭ꯔꯕ? ꯀꯌꯥꯝ ꯁꯥꯊꯤꯈ꯭ꯔꯕ? ꯑꯅꯥꯁꯤꯒꯤ ꯄꯥꯏꯔꯛ ꯑꯗꯨꯗ ꯏꯃꯥꯝꯗꯒꯤ ꯊꯥꯞꯈ꯭ꯔꯦ, ꯃꯁꯖꯤꯗꯇꯒꯤ ꯊꯥꯞꯈ꯭ꯔꯦ, ꯎꯂꯃꯥꯗꯒꯤ ꯊꯥꯞꯈ꯭ꯔꯦ, ꯎꯅꯤꯡꯗꯦ ꯎꯂꯃꯥꯁꯤ꯫ ꯃꯥꯏ ꯄꯩꯁꯥꯗꯨꯅ ꯃꯥꯕꯨ ꯀꯗꯥꯏ ꯄꯨꯔꯤ? ꯖꯍꯟꯅꯝ ꯃꯥꯏꯀꯩ ꯄꯨꯗꯧꯔꯤꯕ꯫ ꯅꯠꯇꯦ ꯚꯥꯏ꯫ ꯎꯂꯃꯥꯗ ꯊꯥꯞꯇꯣꯛꯅꯕ ꯌꯥꯔꯣꯏ꯫ ꯎꯂꯃꯥꯁꯦ ꯅꯈꯣꯏ ꯑꯩꯈꯣꯏꯒꯤꯗꯃꯛꯇ ꯔꯦꯍꯕꯔꯅꯤ, ꯒꯥꯏꯗꯅꯤ, ꯖꯟꯅꯠꯇ ꯄꯨꯕꯤꯅꯕ, ꯇꯨꯔꯤꯁꯇ ꯀꯟꯕꯤꯅꯕ꯫ ꯑꯗꯨꯅ ꯑꯩꯈꯣꯏ ꯗꯤꯟꯒꯤ, ꯗꯥꯋꯠꯀꯤ ꯊꯕꯛ ꯖꯣꯕꯤ ꯃꯗꯔꯁꯥꯃꯛꯇꯒꯤ ꯎꯂꯃꯥꯒꯤ ꯃꯁ꯭ꯋꯥꯔꯥꯗꯅꯤ ꯇꯧꯔꯤ ꯃꯌꯥꯝꯁꯦ꯫ ꯎꯂꯃꯥꯗꯤ ꯊꯥꯞꯇꯣꯛꯑꯒ ꯗꯤꯟ ꯃꯥꯏ ꯄꯥꯛꯑꯔꯣꯏ꯫ ꯗꯨꯅꯤꯌꯥꯒꯤ VIP ꯑꯣꯏꯔꯤꯕ ꯏꯟꯖꯤꯅꯤꯌꯥꯔ, ꯗꯣꯛꯇꯔ ꯅꯈꯣꯏꯗꯤ ꯊꯥꯞꯇꯣꯛꯑꯒ ꯑꯩꯈꯣꯏ ꯗꯨꯅꯤꯌꯥꯒꯤ ꯑꯣꯏꯕ ꯊꯕꯛꯇ ꯗ꯭ꯌꯨ ꯇꯥꯅꯤ꯫ ꯊꯕꯛꯇ, ꯗꯨꯅꯤꯌꯥꯒꯤ ꯊꯕꯛꯇ ꯈꯨꯃꯟ ꯆꯧꯁꯤꯟ ꯉꯝꯃꯣꯏ꯫ ꯗꯨꯅꯤꯌꯥꯒꯤ ꯂꯝꯗ ꯅꯈꯣꯏꯒꯤ ꯑꯩꯈꯣꯏ ꯈꯟꯅꯕ ꯇꯥꯏ꯫ ꯏꯟꯖꯤꯅꯤꯌꯥꯔꯗꯒꯤ ꯗꯣꯛꯇꯔꯗꯒꯤ ꯀꯔꯤ ꯔꯥꯏ ꯂꯧꯒꯅꯤ, ꯃꯁ꯭ꯋꯥꯔꯥ ꯂꯧꯒꯅꯤ? ꯗꯣꯛꯇꯔ ꯁꯥꯍꯦꯕ ꯀꯔꯤ ꯇꯧꯁꯤꯒꯦ, ꯑꯅꯥꯕ ꯑꯃ ꯅꯥꯔꯦ꯫ ꯏꯟꯖꯤꯅꯤꯌꯥꯔ ꯁꯥꯍꯦꯕ ꯀꯔꯤ ꯇꯧꯁꯤꯒꯦ, ꯌꯨꯝ ꯑꯃ ꯁꯥꯒꯦ ꯈꯜꯂꯤ, ꯅꯠꯇ꯭ꯔꯒ ꯃꯁꯖꯤꯗ ꯑꯃ ꯁꯥꯒꯦ ꯈꯜꯂꯤ꯫ ꯑꯗꯨ ꯗꯨꯅꯤꯌꯥꯒꯤ ꯅꯣꯂꯦꯖ ꯅꯈꯣꯏꯗ ꯑꯜꯂꯥꯍꯅ ꯄꯤꯔꯤꯗꯣ, ꯑꯗꯨꯒꯤ ꯃꯊꯧ ꯇꯥꯏ꯫ ꯎꯂꯃꯥꯁꯨ, ꯅꯃꯥꯖꯤꯁꯨ ꯅꯈꯣꯏꯗꯒꯤ ꯃꯁ꯭ꯋꯥꯔꯥ ꯂꯧꯒꯅꯤ꯫ ꯂꯦꯀꯤꯟ ꯗꯤꯟꯒꯤ ꯑꯃ ꯂꯥꯛꯇꯥꯔꯗꯤ ꯎꯂꯃꯥꯗꯤ ꯃꯁꯋꯥꯔꯥ ꯂꯧꯐꯝ ꯊꯣꯛꯑꯦ, ꯎꯂꯃꯥꯗꯨ ꯂꯣꯏꯅꯐꯝ ꯊꯣꯛꯑꯦ꯫ ꯑꯗꯨꯅ ꯑꯋꯥꯝꯁꯨ ꯎꯂꯃꯥꯁꯨ ꯑꯅꯤꯃꯛꯁꯤ ꯄꯨꯟꯁꯤꯟꯅꯔꯒ ꯅꯈꯣꯏꯗ ꯈꯨꯗꯥꯅ ꯄꯤꯔꯤꯕ ꯅꯣꯂꯦꯖ ꯗꯨꯅꯤꯌꯥꯒꯤ, ꯑꯗꯨꯅ ꯑꯩꯈꯣꯏꯅ ꯀꯥꯟꯅꯕ ꯂꯧꯕ, ꯑꯩꯈꯣꯏꯒꯤ ꯗꯨꯅꯤꯌꯥꯁꯤꯒꯤ ꯀꯥꯟꯅꯕ꯫ ꯎꯂꯃꯥꯗ ꯄꯤꯔꯤꯕ ꯅꯣꯂꯦꯖꯁꯤꯗꯒꯤ ꯅꯈꯣꯏꯅ ꯂꯧꯔꯒ ꯀꯥꯟꯅꯕꯗꯨ ꯅꯈꯣꯏꯁꯨ ꯑꯈꯔꯠꯇ ꯃꯥꯏ ꯄꯥꯛꯅꯕ ꯍꯣꯠꯅꯧ꯫ ꯑꯅꯤꯃꯛꯁꯦ ꯑꯃꯠꯇ ꯑꯣꯏꯕ ꯇꯥꯏ꯫ ꯎꯂꯃꯥꯒ ꯑꯋꯥꯝ ꯈꯥꯏꯗꯣꯛꯅꯗꯤ ꯗꯤꯟ ꯂꯩꯔꯔꯣꯏ꯫ ꯑꯋꯥꯝꯅ ꯎꯂꯃꯥꯒꯤ ꯑꯀꯥꯝꯄꯠ ꯉꯥꯡꯒꯅꯤ, ꯆꯩꯔꯅꯤ, ꯊꯥꯡꯒꯅꯤ꯫ ꯑꯣꯔ ꯎꯂꯃꯥ ꯃꯈꯩꯅ ꯑꯋꯥꯝꯗ ꯑꯩꯈꯣꯏꯕꯨ ꯆꯩꯔꯅꯤ, ꯊꯥꯡꯒꯅꯤ꯫ ꯑꯅꯤꯃꯛꯀꯤ ꯃꯔꯛꯁꯤꯗ ꯁꯩꯇꯥꯟꯅ ꯍꯔꯥꯎꯈ꯭ꯔꯅꯤ, ꯗꯤꯟ ꯂꯩꯔꯔꯣꯏ꯫ ꯑꯗꯨꯅ ꯚꯥꯏ, ꯂꯣꯏꯅꯃꯛ ꯑꯩꯈꯣꯏ ꯑꯃꯠꯇꯅꯤ꯫ ꯎꯂꯃꯥꯁꯨ ꯖꯔꯨꯔꯠꯅꯤ, ꯑꯋꯥꯝ ꯏꯆꯤꯟ ꯏꯅꯥꯎ, MA, BA ꯅꯈꯣꯏꯁꯨ ꯖꯔꯨꯔꯠꯅꯤ꯫ ꯅꯈꯣꯏꯗꯁꯨ ꯎꯝꯃꯠꯇ ꯌꯥꯝ ꯀꯥꯟꯅꯕ ꯐꯪꯉꯤ ꯃꯌꯥꯝ꯫ ꯑꯗꯨꯅ ꯑꯩꯈꯣꯏꯒꯤ ꯅꯣꯂꯦꯖ, ꯅꯈꯣꯏꯒꯤ ꯍꯩꯕꯁꯤꯡꯗꯣ ꯗꯤꯟꯗ ꯀꯥꯟꯅꯍꯜꯂꯣ꯫ ꯗꯤꯟꯒꯤ ꯃꯁꯋꯥꯔꯥꯗ ꯂꯥꯛꯑꯣ, ꯗꯤꯟꯒꯤ ꯊꯕꯛꯇ ꯌꯥꯎꯕꯤꯌꯨ꯫ ꯅꯈꯣꯏꯒꯤ ꯀꯣꯛꯇ ꯈꯨꯗꯥꯅ ꯄꯤꯔꯤꯕ ꯗꯨꯅꯤꯌꯥꯒꯤ ꯍꯩꯕꯁꯤꯡꯗꯣ ꯑꯗꯨꯒꯤ ꯃꯌꯥꯝ ꯎꯝꯃꯠꯇ ꯀꯥꯟꯅꯕ ꯐꯪꯒꯅꯤꯀꯣ꯫ तो ꯁꯨꯃꯥꯏꯅ ꯗꯣꯁꯇꯣ, ꯍꯖꯔꯠ ꯕꯤꯂꯥꯜ ꯔꯖꯤꯌꯜꯂꯥꯍꯨ ꯇꯥꯂꯥ ꯑꯟꯍꯨ ꯑꯣꯟꯁꯤꯟꯅꯕ ꯍꯕꯁꯤ ꯃꯤꯅꯥꯏ ꯑꯣꯏꯔꯝꯃꯦ꯫ ꯇꯣ ꯈꯟꯗꯛ ꯍꯥꯏꯕ ꯂꯥꯟꯐꯝꯗꯨ ꯂꯥꯛꯄ ꯀꯥꯟꯗꯨꯗ ꯑꯜꯂꯥꯍꯒꯤ ꯅꯕꯤꯅ ꯕꯤꯂꯥꯜꯁꯤ, ꯅꯩ ꯁꯜꯃꯥꯟ ꯐꯥꯔꯁꯤ ꯍꯥꯏꯕ, ꯁꯜꯃꯥꯟ ꯐꯥꯔꯁꯤꯁꯤ ꯃꯁꯤ ꯅꯧꯅ ꯏꯁꯂꯥꯝꯗ ꯂꯥꯛꯄꯅꯤ, ꯍꯥꯟꯅ ꯌꯍꯨꯗꯤ ꯑꯣꯏꯔꯝꯕꯅꯤ ꯍꯥꯏꯅ ꯀꯟꯊꯣꯛꯇ ꯊꯝꯗꯦ, ꯅꯥꯀꯟꯗ ꯊꯝꯗꯦ, ꯕꯜꯀꯤ ꯃꯥ ꯀꯧꯖꯅꯤ, ꯃꯁꯋꯥꯔꯥ ꯂꯧꯏ, "ꯁꯜꯃꯥꯟ, ꯅꯪ ꯄꯨꯟꯁꯤ ꯌꯥꯝꯕ ꯃꯤꯅꯤ, ꯗꯨꯅꯤꯌꯥꯒꯤ ꯍꯩꯁꯤꯡꯕ ꯃꯤꯅꯤ, ꯆꯍꯤ 250 ꯍꯦꯟꯅ ꯄꯨꯟꯁꯤꯔꯦ ꯃꯥꯗꯤ ꯃꯇꯝꯗꯨꯗ꯫ ꯏꯕꯨꯡꯉꯣ ꯔꯁꯨꯂꯨꯜꯂꯥꯍꯒꯤ ꯎꯝꯃꯠꯁꯤ ꯈ꯭ꯋꯥꯏꯗꯒꯤ ꯆꯍꯤ ꯌꯥꯝꯕ ꯍꯥꯏꯇꯥꯔꯦ ꯃꯥꯅꯤ꯫ ꯍꯗꯤꯁ ꯑꯃꯗꯤ 350ꯕꯨ ꯂꯩ, ꯃꯥꯏ ꯆꯍꯤꯁꯤ ꯃꯇꯝꯗꯨꯗ ꯑꯗꯨꯛ ꯌꯥꯝ ꯁꯥꯡꯉꯦ꯫ ꯑꯗꯣ ꯆꯍꯤ ꯁꯥꯡꯕ ꯃꯤꯑꯣꯏꯕꯁꯤ ꯑꯦꯛꯁꯄꯤꯔꯤꯌꯦꯟꯁ ꯑꯣꯏꯕꯅꯦ ꯗꯨꯅꯤꯌꯥꯒꯤ ꯊꯕꯛꯁꯤꯗ꯫ ꯃꯉꯣꯟꯗ ꯑꯜꯂꯥꯍꯒꯤ ꯅꯕꯤꯅ ꯔꯥꯏ ꯂꯧꯋꯦ, 'ꯁꯜꯃꯥꯟ, ꯅꯪꯒꯤ ꯔꯥꯏ ꯄꯤꯌꯨ, ꯀꯃꯥꯏꯅ ꯇꯧꯁꯤꯒꯦ? ꯀꯥꯐꯤꯔ ꯃꯈꯩꯅ ꯂꯥꯛꯑꯒ ꯑꯩꯈꯣꯏ ꯃꯗꯤꯅꯥ ꯋꯥꯂꯥ ꯇꯨꯝꯅ ꯍꯥꯠꯀꯅꯦꯅ ꯂꯥꯟꯖꯥꯎ ꯊꯣꯛꯅꯕ ꯊꯧꯔꯥꯡ ꯇꯧꯈ꯭ꯔꯦ, ꯃꯤ ꯃꯌꯥꯝ ꯍꯨꯞꯇꯅ ꯂꯥꯛꯀꯗꯧꯔꯤ, ꯀꯃꯥꯏꯅ ꯂꯥꯟ ꯁꯣꯛꯅꯁꯤꯒꯦ?' ꯁꯜꯃꯥꯟꯅ ꯃꯁꯋꯥꯔꯥ ꯄꯤ, ꯑꯇꯩ ꯑꯇꯩꯁꯨ ꯃꯥꯏ ꯃꯥꯏ ꯔꯥꯏ ꯄꯤꯅꯩ꯫ ꯑꯗꯨꯒ ꯁꯜꯃꯥꯟꯅ ꯃꯁꯋꯥꯔꯥ ꯄꯤ, "ꯌꯥ ꯔꯁꯨꯂꯨꯜꯂꯥꯍ, ꯃꯁꯤꯗꯤ ꯑꯩꯈꯣꯏ ꯃꯗꯤꯅꯥ ꯁꯤ ꯁꯍꯔ ꯄꯪꯆꯥꯎ ꯆꯥꯎꯕ ꯅꯠꯇꯦ꯫ ꯃꯗꯤꯅꯥ ꯁꯍꯔꯁꯤ ꯑꯀꯣꯏꯕꯁꯤ ꯂꯣꯏꯅ ꯑꯩꯈꯣꯏ ꯈꯣꯡꯕꯥꯟ ꯑꯃ ꯆꯥꯎꯅ ꯇꯧꯊꯣꯛꯑꯁꯦ, ꯂꯨꯅ ꯇꯧꯔꯁꯦ꯫ ꯃꯣꯏ ꯀꯥꯐꯤꯔ ꯃꯣꯏ ꯂꯥꯛꯑꯒ ꯆꯪꯁꯤꯜꯂꯛꯄ ꯉꯝꯗꯅꯕ, ꯁꯒꯣꯜ ꯊꯧꯖꯤꯜꯂꯛꯄ ꯉꯝꯗꯅꯕ, ꯆꯣꯡꯁꯤꯜꯂꯛꯄ ꯉꯝꯗꯅꯕ꯫ ꯑꯗꯨ ꯈꯣꯡꯕꯥꯟꯗꯒꯤ ꯅꯥꯀꯟ ꯅꯥꯀꯟꯗꯨꯗ ꯑꯩꯈꯣꯏ ꯃꯌꯥꯝꯁꯤꯅ ꯇꯦꯟ ꯄꯥꯏꯗꯅ, ꯊꯥꯡ ꯄꯥꯏꯗꯅ, ꯈꯣꯏꯖꯨ ꯈꯣꯠꯂꯥꯏ ꯇꯧꯔꯒ ꯑꯩꯈꯣꯏ ꯉꯥꯛꯇ ꯂꯩꯔꯁꯦ꯫ ꯑꯗꯨ ꯑꯣꯏꯔꯗꯤ ꯂꯥꯟꯁꯤ ꯏꯟꯁꯥ ꯑꯜꯂꯥꯍ ꯌꯥꯝ ꯂꯥꯏꯅ ꯉꯝꯒꯅꯤ ꯁꯤꯅ ꯑꯜꯂꯥꯍꯒꯤ ꯅꯕꯤꯅ ꯃꯥꯒꯤꯗꯨ ꯐꯩꯁꯂꯥ ꯇꯧ ꯃꯥꯏ ꯔꯥꯏ ꯌꯦꯡꯉꯣ꯫ ꯗꯨꯅꯤꯌꯥꯗꯥꯔꯅ ꯈꯜꯂꯨꯕ ꯅꯠꯇ꯭ꯔꯒ ꯅꯧꯅ ꯏꯃꯥꯟꯗ ꯂꯥꯛꯄꯅꯤ ꯈꯜꯂꯨ ꯃꯤꯗꯨ ꯃꯥꯒꯤ ꯀꯣꯛꯇ ꯑꯜꯂꯥꯍꯅ ꯊꯥꯖꯤꯜꯂꯛꯄ ꯔꯥꯏꯗꯨꯗ ꯎꯝꯃꯠꯀꯤ ꯑꯆꯧꯕ ꯀꯥꯟꯅꯕ ꯑꯣꯏꯍꯟꯈ꯭ꯔꯦ꯫ ꯑꯜꯂꯥꯍꯒꯤ ꯅꯕꯤꯅ ꯃꯥꯏ ꯔꯥꯏꯗ ꯐꯩꯁꯂꯥ ꯇꯧꯏ꯫ ꯑꯗꯨ ꯉꯁꯤ ꯐꯥꯎ ꯐꯩꯁꯂꯥ ꯈꯟꯗꯛ ꯍꯥꯏꯔꯁꯨꯅꯦ, ꯑꯩꯅ ꯍꯥꯏꯖꯔꯤꯁꯤꯗꯤ MA, BA ꯑꯣꯖꯥ ꯅꯈꯣꯏ ꯈ꯭ꯋꯥꯏꯗꯁꯨ ꯑꯜꯂꯥꯍꯅ ꯄꯤꯔꯤꯕ ꯅꯣꯂꯦꯖꯗꯣ ꯑꯜꯂꯥꯍꯅ ꯄꯤꯔꯛꯄꯅꯤ꯫ ꯎꯂꯃꯥꯗ ꯄꯤꯕꯁꯨ ꯑꯜꯂꯥꯍꯅ ꯄꯤꯔꯛꯄꯅꯦ꯫ ꯁꯤꯒꯤ ꯑꯐꯕ ꯐꯠꯇꯕ ꯑꯅꯤꯃꯛꯁꯦ ꯊꯤꯡꯅꯕꯒꯤꯗꯃꯛꯇ, ꯑꯐꯕ ꯍꯦꯟꯒꯠꯍꯟꯅꯕꯒꯤꯗꯃꯛꯇ ꯅꯈꯣꯏꯒꯤ ꯅꯣꯂꯦꯖ, ꯎꯂꯃꯥꯒꯤ ꯅꯣꯂꯦꯖ, ꯗꯤꯟꯗ ꯗꯥꯏ ꯂꯣꯏꯅꯃꯛꯁꯦ ꯄꯨꯟꯁꯤꯜꯂꯒ ꯊꯕꯛꯁꯤ ꯇꯧꯔꯗꯤ, ꯏꯟꯁꯥ ꯑꯜꯂꯥꯍ ꯗꯤꯟꯁꯦ ꯊꯨꯅ ꯆꯥꯎꯈꯠꯂꯛꯀꯅꯤ, ꯃꯁꯖꯤꯗ ꯍꯦꯟꯒꯠꯂꯛꯀꯅꯤ, ꯐꯠꯇꯕ ꯃꯨꯊꯠꯄ ꯉꯝꯒꯅꯤ꯫ ꯑꯗꯨꯅ ꯅꯝꯕꯔ 4 ꯆꯥꯕ ꯈꯣꯠꯄ ꯊꯤꯡꯕꯗꯁꯨ ꯅꯈꯣꯏ ꯌꯥꯎꯕ ꯗꯔꯀꯥꯔ ꯑꯣꯏ꯫ ꯎꯂꯃꯥꯇꯅ ꯌꯥꯔꯣꯏ꯫ ꯎꯂꯃꯥꯗ ꯑꯣꯟꯈꯠꯂꯦ꯫ ꯅꯣꯡꯃꯩ ꯀꯥꯞꯊꯣꯔꯛꯄ ꯌꯥꯎꯈ꯭ꯔꯕꯅꯤ꯫ ꯈꯨꯄꯥꯛ ꯊꯥꯔꯛꯄ ꯌꯥꯎꯈ꯭ꯔꯕꯅꯤ꯫ ꯁꯤꯅꯦꯃꯥ ꯌꯦꯡꯕ ꯆꯠꯂꯦꯅ ꯊꯤꯡꯕꯗ ꯏꯔꯣꯡꯁꯤꯃꯛꯇꯗ ꯃꯧꯔꯨꯕꯤ ꯈꯔ ꯊꯤꯡꯕꯩꯗ꯫ ꯑꯗꯨꯒꯤ ꯅꯍꯥ ꯃꯈꯩꯅ ꯒꯥꯏꯔ ꯀꯣꯝ ꯅꯦꯛꯑꯒ ꯑꯩꯈꯣꯏ ꯁꯤꯅꯦꯃꯥ ꯗꯔꯃꯥ ꯌꯦꯡꯕ ꯂꯥꯛꯄꯗ ꯑꯩꯈꯣꯏ ꯃꯧꯔꯨꯕꯤꯅ ꯊꯤꯡꯉꯦ ꯐꯣꯟ ꯂꯥꯛꯇꯅ ꯇꯧꯈ꯭ꯔꯦ ꯆꯍꯤ ꯀꯌꯥ ꯃꯃꯥꯡꯗ꯫ ꯅꯤꯡꯁꯤꯡꯅꯔꯝꯕꯁꯨ ꯌꯥꯎꯔꯝꯕ ꯌꯥꯏ꯫ ꯑꯗꯨꯅ ꯅꯈꯣꯏ ꯌꯥꯝ ꯆꯣꯡꯊꯣꯔꯒ ꯑꯩ ꯀꯔꯤ ꯎꯂꯃꯥ ꯃꯈꯩ ꯇꯧꯒꯗꯕꯅꯤ ꯑꯗꯨ ꯇꯧ ꯌꯥꯕ꯭ꯔꯥ? ꯑꯩꯈꯣꯏ ꯌꯥꯎꯔꯤꯁꯤꯅꯤ꯫ ꯑꯗꯨꯗꯤ ꯀꯅꯥꯁꯨ ꯎꯂꯃꯥꯒꯤ ꯃꯥꯡꯗ ꯑꯗꯨꯃꯥꯏꯅ ꯊꯧꯅꯥ ꯐꯅ ꯆꯣꯡꯊꯣꯛꯄ ꯉꯝꯃꯔꯣꯏ꯫ ꯑꯦꯁ, ꯎꯂꯃꯥꯒꯤ ꯃꯇꯨꯡꯗ MA, BA ꯌꯥꯎꯔꯤ, ꯑꯗꯩ ꯀ꯭ꯂꯕ ꯑꯣꯔꯒꯅꯥꯏꯖꯦꯁꯟꯒꯤ ꯃꯤꯁꯤꯡ ꯌꯥꯎꯔꯤ꯫ ꯁꯨꯃꯥꯏꯅ ꯗꯤꯟ ꯗꯨꯅꯤꯌꯥ ꯑꯅꯤꯃꯛꯇ ꯑꯩꯈꯣꯏꯅ ꯄꯨꯟꯅ ꯃꯥꯏ ꯄꯥꯛꯄꯁꯦ ꯐꯪꯃꯤꯟꯅꯅꯕꯒꯤꯗꯃꯛꯇ ꯑꯩꯒꯤ ꯃꯔꯨꯞꯁꯤꯡ, ꯅꯨꯡꯁꯤꯔꯕꯁꯤꯡ, ꯑꯣꯖꯥ ꯒꯨꯔꯨꯁꯤꯡ, ꯑꯩꯈꯣꯏ ꯈ꯭ꯋꯥꯏꯒꯤꯁꯨ ꯖꯔꯨꯔꯠꯅꯤ, ꯎꯂꯃꯥꯒꯤꯁꯨ ꯖꯔꯨꯔꯠꯅꯤ, ꯑꯋꯥꯝꯒꯤꯁꯨ ꯖꯔꯨꯔꯠꯅꯤ꯫ ꯂꯣꯏꯅꯃꯛ ꯄꯨꯟꯁꯤꯜꯂꯒ ꯗꯤꯟꯒꯤ ꯊꯕꯛꯁꯦ ꯄꯨꯒꯗꯕꯅꯤ, ꯗꯤꯟ ꯊꯕꯛꯁꯦ ꯑꯩꯈꯣꯏꯅ ꯊꯥꯡꯒꯗꯕꯅꯤ꯫ ꯑꯗꯨꯅ ꯗꯤꯟꯁꯦ ꯑꯩꯈꯣꯏꯗ ꯃꯄꯨꯡ ꯐꯥꯅ ꯂꯥꯛꯀꯗꯕꯅꯤ꯫ ꯑꯗꯨ ꯇꯧꯔꯁꯤ ꯏꯟꯁꯥ ꯑꯜꯂꯥꯍ꯫ ꯑꯔꯣꯏꯕ ꯋꯥꯐꯝꯅ ꯗꯣꯁꯇꯣ, ꯀꯌꯥꯃꯠꯀꯤ ꯅꯨꯃꯤꯠꯁꯦ ꯌꯥꯝꯅ ꯁꯥꯊꯤꯕ ꯅꯨꯃꯤꯠ ꯑꯃꯅꯤꯀꯣ, ꯌꯥꯝꯅ ꯁꯥꯊꯤꯕ꯫ القارعة ما القارعة وما أدراك ما القارعة ꯁꯥꯡꯅ ꯍꯥꯏꯈ꯭ꯔꯦ꯫ ꯇꯪꯇꯪ ꯅꯤꯛꯄ ꯗꯨꯅꯤꯌꯥꯁꯦ ꯈꯔ ꯕꯟ ꯆꯥꯔꯒꯗꯕ ꯅꯨꯃꯤꯠ꯫ ꯅꯍꯥꯛ ꯈꯪꯉꯕ꯭ꯔꯥ? ꯀꯔꯤꯅꯣ ꯇꯪꯇꯪ ꯅꯤꯛꯀꯗꯕ ꯅꯨꯃꯤꯠ ꯍꯥꯏꯕꯁꯤꯗꯤ? يومئذ, ꯅꯨꯃꯤꯠꯇꯨꯗꯀꯣ, ꯆꯤꯡ ꯐꯥꯎꯕ ꯀꯥꯏꯔꯒ ꯇꯣꯏꯔꯒ ꯎꯐꯨꯜ ꯑꯣꯟꯈ꯭ꯔꯅꯤ꯫ ꯑꯗꯨ ꯌꯥꯝꯅ ꯁꯥꯊꯤꯕ ꯖꯨꯍꯥꯔ ꯍꯥꯏꯒꯠꯂꯛꯇꯅ꯫ ꯂꯩꯕꯥꯛꯁꯦ ꯂꯣꯏꯅ ꯂꯩꯇꯦꯝ ꯃꯥꯟꯅꯈ꯭ꯔꯦ꯫ ꯆꯤꯡ, ꯀꯔꯤ, ꯕꯤꯜꯗꯤꯡ ꯑꯝꯇ ꯂꯩꯔꯣꯏ, ꯎꯄꯥꯜ ꯋꯥꯄꯥꯜ ꯑꯝꯇ ꯂꯩꯔꯣꯏ, ꯆꯤꯡ ꯑꯝꯇ ꯂꯣꯏ ꯂꯩꯅꯨꯡ ꯆꯪꯈ꯭ꯔꯅꯤ, ꯈꯔ ꯕꯟ ꯆꯥꯏꯈ꯭ꯔꯅꯤ꯫ ꯑꯗꯨ ꯌꯥꯝ ꯁꯥꯊꯤ ꯖꯨꯍꯥꯔ ꯍꯥꯏꯕ ꯅꯨꯃꯤꯠ ꯑꯣꯏꯗꯧꯔꯝꯃꯦ, ꯖꯨꯍꯥꯔ ꯀꯌꯥꯝ ꯅꯨꯃꯤꯠꯁꯦ꯫ ꯑꯁꯨꯃꯥꯏꯅ إذا زلزلت الأرض زلزالها, ꯑꯁꯤꯗꯁꯨ ꯀꯌꯥꯃꯠꯀꯤ ꯅꯨꯃꯤꯠꯀꯤ ꯁꯥꯊꯤꯕ ꯑꯣꯏꯔꯛꯀꯗꯕ ꯍꯥꯂꯠꯇꯨ ꯕꯌꯥꯟ ꯇꯧ꯫ ꯍꯥꯏꯔꯤꯕ ꯀꯌꯥꯃꯠꯀꯤ ꯅꯨꯃꯤꯠꯇꯨꯗ ꯂꯩꯅꯨꯡꯗ ꯂꯩꯔꯤꯕ ꯈꯣꯅꯤ ꯃꯌꯥꯝꯁꯦ ꯂꯣꯏꯅ ꯃꯊꯛꯇ ꯍꯨꯝꯒꯠꯂꯛꯑꯅꯦꯕ꯫ ꯁꯅꯥ, ꯆꯥꯟꯗꯤ, ꯃꯈꯜ ꯃꯈꯜꯒꯤ ꯂꯟꯅ ꯊꯝꯃꯤ ꯃꯌꯥꯝꯁꯦ ꯀꯌꯥꯃꯠ ꯐꯥꯎ ꯂꯧꯊꯣꯛꯄ ꯂꯣꯏꯒꯗꯕ ꯅꯠꯇꯦ꯫ ꯂꯣꯏꯅ ꯃꯊꯛꯇ ꯍꯨꯝꯒꯠꯂꯛꯑꯅꯤ꯫ ꯑꯗꯨ ꯑꯝꯇ ꯂꯧꯕꯤꯅꯤꯡꯉꯥꯏ ꯂꯩꯔꯣꯏ꯫ وقال الإنسان ما لها꯫ ꯏꯟꯁꯥꯟꯅ ꯍꯥꯏꯒꯅꯤ, "ꯑꯣꯍꯣ, ꯀꯔꯤꯅꯣ ꯃꯇꯝ ꯑꯃꯗ ꯑꯩꯈꯣꯏꯅ ꯁꯅꯥ ꯆꯥꯟꯗꯤ ꯈꯣꯅꯤ ꯃꯌꯥꯝꯁꯤ ꯊꯤꯕꯗ ꯐꯪꯗꯦ ꯋꯥꯈꯤ꯫ ꯍꯧꯖꯤꯛꯅ ꯃꯁꯥ ꯃꯊꯟꯇ ꯂꯣꯏꯅ ꯃꯊꯛꯇ ꯀꯥꯈꯠꯂꯦ, ꯀꯔꯤꯅꯣ ꯁꯤꯗ?" ꯁꯨꯃꯥꯏꯅ ꯇꯧꯗꯅ ꯃꯤꯑꯣꯏꯕ ꯈꯨꯗꯤꯡꯃꯛ ꯑꯉꯛꯄ ꯆꯟꯅꯒꯅꯤ, ꯑꯋꯥꯕ ꯇꯥꯒꯅꯤ, ꯑꯁꯤꯕꯁꯨ ꯃꯊꯛꯇ ꯍꯣꯡꯒꯠꯂꯛꯑꯅꯤ, ꯈꯣꯅꯤꯁꯨ ꯍꯣꯡꯒꯠꯂꯛꯑꯅꯤ, ꯗꯨꯅꯤꯌꯥ ꯚꯔꯒꯤ꯫ ꯁꯨꯃꯥꯏꯅ ꯇꯧꯔꯒ ꯃꯤꯑꯣꯏꯕ ꯑꯩꯈꯣꯏꯅ ꯇꯧꯈꯤꯕ ꯑꯐꯕ ꯐꯠꯇꯕ ꯒꯨꯅꯥ ꯅꯠꯇ꯭ꯔꯒ ꯅꯦꯀꯤꯁꯨ ꯖꯃꯤꯟꯁꯤꯅ ꯃꯔꯣꯟ ꯊꯣꯛꯑꯒ ꯂꯣꯜꯂꯛꯑꯅꯤ꯫ ꯃꯔꯣꯟ ꯂꯣꯜꯂꯛꯑꯅꯤ, ꯅꯪꯅ ꯁꯤ ꯇꯧꯈꯤ, ꯅꯪꯅ ꯁꯤ ꯇꯧꯈꯤ, ꯒꯨꯅꯥꯁꯨ ꯂꯣꯏ ꯄꯨꯊꯣꯔꯛꯑꯅꯤ꯫ ꯅꯪꯅ ꯃꯤ ꯍꯥꯠꯂꯤ, ꯅꯪꯅ ꯖꯤꯅꯥ ꯇꯧꯏ, ꯅꯪꯅ ꯍꯨꯔꯥꯜꯂꯤ, ꯅꯪ ꯆꯤꯟꯊꯤ, ꯅꯪꯅ ꯅꯃꯥꯖ ꯆꯠꯂꯤ, ꯁꯖꯗꯥ ꯇꯥꯏ, ꯁꯤ ꯂꯣꯏꯅ ꯑꯐꯕꯁꯨ ꯐꯠꯇꯕꯁꯨ ꯖꯃꯤꯟꯁꯤꯅ ꯃꯔꯣꯟ ꯂꯣꯜꯂꯛꯑꯅꯤ꯫ ꯇꯣ ꯏꯟꯁꯥꯟ ꯃꯤꯑꯣꯏꯕ ꯑꯉꯛꯄ ꯆꯟꯒꯅꯤ꯫ ꯇꯣ ꯐꯔꯤꯁꯇꯥꯁꯤꯡꯅ ꯍꯥꯏꯔꯛꯀꯅꯤ, "بأن ربك أوحى لها"꯫ ꯅꯈꯣꯏꯒꯤ ꯄꯔꯋꯔꯗꯤꯒꯥꯔꯅ ꯉꯁꯤ ꯍꯨꯀꯨꯝ ꯄꯤꯔꯦ, ꯂꯩꯕꯥꯛꯁꯤꯗ ꯅꯔꯣꯟ ꯊꯣꯛꯑꯣ, ꯅꯈꯣꯏ ꯃꯊꯛꯇ ꯇꯧꯈꯤꯕ ꯂꯣꯏ ꯍꯥꯏꯗꯣꯔꯛꯑꯣꯅ ꯑꯜꯂꯥꯍꯅ ꯉꯁꯤ ꯍꯨꯀꯨꯝ ꯄꯤꯔꯕꯅꯤꯅ, ꯖꯃꯤꯟꯁꯦ ꯃꯔꯣꯟ ꯂꯣꯏ ꯂꯣꯜꯂꯤ ꯍꯥꯏꯔꯛꯑꯅꯤ꯫ ꯖꯃꯤꯟꯅ ꯃꯔꯣꯟ ꯂꯣꯜꯂꯅꯤ, ꯑꯩꯅ ꯅꯪꯅ ꯇꯧꯔꯤꯕꯁꯦ ꯂꯣꯏꯅ ꯍꯥꯏꯗꯣꯔꯛꯑꯅꯤ ꯗꯣꯁꯇꯣ꯫ ꯁꯥꯈꯤ ꯑꯃ, ꯑꯅꯤꯁꯤꯅ ꯏꯁꯥ ꯏꯁꯥꯒꯤ ꯍꯛꯆꯥꯡꯁꯤꯗ ꯄꯥꯜꯂꯤꯕ ꯈꯣꯡ ꯈꯨꯠ, ꯐꯥꯏꯒꯟ, ꯈꯨꯎ ꯁꯤ ꯄꯨꯝꯅꯃꯛ ꯃꯔꯣꯟ ꯊꯣꯛꯀꯅꯤ꯫ ꯆꯤꯟꯒ ꯕꯟ ꯇꯧꯈ꯭ꯔꯅꯤ꯫ ꯆꯤꯟ ꯊꯤꯕ ꯌꯥꯗ ꯂꯩꯕꯅꯤ ꯗꯨꯅꯤꯌꯥ ꯍꯤꯡꯉꯤꯗ꯫ ꯀꯌꯥꯝ ꯂꯩꯔꯤꯕꯗꯨ ꯃꯆꯤꯟ ꯊꯤꯒꯦ ꯇꯧꯔꯛꯀꯅꯤ꯫ ꯆꯤꯟꯗ ꯂꯣꯜꯍꯜꯂꯔꯣꯏ, ꯈꯨꯠꯅ ꯂꯣꯜꯂꯛꯑꯅꯤ, ꯈꯣꯡꯅ ꯂꯣꯜꯂꯛꯑꯅꯤ, ꯐꯥꯏꯒꯟꯅ ꯂꯣꯜꯂꯛꯑꯅꯤ, ꯅꯪ ꯁꯤ ꯇꯧꯏ, ꯅꯪ ꯁꯤ ꯇꯧꯈꯤ꯫ ꯆꯦꯟꯕ ꯌꯥꯔꯣꯏ ꯍꯥꯏꯕ ꯑꯗꯨꯒꯤ ꯅꯨꯃꯤꯠꯇꯨ ꯂꯥꯛꯀꯗꯧꯔꯦ ꯀꯌꯥꯃꯠ ꯍꯥꯏꯕꯁꯤ꯫ ꯑꯗꯨꯅ ꯀꯌꯥꯃꯠꯀꯤ ꯑꯗꯨꯛ ꯌꯥꯝꯅ ꯁꯥꯊꯤꯔꯕ ꯅꯨꯃꯤꯠꯇꯨꯗ ꯑꯜꯂꯥꯍ ꯄꯥꯛꯀꯤ ꯑꯔꯁꯀꯤ ꯎꯔꯨꯝꯗ ꯑꯦꯌꯥꯔ ꯀꯟꯗꯤꯁꯟꯗ ꯅꯨꯡꯉꯥꯏꯅ ꯂꯩꯕꯁꯤ ꯄꯥꯝꯗ꯭ꯔꯣ? ꯄꯥꯝꯗ꯭ꯔꯣꯕ? ꯄꯥꯝꯃꯣ, ꯈꯨꯠ ꯊꯥꯡꯒꯠꯂꯣ ꯅꯪꯇ꯫ ꯁꯤꯗꯤ ꯆꯤꯜꯂꯥ ꯇꯤꯟꯁꯤꯟ ꯑꯩ ꯇꯁꯦꯡ ꯅꯠꯇꯦꯕ꯫ ꯂꯣꯏ ꯄꯥꯝꯃꯤꯀꯣ, ꯃꯥꯁꯥ ꯑꯜꯂꯥꯍ ꯀꯕꯨꯜ ꯇꯧꯕꯤꯁꯅꯨ꯫ ꯇꯣ ꯑꯔꯁꯀꯤ ꯁꯥꯌꯥꯗ ꯂꯩꯕ ꯑꯩꯈꯣꯏ ꯂꯣꯏꯅ ꯄꯥꯝꯃꯤ꯫ ꯑꯔꯁꯀꯤ ꯁꯥꯌꯥꯗ, ꯎꯔꯨꯝꯗ, ꯑꯦꯌꯥꯔ ꯀꯟꯗꯤꯁꯟꯗ ꯊꯝꯕꯤꯅꯕꯒꯤꯗꯃꯛꯇ ꯄꯣꯠꯂꯝ ꯈꯔ ꯑꯜꯂꯥꯍꯒꯤ ꯅꯕꯤꯅ ꯇꯥꯛꯄꯤꯔꯝꯃꯦ꯫ ꯑꯗꯨ ꯇꯧꯍꯧꯔꯁꯤꯔꯣ? ꯑꯗꯨꯗꯤ ꯀꯩꯅꯣ ꯍꯥꯏꯕ ꯀꯥꯟꯗ ꯋꯥꯌꯦꯜ ꯕꯤꯆꯥꯔ ꯆꯨꯝꯅ ꯇꯧꯕ꯫ ꯋꯥꯌꯦꯜ ꯕꯤꯆꯥꯔ ꯇꯧꯕꯒ ꯃꯔꯤ ꯂꯩꯅꯕ ꯃꯤ ꯑꯣꯏꯕ ꯇꯥꯔꯒꯅ ꯋꯥꯌꯦꯜ ꯕꯤꯆꯥꯔ ꯆꯨꯝꯅ ꯆꯨꯝꯅ ꯇꯧꯕ, ꯀꯔꯞꯁꯟ ꯂꯧꯗꯕ, ꯕꯤꯆꯥꯔ ꯇꯧꯕ ꯃꯃꯜ ꯂꯧꯗꯕ, ꯑꯣꯔ ꯑꯔꯥꯟꯕꯕꯨ ꯆꯨꯝꯕ ꯇꯥꯍꯟꯕ, ꯆꯨꯝꯕꯕꯨ ꯑꯔꯥꯟꯕ ꯇꯥꯍꯟꯕ, ꯁꯨꯃꯥꯏꯅ ꯊꯣꯛ ꯊꯥꯛ ꯑꯣꯟꯈꯠ ꯑꯣꯟꯊ ꯇꯧꯅꯔꯤꯗꯅ ꯗꯨꯅꯤꯌꯥꯒꯤ ꯋꯥꯌꯦꯜ ꯕꯤꯆꯥꯔ ꯇꯧꯕ ꯀꯥꯡꯕꯨꯅ ꯅꯠꯇ꯭ꯔꯒ ꯖꯖꯁꯤꯡꯅ ꯑꯍꯤꯡꯗ ꯅꯨꯡꯊꯤꯟꯗ ꯁꯨꯠꯀꯦꯁ ꯊꯟꯅ ꯊꯟꯅ ꯄꯩꯁꯥ ꯅꯣꯠ ꯊꯤꯜꯂ ꯊꯤꯜꯂꯒ ꯐꯩꯁꯂꯥ ꯑꯣꯜꯍꯜꯂꯤꯃꯤ꯫ ꯃꯥꯅ ꯕꯤꯆꯥꯔ ꯇꯧꯔꯤꯃꯦ꯫ ꯁꯤ ꯇꯧꯗꯦ꯫ ꯑꯜꯂꯥꯍꯕꯨ ꯀꯤꯕꯅ ꯃꯔꯝ ꯑꯣꯏ ꯑꯆꯨꯝꯕꯗꯨ ꯈꯛꯇ ꯕꯤꯆꯥꯔ ꯇꯧ꯫ ꯁꯨꯃꯥꯏꯅ ꯑꯆꯨꯝꯕ ꯕꯤꯆꯥꯔ ꯇꯧꯔꯝꯃꯤꯁꯦ ꯑꯔꯁꯀꯤ ꯁꯥꯌꯥ ꯐꯪꯒꯅꯤ꯫ ꯖꯖ ꯑꯣꯏꯅ ꯑꯣꯏꯅ ꯖꯅꯠ ꯆꯠꯀꯗꯕꯅꯤ, ꯕꯤꯆꯥꯔꯄꯇꯤ ꯑꯣꯏꯅ ꯑꯣꯏꯅ ꯖꯅꯠ ꯆꯠꯀꯗꯕꯅꯤ, ꯑꯔꯁꯀꯤ ꯁꯥꯌꯥ ꯐꯪꯒꯗꯕꯅꯤ꯫ ꯈꯨꯜꯂꯛꯀꯤ ꯏꯆꯥ ꯏꯅꯥꯎꯁꯤꯅ ꯕꯤꯆꯥꯔ ꯇꯧꯔꯤ, ꯄꯩꯁꯥ ꯆꯥꯔꯒ, ꯃꯀꯣꯡꯁꯦ ꯅꯥꯀꯜ ꯑꯅꯤꯗꯤ ꯇꯛꯇꯅ ꯂꯧꯔꯒ ꯁꯥ ꯆꯥꯅꯔꯤ꯫ ꯕꯤꯆꯥꯔ ꯇꯧꯕꯗꯤ ꯏꯕꯥꯗꯠꯅꯤ ꯚꯥꯏ, ꯆꯨꯝꯅ ꯇꯧ ꯖꯟꯅꯠꯅꯤ, ꯂꯥꯟꯅ ꯇꯧꯔ ꯖꯍꯟꯅꯝꯅꯤ꯫ ꯀꯩꯗꯧ ꯄꯩꯁꯥ ꯂꯧꯔꯤꯅꯣ? ꯑꯩꯈꯣꯏꯅ ꯃꯁꯤꯡ ꯅꯥꯏꯗꯅ ꯕꯤꯆꯥꯔ ꯇꯧ, ꯄꯩꯁꯥ ꯑꯝꯇꯁꯨ ꯂꯧꯗꯦ꯫ ꯑꯜꯂꯥꯍꯨ ꯑꯛꯕꯔ꯫ ꯇꯣ ꯃꯌꯥꯝ ꯌꯥꯎꯈ꯭ꯔꯦ꯫ ꯒꯣꯔꯃꯦꯟꯒꯤ ꯀꯦꯁꯇ, ꯑꯁꯥꯡ ꯂꯩꯔꯕ ꯀꯣꯔꯠꯇ, ꯀꯔꯤꯗ, ꯄꯨꯂꯤꯁꯇ ꯉꯝꯃꯛꯇꯗꯅ ꯑꯩꯈꯣꯏꯗ ꯂꯩ꯫ ꯑꯩꯈꯣꯏꯅ ꯅꯥꯀꯜ ꯑꯅꯤ ꯐꯝꯍꯜꯂꯒ ꯁꯔꯤꯌꯠꯀꯤ ꯃꯇꯨꯡ ꯏꯟꯅ ꯌꯥꯝꯅ ꯂꯥꯏꯅ, "ꯑꯠꯁꯥ, ꯅꯪꯅ ꯃꯥꯁꯤ ꯃꯔꯥꯜ ꯂꯩꯌꯦꯅ ꯍꯥꯏꯔꯦ, ꯑꯗꯣ ꯃꯥ ꯃꯔꯥꯜ ꯂꯩ ꯍꯥꯏꯕꯁꯤꯒꯤ ꯅꯪ ꯒꯋꯥ ꯁꯥꯈꯤ ꯄꯨꯊꯣꯔꯛꯑꯣ꯫" ꯄꯨꯊꯣꯛꯄ ꯉꯝꯗ꯭ꯔꯦ꯫ ꯑꯗꯨꯅ ꯂꯥꯜꯂꯦ ꯍꯥꯏꯔꯤꯕ ꯅꯪꯁꯦ, ꯃꯥꯅꯗꯤ ꯅꯪꯅ ꯐꯅ ꯁꯨꯃꯥꯏꯅ ꯊꯕꯛ ꯑꯃ ꯇꯧꯏ, ꯂꯥꯜꯂꯦ ꯍꯥꯏꯔꯦ꯫ ꯇꯣ ꯁꯔꯤꯌꯠꯀꯤ ꯃꯇꯨꯡ ꯏꯟꯅ البينة على المدعي واليمين على من أنكر꯫ ꯗꯥꯋꯥ ꯇꯧꯔꯤꯕ, ꯀꯦꯁ ꯊꯥꯡꯒꯠꯂꯛꯏ ꯃꯤꯗꯨꯅ ꯄ꯭ꯔꯨꯐ ꯄꯨꯊꯣꯛꯀꯗꯕꯅꯤ, ꯒꯋꯥ ꯁꯥꯈꯤ ꯄꯨꯊꯣꯛꯀꯗꯕꯅꯤ꯫ ꯑꯗꯨ ꯄꯨꯊꯣꯛꯄ ꯉꯝꯗ꯭ꯔꯒꯅ ꯀꯦꯁ ꯄꯥꯜꯂꯛꯏ ꯃꯤꯗꯣ, ꯃꯨꯗ꯭ꯗꯥ ꯑꯂꯩꯗꯣ, ꯃꯥꯅ ꯀꯁꯝ ꯆꯥꯒꯅꯤ, ꯑꯩꯅ ꯃꯁꯤ ꯇꯧꯗꯦ ꯍꯥꯏꯕ, ꯑꯗꯨ ꯉꯝꯈ꯭ꯔꯒꯗꯤ ꯃꯥ ꯆꯨꯝꯃꯦ, ꯅꯪ ꯂꯥꯜꯂꯦ꯫ ꯁꯨꯃꯥꯏꯅ ꯂꯥꯏꯅ ꯍꯦꯛꯇ ꯐꯩꯁꯂꯥ ꯇꯧꯋꯤ꯫ ꯃꯤꯅꯠ 5ꯗ ꯂꯣꯏꯔꯦ꯫ ꯏꯁꯂꯥꯝꯒꯤ ꯀꯔꯤꯁꯦ, ꯁꯔꯤꯌꯠꯀꯤ ꯑꯣꯏꯕ ꯋꯥꯌꯦꯜ ꯕꯤꯆꯥꯔꯁꯦ꯫ ꯄꯨꯔꯥ ꯉꯥꯡꯅꯈ꯭ꯔꯦ ꯃꯌꯥꯝ꯫ ꯀꯔꯤꯅꯣ ꯃꯦꯁꯥ ꯑꯩꯈꯣꯏꯅ ꯇꯧꯕꯁꯤ? ꯏꯃꯥ, ꯏꯃꯥ, ꯁꯤꯀꯤ ꯑꯃꯁꯨ ꯇꯤꯡꯗꯕ, ꯑꯁꯨꯛ ꯊꯨꯅ꯫ ꯁꯤꯅꯤ ꯁꯔꯤꯌꯠ꯫ ꯑꯩ ꯃꯥꯡꯒꯣꯟ ꯇꯧꯕ ꯌꯥꯎꯈ꯭ꯔꯦ, ꯑꯩꯈꯣꯏ ꯃꯥꯁꯦ ꯇꯧꯕ ꯌꯥꯎꯈ꯭ꯔꯦ, ꯃꯍꯥꯀꯃꯥ ꯁꯔꯤꯌꯠ ꯕꯥꯄꯨꯔꯥ ꯇꯧꯕ ꯌꯥꯎꯈ꯭ꯔꯦ꯫ ꯁꯔꯤꯌꯠꯇꯨ ꯁꯤꯅꯤ꯫ ꯄꯩꯁꯥ ꯑꯝꯇ ꯑꯩꯈꯣꯏ ꯂꯧꯗꯦ, ꯋꯥꯌꯦꯜ ꯕꯤꯆꯥꯔꯗꯣ ꯑꯜꯂꯥꯍꯅ ꯌꯥꯕꯤꯅꯕꯅꯦ꯫ ꯋꯥꯏ ꯁꯨꯝꯍꯥꯏꯅ ꯑꯆꯨꯝꯕ ꯇꯧꯕꯤꯌꯣ, ꯋꯥꯌꯦꯜ ꯕꯤꯆꯥꯔ ꯇꯧꯕꯁꯦ꯫ ꯑꯆꯨꯝꯕ ꯕꯤꯆꯥꯔ ꯇꯧꯕꯁꯦ ꯅꯤꯡꯊꯧ ꯑꯣꯏꯅ ꯑꯣꯏꯅ, ꯕꯤꯆꯥꯔꯄꯇꯤ ꯑꯣꯏꯅ ꯑꯣꯏꯅ ꯑꯔꯁꯀꯤ ꯁꯥꯌꯥ ꯐꯪꯉꯅꯤ, ꯑꯜꯂꯥꯍ ꯐꯪꯉꯅꯤ꯫ ꯑꯅꯤꯁꯨꯕꯅ ꯅꯧꯖꯋꯥꯟ ꯃꯌꯥꯝ ꯌꯥꯎꯔꯤ꯫ ꯅꯧꯖꯋꯥꯟ ꯑꯣꯏꯔꯤꯉꯩꯒꯤ ꯄꯨꯟꯁꯤꯁꯤꯗ ꯑꯃꯜ ꯏꯕꯥꯗꯠꯇ ꯄꯨꯟꯁꯤ ꯂꯦꯜꯍꯧꯕ, ꯁꯤꯅꯦꯃꯥ, ꯗ꯭ꯔꯃꯥ, ꯇꯤꯚꯤ ꯃꯌꯥꯝ ꯌꯦꯡꯅꯤꯡꯉꯦꯕ꯫ ꯖꯋꯥꯅꯤ ꯗꯤꯋꯥꯅꯤ, ꯄꯥꯈꯪ ꯑꯣꯏꯕ ꯂꯩꯁꯥꯕꯤ ꯍꯥꯏꯕꯁꯦ ꯑꯉꯥꯎꯕꯤ ꯃꯈꯜ ꯑꯃꯅꯤ ꯍꯥꯏꯔ ꯉꯥꯎꯁꯟꯅꯔꯤꯃꯦꯕ꯫ ꯉꯥꯎꯗꯕꯁꯨ ꯉꯥꯎꯁꯟꯅꯔꯤꯃꯤ, ꯑꯋꯣꯏꯕ ꯉꯥꯎꯕꯁꯨ ꯌꯥꯎꯔꯤ꯫ ꯑꯐ ꯐꯠꯇ ꯂꯣꯏ ꯈꯟ ꯊꯝꯗꯦ꯫ ꯑꯗꯨꯕꯨ ꯑꯜꯍꯝꯗꯨꯂꯤꯜꯂꯥꯍ ꯑꯩꯗꯤ ꯃꯨꯁꯜꯃꯥꯟꯅꯤ, ꯉꯥꯎꯁꯟꯅꯕ ꯌꯥꯔꯣꯏ ꯍꯥꯏꯗꯅ ꯅꯃꯥꯖ, ꯔꯣꯖꯥ, ꯁꯔꯤꯌꯠꯀꯤ ꯃꯇꯨꯡ ꯏꯟꯅ ꯑꯃꯜ ꯇꯧꯔꯒ ꯐꯖꯅ ꯇꯞꯅ ꯏꯪꯅ ꯂꯩꯔꯤꯕ ꯖꯋꯥꯟꯁꯤꯡ ꯑꯔꯁꯀꯤ ꯁꯥꯌꯥ ꯐꯪꯒꯅꯤ꯫ ꯅꯃꯥꯖ ꯑꯃ ꯇꯧꯒꯦ ꯇꯧꯔꯨꯅꯨ, ꯃꯆꯥꯁꯦ ꯅꯧꯆꯥ ꯚꯤꯗꯤꯑꯣ ꯌꯦꯡꯗꯅ, ꯑꯗꯩ ꯁꯤꯅꯦꯃꯥ, ꯗ꯭ꯔꯃꯥ, ꯕ꯭ꯂꯨ ꯌꯦꯡꯉ ꯂꯩꯁꯦ ꯇꯧꯔꯨꯅꯨ꯫ ꯃꯤ ꯇꯧꯔꯁꯨ ꯃꯥ ꯖꯍꯟꯅꯝ ꯆꯠꯅꯕꯤꯅꯤ꯫ ꯃꯤꯒꯤ ꯅꯪꯅ ꯍꯥꯏꯕ ꯉꯝꯃꯣꯏ, ꯊꯤꯡ ꯉꯝꯃꯣꯏ꯫ ꯅꯪꯗꯤ ꯅꯁꯥꯅ ꯊꯤꯡ ꯉꯝꯃꯦ, ꯅꯪ ꯌꯦꯡꯉꯨꯔꯅꯨ꯫ ꯏꯁꯥ ꯅꯃꯥꯖꯁꯨ ꯉꯟꯅ ꯉꯟꯅ ꯇꯨꯝ, ꯉꯟꯅ ꯍꯧꯒꯠꯅꯕ ꯅꯤꯌꯠ ꯇꯧꯋꯦ꯫ ꯑꯜꯂꯥꯍꯒꯤ ꯇꯍꯖꯨꯗ ꯍꯧꯒꯠꯂꯝꯕꯤꯌꯨ꯫ ꯇꯍꯖꯨꯗ ꯉꯝꯗ꯭ꯔꯒꯁꯨ ꯄꯔꯋꯔꯗꯤꯒꯥꯔ ꯐꯖꯔꯗꯤ ꯀꯖꯥ ꯑꯣꯏꯍꯟꯒꯅꯨ ꯑꯩꯕꯨ꯫ ꯑꯗꯨꯃꯥꯏꯅ ꯗꯨꯋꯥ ꯇꯧꯔꯒ ꯇꯨꯝꯃꯣ꯫ ꯑꯜꯂꯥꯍꯅ ꯁꯣꯏꯗꯅ ꯐꯖꯅ ꯍꯧꯒꯠꯂꯝꯒꯅꯤ꯫ ꯇꯣ ꯁꯨꯃꯥꯏꯅ ꯑꯐꯕ ꯂꯝꯕꯤꯗ ꯆꯠꯍꯧꯕ ꯅꯧꯖꯋꯥꯟꯁꯤꯡꯁꯦ RSP ꯍꯥꯏꯕ ꯐꯪꯒꯅꯤ꯫ ꯑꯍꯨꯝꯁꯨꯕꯗ ꯃꯇꯝ ꯈꯨꯗꯤꯡꯃꯛꯇ ꯃꯥꯒꯤ ꯊꯃꯣꯏꯗ ꯃꯁꯖꯤꯗꯀꯤ ꯅꯨꯡꯁꯤꯕ ꯂꯩꯔꯤꯕ꯫ ꯃꯁꯖꯤꯗꯇ ꯃꯇꯝ ꯃꯉꯥ ꯅꯃꯥꯖ ꯁꯣꯟꯕꯅꯤꯅ, ꯏꯁꯥ ꯁꯣꯜꯂꯦ, ꯍꯧꯖꯤꯛ ꯍꯟꯈ꯭ꯔꯅꯤ, ꯍꯌꯦꯡ ꯐꯖꯔꯗ ꯑꯃꯨꯛ ꯂꯥꯛꯇ꯭ꯔꯗꯤ ꯋꯥꯈꯜ ꯂꯩꯇ ꯂꯩꯔꯅꯤ꯫ ꯐꯖꯔ ꯁꯣꯜꯂꯦ, ꯑꯃꯨꯛ ꯆꯠꯈ꯭ꯔꯅꯤ, ꯖꯣꯍꯔꯁꯨ ꯂꯥꯛꯀꯗꯕꯅꯤ꯫ ꯁꯨꯃꯥꯏꯅ ꯃꯇꯝ ꯃꯉꯥꯃꯛꯇ ꯔꯥꯎꯟꯗ ꯃꯇꯝ ꯃꯉꯥꯒꯤ ꯅꯃꯥꯖ ꯖꯃꯥꯠ ꯁꯣꯜꯂꯤ ꯃꯤꯁꯦ ꯃꯁꯖꯤꯗꯀꯤ ꯐꯤꯀꯔ ꯑꯗꯨꯝ ꯂꯩꯌꯦꯕ꯫ ꯃꯁꯖꯤꯗꯀꯤ ꯑꯋꯥꯠ ꯑꯄꯥꯁꯨ ꯃꯥꯅ ꯎꯏ, ꯑꯋꯥꯠ ꯑꯄꯥꯗ ꯃꯇꯦꯡ ꯇꯧꯕ ꯌꯥꯕꯁꯨ ꯇꯧꯅꯤꯡꯉꯤ꯫ ꯑꯗꯒꯤ ꯃꯁꯖꯤꯗ ꯕꯔꯥꯕꯔ ꯍꯥꯖꯤꯔ ꯑꯣꯏꯅꯤꯡꯉꯤ꯫ ꯇꯣ ꯁꯤꯒꯤ ꯃꯁꯖꯤꯗꯇ ꯂꯥꯛꯅꯤꯡꯕꯒꯤ ꯑꯄꯥꯝꯕ ꯕꯔꯥꯕꯔ ꯐꯥꯎꯔꯤ ꯃꯤꯁꯦ, ꯃꯁꯤꯁꯨ ꯀꯩꯅꯣ, RSꯀꯤ ꯁꯥꯌꯥꯗ ꯅꯪ ꯊꯝꯕꯤꯔꯅꯦꯕ꯫ ꯃꯤ ꯀꯌꯥꯝ ꯌꯥꯎꯏ ꯑꯩꯈꯣꯏꯒꯤ ꯃꯅꯨꯡꯗ ꯚꯥꯏ, ꯖꯨꯃꯥ ꯖꯨꯃꯥꯗ ꯁꯣꯟꯕ꯫ ꯑꯇꯩ ꯃꯇꯝꯁꯤꯅ ꯃꯁꯖꯤꯗ ꯁꯨꯇꯤ, ꯑꯣꯐꯤꯁꯅ ꯅꯨꯃꯤꯠꯀꯤ ꯀꯥꯕ, ꯁꯣꯏ ꯇꯧꯗꯕ ꯌꯥꯗꯕ꯫ ꯏꯁꯥꯒꯤ ꯃꯍꯜꯂꯥꯒꯤ ꯃꯁꯖꯤꯗꯇ, ꯈꯨꯗꯥꯒꯤ ꯌꯨꯝꯁꯤꯗꯅ ꯁꯣꯏ ꯇꯧꯗꯦꯕ꯫ ꯁꯣꯏꯁꯤ ꯀꯩꯅꯣ, ꯁꯖꯗꯥꯗꯨꯅꯦ꯫ ꯃꯇꯝ ꯃꯉꯥ ꯁꯖꯗꯥ ꯇꯧ, ꯈꯨꯗꯥꯒꯤ ꯗꯔꯕꯥꯔꯗ ꯅꯪ ꯁꯣꯏ ꯇꯧꯔꯝꯃꯦ, ꯍꯥꯖꯤꯔ ꯑꯣꯏꯔꯦ ꯍꯥꯏꯕꯒꯤ ꯁꯣꯏꯅꯤ ꯁꯖꯗꯥꯁꯦ꯫ ꯇꯣ ꯇꯧꯗꯦ, ꯖꯨꯃꯥ ꯖꯨꯃꯥꯗ ꯂꯥꯛꯏ꯫ ꯁꯣꯏꯔꯦ, ꯃꯇꯝ ꯃꯉꯥꯃꯨꯛ ꯃꯁꯖꯤꯗ ꯂꯥꯛꯑꯣ꯫ ꯅꯈꯣꯡ ꯅꯈꯨꯠ ꯇꯦꯛꯄꯣꯟꯇꯦ, ꯅꯃꯤꯠ ꯇꯥꯡꯄꯣꯟꯇꯦ, ꯈꯨꯗꯥꯅ ꯉꯝꯍꯜꯂꯤꯗꯨ ꯂꯥꯛꯑꯣꯕ, ꯀꯔꯤ ꯂꯥꯛꯇꯦ? ꯃꯁꯖꯤꯗꯇ ꯂꯥꯛꯄꯒꯤ ꯃꯇꯤꯛ ꯃꯒꯨꯟ ꯐꯖꯥꯏꯜ ꯑꯩꯈꯣꯏꯅ ꯄꯥꯔꯤ꯫ ꯐꯖꯥꯏꯜꯁꯤ ꯄꯥꯔꯒ ꯇꯥꯅꯕ ꯈꯪꯗ꯭ꯔꯣ? ꯑꯃꯜ ꯇꯧ ꯅꯠꯇ꯭ꯔꯣ? ꯆꯍꯤ 40, 50 ꯁꯨꯔꯝꯅꯤ ꯐꯖꯥꯏꯜ ꯄꯥꯅꯔꯤꯁꯦ꯫ ꯑꯃꯜꯗ ꯌꯥꯎꯗꯦ꯫ ꯇꯣ ꯑꯃꯜ ꯇꯧꯔꯀꯥꯟꯗ ꯐꯪꯒꯗꯧ ꯀꯥꯟꯁꯤꯗꯤ ꯐꯖꯥꯏꯜ ꯃꯌꯥꯝꯗꯣ꯫ ꯇꯣ ꯁꯨꯃꯥꯏꯅ ꯚꯥꯏ, ꯃꯁꯖꯤꯗꯄꯨ ꯅꯨꯡꯁꯤꯔꯤꯕ, ꯃꯁꯖꯤꯗ ꯍꯤꯡꯍꯟꯅꯔꯤꯕ ꯍꯣꯠꯅꯔꯤꯕ ꯃꯤꯁꯤꯡꯁꯦ RSꯀꯤ ꯁꯥꯌꯥꯗ ꯈꯨꯗꯥꯅ ꯊꯝꯕꯤꯒꯗꯕꯁꯤꯡꯒꯤ ꯃꯅꯨꯡ ꯆꯪꯒꯅꯤ꯫ ꯑꯁꯨꯃꯥꯏꯅ ꯗꯣꯁꯇꯣ, ꯃꯁꯛ ꯃꯇꯧ ꯐꯖꯕꯤ ꯅꯨꯄꯤ ꯑꯃꯅ ꯅꯪꯕꯨ, ꯅꯪ ꯖꯋꯥꯅꯤ, ꯄꯥꯈꯪꯅꯤ, ꯅꯠꯇ꯭ꯔꯒ ꯍꯅꯨꯕ ꯑꯣꯏꯁꯅꯨ, ꯅꯪꯉꯣꯟꯗ ꯐꯣꯟ ꯇꯧꯁꯤꯜꯂꯦ, ꯆꯦ ꯄꯤꯁꯤꯜꯂꯦ꯫ ꯍꯧꯖꯤꯛꯇꯤ ꯆꯦꯒꯤ ꯖꯃꯥꯟ ꯑꯣꯏꯗ꯭ꯔꯦ, ꯍꯥꯟꯅ ꯆꯤꯊꯤ ꯂꯪꯅꯔꯝꯃꯤꯗꯅ꯫ ꯑꯗꯣ ꯍꯧꯖꯤꯛꯅ ꯐꯣꯟ ꯇꯧꯅꯔꯦ, ꯂꯝꯕꯤ ꯁꯣꯔꯣꯛꯇ ꯆꯠꯄꯗ ꯊꯦꯡꯅꯔꯦ, ꯏꯁꯥꯔꯥ ꯇꯧꯔꯦ꯫ ꯍꯥꯏꯗꯤ ꯃꯥꯅ ꯃꯥꯒꯤ ꯃꯥꯏꯀꯩꯗ ꯅꯪ ꯁꯤ ꯀꯧꯁꯤꯟꯅꯕ ꯍꯣꯠꯅꯔꯤ, ꯑꯔꯥꯟ ꯑꯍꯣꯏꯒꯤ ꯃꯥꯏꯀꯩꯗ ꯈꯣꯡ ꯇꯥꯍꯟꯅꯕ꯫ ꯑꯗꯨꯕꯨ ꯅꯪꯅ, "ꯅꯩ, ꯑꯩ ꯃꯨꯁꯜꯃꯥꯟꯅꯤ, ꯑꯜꯂꯥꯍꯅ ꯌꯥꯗꯕ ꯑꯩ ꯊꯕꯛ ꯇꯧꯔꯣꯏ, ꯑꯩ ꯑꯜꯂꯥꯍꯕꯨ ꯀꯤꯖꯩ" ꯍꯥꯏꯅ ꯑꯗꯨꯏ ꯅꯨꯄꯤꯗꯨꯒꯤ ꯕꯣꯏꯀꯣꯠ ꯇꯧꯈ꯭ꯔꯦ꯫ ꯃꯥꯒꯤ ꯐꯣꯟ ꯋꯥꯔꯤ ꯁꯥꯟꯅꯗ꯭ꯔꯦ, ꯃꯥꯒꯤ ꯃꯅꯥꯛꯁꯨ ꯆꯠꯁꯨ ꯆꯠꯇ꯭ꯔꯦ꯫ ꯑꯩ ꯍꯤꯡꯗꯕ ꯌꯥꯗꯅ ꯑꯜꯂꯥꯍꯒꯤ ꯑꯀꯤꯕꯗꯨꯅ ꯃꯔꯝ ꯑꯣꯏꯔꯒ ꯒꯨꯅꯥꯗꯤ ꯍꯤꯡꯍꯧꯔꯦ, ꯖꯤꯅꯥꯗꯤ ꯍꯤꯡꯍꯧꯔꯦ꯫ ꯕꯁ ꯁꯤꯒꯤ ꯃꯤꯁꯦ ꯀꯤ ꯀꯔꯤ RSꯀꯤ ꯁꯥꯌꯥ ꯊꯝꯕꯤꯔꯦ꯫ ꯁꯨꯃꯥꯏꯅ ꯑꯆꯤꯛꯄꯗ ꯆꯪꯁꯤꯜꯂꯒ ꯑꯜꯂꯥꯍꯕꯨ ꯅꯤꯡꯕ, ꯑꯜꯂꯥꯍꯒꯤ ꯖꯤꯀꯔ ꯇꯧꯕ ꯃꯇꯝꯗ ꯑꯜꯂꯥꯍꯕꯨ ꯅꯨꯡꯁꯤꯔꯛꯇꯅ ꯏꯁꯥꯒꯤ ꯒꯨꯅꯥ ꯃꯌꯥꯝꯗꯨ ꯀꯤꯔꯛꯇꯅ ꯀꯞꯄꯦ꯫ ꯀꯞꯄꯗꯩ ꯃꯥꯒꯤ ꯃꯃꯤꯠꯇꯩ ꯄꯤꯔꯥꯡ ꯁꯤꯟꯊꯔꯦ꯫ ꯑꯗꯨ ꯁꯤꯒꯤ ꯃꯤꯁꯦ ꯔꯁꯤ ꯁꯌꯥꯗ ꯐꯪꯉꯅꯤ, ꯖꯟꯅꯠꯇ ꯆꯠꯂꯅꯤ ꯗꯣꯁꯇꯣ꯫ ꯇꯣ ꯁꯤ ꯑꯣꯏꯕ, ꯁꯨꯃꯥꯏꯅ ꯃꯤꯑꯣꯏꯕ ꯃꯈꯜ ꯇꯔꯦꯠꯁꯦ ꯃꯁꯤ ꯑꯔꯁꯀꯤ ꯁꯥꯌꯥꯗ ꯊꯝꯕꯤꯒꯗꯕ, ꯑꯣꯔ ꯃꯈꯣꯏꯒꯤ ꯃꯥꯏꯊꯣꯡꯗꯨꯅ ꯄꯨꯔꯅꯤꯃꯥꯒꯤ ꯊꯥꯗꯒꯤ ꯍꯦꯟꯅ ꯉꯥꯟꯒꯗꯕ, ꯃꯈꯣꯏꯅ ꯐꯝꯒꯗꯕ ꯆꯧꯀꯤꯗꯨꯅ ꯃꯨꯁꯀꯒꯤ, ꯑꯝꯕꯔꯒꯤ ꯑꯗꯨꯒꯨꯝꯕ ꯆꯧꯀꯤ ꯀꯥꯡꯈꯟ ꯑꯣꯏꯒꯗꯕ ꯅꯨꯔꯒꯤꯀꯣ꯫ ꯑꯗꯨꯅꯤ꯫ ꯑꯗꯨ ꯑꯩꯈꯣꯏ ꯐꯪꯅꯤꯡꯉꯤ꯫ ꯑꯗꯨ ꯍꯥꯏꯈꯤꯕ ꯇꯔꯦꯠꯁꯤ ꯃꯅꯨꯡꯗ ꯑꯃꯔ ꯑꯃꯔ ꯑꯩꯈꯣꯏ ꯌꯥꯜꯍꯧꯔꯒ ꯑꯗꯨ ꯑꯃꯜ ꯇꯧꯔꯁꯦ, ꯏꯟꯁꯥꯜꯂꯥ꯫ ꯇꯧꯔꯁꯤꯔ, ꯏꯟꯁꯥꯜꯂꯥ? ꯑꯗꯨꯅ ꯃꯁꯖꯤꯗ ꯍꯤꯡꯍꯟꯕꯒꯤ ꯑꯃꯜꯁꯦ ꯃꯁꯤ ꯑꯇꯩ ꯑꯇꯩꯁꯨ ꯂꯣꯏ ꯇꯧꯕꯤꯌꯨ꯫ ꯃꯁꯤ ꯃꯥꯡꯗ ꯊꯝꯃꯣ꯫ ꯑꯩ ꯃꯁꯖꯤꯗ ꯋꯥꯂꯥ ꯑꯣꯏꯗꯕ ꯌꯥꯗꯦ꯫ ꯃꯁꯖꯤꯗ ꯑꯜꯂꯥꯍꯒꯤ ꯌꯨꯝꯅꯤ꯫ ꯑꯜꯂꯥꯍꯒꯤ ꯌꯨꯝꯒ ꯑꯩꯒ ꯅꯛꯅꯩ, ꯕꯔꯥꯕꯔ ꯑꯜꯂꯥꯍꯒꯤ ꯌꯨꯝꯗ ꯍꯥꯖꯤꯔ ꯑꯣꯏꯗ꯭ꯔꯗꯤ ꯑꯜꯂꯥꯍꯅ ꯑꯩꯕꯨ ꯁꯣꯏ ꯅꯨꯡꯁꯤꯔꯣꯏꯅꯦ꯫ ꯑꯩꯈꯣꯏ ꯅꯈꯣꯏꯕꯨ ꯅꯨꯡꯁꯤꯗ ꯃꯤꯁꯤ ꯌꯨꯝꯗ ꯂꯥꯛꯍꯟꯅꯤꯡꯉꯝꯃꯣꯏ꯫ ꯂꯥꯛꯍꯟꯅꯤꯡꯗꯦꯀꯣ꯫ ꯇꯣ ꯑꯜꯂꯥꯍꯅ ꯅꯨꯡꯁꯤꯗ ꯃꯤ ꯃꯁꯖꯤꯗꯇ ꯂꯥꯛꯍꯟꯅꯤꯡꯉꯣꯏ꯫ ꯑꯜꯂꯥꯍꯅ ꯅꯨꯡꯁꯤꯕꯗꯤ ꯑꯩꯈꯣꯏ ꯅꯈꯣꯏ ꯂꯥꯛꯍꯜꯂꯦ꯫ ꯑꯗꯨ ꯑꯣꯏꯇꯥꯔꯗꯤ ꯈꯩꯔ ꯍꯥꯖꯤꯔ ꯑꯣꯏꯗꯅ ꯀꯟꯅ ꯍꯣꯠꯅꯔꯣ꯫ ꯑꯦꯕꯁꯦꯟ ꯁꯨꯡꯑꯣꯏ ꯑꯣꯏꯔꯣꯅ ꯃꯁꯖꯤꯗꯇ ꯕꯔꯥꯕꯔ ꯌꯨꯝꯗ ꯂꯩꯇꯥꯔꯦ ꯃꯁꯖꯤꯗꯇ꯫ ꯌꯨꯝꯗ ꯂꯩꯇ꯭ꯔꯒꯅ ꯕꯥꯎꯄꯨꯔꯥꯗꯔ, ꯍꯠꯇꯥꯗꯔ, ꯁꯗꯔ ꯕꯖꯥꯔꯗꯔ, ꯀꯗꯥꯏꯗ ꯅꯪꯅ ꯅꯛꯄ ꯃꯁꯖꯤꯗꯇ ꯑꯗꯨꯝ ꯆꯪꯉꯦ ꯆꯪꯉꯦ ꯃꯇꯝ ꯃꯉꯥꯁꯤ ꯍꯥꯖꯤꯔ ꯑꯣꯏꯌꯨ꯫ ꯑꯗꯨ ꯑꯣꯏꯇꯥ ꯅꯪꯁꯤ ꯃꯁꯖꯤꯗ ꯋꯥꯂꯥ ꯑꯣꯏꯔꯦ, ꯑꯜꯂꯥꯍ ꯋꯥꯂꯥ ꯑꯣꯏꯔꯦ꯫ ꯑꯣꯔ ꯑꯜꯂꯥꯍꯒ ꯅꯛꯅꯕ, ꯑꯜꯂꯥꯍꯒꯤ ꯌꯨꯝꯊꯪꯅꯕꯩꯗꯨ ꯑꯣꯏꯔꯦꯀꯣ꯫ ꯑꯗꯨ ꯑꯣꯏꯇꯥꯔꯗꯤ ꯁꯣꯏꯗꯅ ꯑꯔꯁꯀꯤ ꯁꯥꯌꯥ ꯐꯪꯉꯅꯤ, ꯖꯟꯅꯠ ꯐꯪꯉꯅꯤ꯫ ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯒꯤ ꯄꯥꯡꯒꯜ ꯍꯥꯞꯄꯤꯁꯅꯨ꯫ ꯑꯔꯣꯏꯕꯗ ꯍꯥꯏꯖꯅꯤꯡꯕ ꯗꯣꯁꯇꯣ, ꯃꯍꯜꯂꯥꯁꯤꯡ, ꯏꯆꯤꯟ ꯏꯅꯥꯎ ꯍꯖꯔꯥꯠꯁꯤꯡ ꯑꯃꯗꯤ ꯏꯔꯣꯡꯒꯤ ꯍꯖꯔꯥꯠ ꯂꯣꯏꯅꯃꯛ ꯑꯩꯈꯣꯏꯗ ꯑꯩꯈꯣꯏ ꯃꯅꯤꯄꯨꯔꯒꯤ ꯑꯣꯏꯅ ꯃꯅꯤꯄꯨꯔꯗ ꯂꯩꯔꯤꯕ ꯍꯥꯂꯥꯠ ꯏꯔꯥꯡꯁꯦ ꯁꯤꯁꯨ, ꯑꯗꯒꯤ ꯃꯃꯥꯡꯗꯅ ꯑꯩꯈꯣꯏꯒꯤ ꯀꯔꯤ ꯍꯥꯏꯇꯥꯔꯦ, ꯂꯣꯛꯗꯥꯎꯟꯒꯤ ꯂꯩꯈꯤꯕ ꯆꯍꯤ 2-3, ꯑꯗꯨꯒꯤ ꯐꯠꯇꯕ ꯍꯥꯂꯥꯠ ꯃꯌꯥꯝꯁꯤꯅ ꯃꯔꯝ ꯑꯣꯏꯔꯒ ꯆꯠꯄ ꯊꯣꯛꯄꯗ ꯍꯦꯛ ꯍꯪꯒꯣꯏꯕ, ꯅꯨꯡꯉꯥꯏꯇꯕ, ꯑꯗꯩ ꯃꯥꯜ ꯊꯨꯝꯒꯤ ꯂꯨꯄꯥ ꯄꯩꯁꯥ ꯇꯥꯟꯕꯒꯤ ꯃꯇꯥꯡꯗꯁꯨ ꯌꯥꯝꯅ ꯀꯝꯖꯣꯔ ꯑꯣꯏꯕ ꯃꯤ ꯈꯨꯗꯤꯡꯃꯛꯁꯦ꯫ ꯑꯗꯨꯅ ꯃꯔꯝ ꯑꯣꯏꯔꯒ ꯊꯥꯞꯅ ꯊꯥꯞꯅ ꯆꯠꯂꯒ ꯖꯃꯥꯠ ꯖꯤꯂꯥ ꯇꯤꯟ ꯖꯤꯂꯥ ꯆꯠꯄ, ꯑꯗꯒꯤ ꯃꯄꯥꯟꯗ, ꯃꯅꯤꯄꯨꯔ ꯃꯄꯥꯟ ꯆꯠꯄ, ꯐꯣꯔꯦꯟ ꯆꯠꯄꯁꯤ ꯂꯣꯏꯅ ꯑꯌꯥꯝꯕ ꯀꯝꯖꯣꯔ ꯑꯣꯏꯈ꯭ꯔꯦ꯫ ꯑꯗꯨꯕꯨ ꯍꯧꯖꯤꯛ ꯑꯜꯍꯝꯗꯨꯂꯤꯜꯂꯥꯍ ꯈꯔꯒꯤ ꯃꯈꯩ ꯍꯥꯂꯥꯠꯁꯨ ꯐꯒꯠꯂꯛꯏ, ꯁꯥꯟꯇꯤꯁꯨ ꯑꯣꯏꯔꯦ꯫ ꯑꯗꯨꯅ ꯖꯒꯥ ꯖꯒꯥꯗ ꯖꯣꯔꯁꯤ ꯇꯧꯔꯒ ꯃꯍꯜꯂꯥ ꯃꯍꯜꯂꯥꯒꯤ ꯅꯠꯇ꯭ꯔꯒ ꯃꯍꯜꯂꯥ ꯑꯅꯤ ꯃꯉꯥꯒꯤ ꯄꯨꯟꯁꯤꯜꯂꯒ ꯖꯃꯥꯠ ꯊꯣꯛꯍꯟꯕꯒꯤ ꯃꯦꯍꯅꯠ ꯇꯧꯔꯤ꯫ ꯑꯜꯍꯝꯗꯨꯂꯤꯜꯂꯥꯍ, ꯍꯧꯖꯤꯛ ꯃꯌꯥꯝ ꯊꯣꯛꯁꯨ ꯊꯣꯛꯏ꯫ ꯏꯔꯣꯡꯁꯤꯒꯤ ꯑꯣꯏꯅꯁꯨ ꯅꯍꯥꯟ ꯃꯃꯥꯡꯗ ꯀꯔꯝ ꯍꯥꯏꯅ ꯇꯧꯈ꯭ꯔꯤꯗꯣ? ꯂꯣꯔꯕꯣ? ꯆꯤꯔꯥꯏꯗ ꯇꯧꯈ꯭ꯔꯦ, ꯖꯃꯥꯠ ꯊꯣꯛꯈꯤ, ꯃꯧꯂꯥꯅꯥ ꯍꯨꯖꯨꯔ ꯈꯣꯏ ꯊꯣꯛꯈ꯭ꯔꯦ꯫ ꯁꯨꯃꯥꯏꯅ ꯖꯒꯥ ꯖꯒꯥꯗ ꯖꯣꯔꯁꯦ ꯇꯧꯔ ꯇꯧꯔꯒ ꯖꯃꯥꯠ ꯄꯨꯊꯣꯛꯄꯒꯤ ꯃꯦꯍꯅꯠ ꯇꯧꯕꯗ ꯂꯥꯏꯕꯟꯗ ꯃꯌꯥꯝ